mayambu tramnok sabagalonana ikok nona khurumjari ngasisu mayamgi ngahak pathanabagidamata Manipuri horror story amamuk puduna lakchari horror story asigi mamingna Akiba Langon yengnaba marup season 3 wari asina hingliba amadi laikhidraba kanagumbi amataga marlinjadi aibana wakhana sagatcharaga tabiri basingi ngihak pathanabagidamata semjaba warini Hojik mayamda khudol tamjari Manipuri horror story Akiba Langon yengnaba marup season 3 Ayukki matamni poirai khomba hobe miyoi amagi manakta lakli matam aduda miyoi aduna poirai khomba karino nang ngasi nganta lakani hairaga thenglabadi ha pung tarukta lau ko adana haina khraga hoje pung nipan ta salakle natini nangbo kaidawruga laithurugeba as ipu ai lambida hobe lakwadane lambida imanaba khra thengraktana moga wari wate sadan laithururaba aduda thentukrini aina budi ipugi manakta nganna yogdoba yaroyedana yam kanadi hona jabani ado wari do aruba mo oibaduda kari wari aruba none ha aimuda su khara tamudana ipua atai karisuna teda imanaba singna haibada aikhoiga lekai se buthu e aduna laichat ama la e dan hai arudugi wari sanaramba aduda aina laichat tudi kasunati aina thoppa laitenaba ngamni adana haram moi noksileni pu na hai suma pung pha na hai tuingai tu na hana tarurabadi noksalakpa tabani phara ayuk ta tawda ba thabak tu na matam hen to khallabani ne yararoi nati ni nangbo aina nangonda amungtang di numit thokringai pung mari makhai manga taruk swai sida amungtang di thengna sedana nangbo aina hanjin haibani atu suya yadi ne atuga tawda ba thabak asidi nongoi heta ta tawba yabasnuti aina nangonda Purnima numit khudingi hairibani adubu nang numit se adumak thengi ama natraga ama adum khumduna adumak thengi ne ha as ipu yadabani ni pu phare mathangi purnima dadi ai isa wona nangi nakta laklagi aduga aina yenglage ko ipu kariyo yengisibo haidokpa yadi la ai nangonda takpi gadaba tambi gadaba singado takpi tambi dage lo Adumna haiduna poirai khomba bu uri jambana kausan khrei poirai khomba jangjang launa inkhalak liba sahi kunga manga taruk subada ngai diba pakhang macha amani aduga poirai khombana ipu haiduna kauriba uri jamba asiri ngahanuwai poirai khomba bu mahaki mapa bungbu takpi tambi khiba mahaki amaiba ihan hanba aduni aduga uri jambati haujiksu mahaki haibadi poirai khumagi mapa ibungo khomeina kalamba khulasita mahaksu laktuna khunda laita aduna leirabani asumna tawduna uri jambana poirai khombada mahakna haijaba leiwa mantra singado mapa bungda takhibadugumna takli edubu takpaga haibana hekta mahanjalakli maram masina uri jambana poirai khombada jingnaba khara leikhi maramaduna mado changyeng tonanabagida ayu anganbada lau haiduna hanjan haikhibani poirai khombada adusu numit ama hekada yadi purnima numit ki nong angan bada oigadoribani maram aduna hariba numit asibo hek choroppada poirai khomba natai ama sada badagi hektamak thengdokhi maram masigidama uri jambana mai hauduna sauribani masigi matung hojikti uri jambana poirai khombada takpa yaba punamak takapa matung dagiri poirai khomba mayum lomda halakle poirai khomba naha oina amaiba oijarabasu mahi haiba amaiba amani haiduna leikai aduda maming chaliba amaiba amani leikai aduda leiriba amaiba sing adugi marakta poirai khombasu singthaba yana haidiba amaiba amani poirai khombana mayum hek chorakpada mahaki mangolda makhoi mioi ahal ani phamdun leirami poirai khomba boi ubada ibungo amaiba lengsan biro akhoi ngasaidagi ngaijaribani o pabung khoi lakpapu kari gi oibirabano ehe atigi natin he aigi chanupi amakhak leijabani ma adu du ibungo handakti karinu khangdi ahingdar maroram pangkap takapi kaidoroge hairabasu mang nungaiti edna mahai ki hadana ma si ibungo miron ta dabagum nei tawi ado ibungo tang lai khoiram jasi kari leibake haibudu yengtok pinanaba kauba lakchariba
ꯑꯣ ꯑꯅꯥꯕ ꯃꯁꯥꯗꯤ ꯌꯥꯎꯕꯤꯔꯛꯄ꯭ꯔꯥ ꯄꯥꯕꯨꯡ ꯑꯅꯥꯕ ꯃꯁꯥꯗꯤ ꯁꯤꯗ ꯆꯠꯂꯨꯁꯦ ꯍꯥꯏꯕ ꯁꯨꯛꯌꯥ ꯌꯥꯗꯦ ꯏꯕꯨꯡꯉꯣ ꯏꯕꯨꯡꯉꯣꯅ ꯑꯃꯨꯛꯇꯪ ꯂꯥꯛꯂꯒ ꯌꯦꯡꯕꯤꯔꯕꯗꯤ ꯍꯣꯏ ꯐꯔꯦ ꯄꯥꯕꯨꯡ ꯑꯩꯁꯦ ꯍꯧꯖꯤꯛꯁꯤ ꯊꯕꯛꯁꯨ ꯑꯃꯠꯇ ꯂꯩꯇꯦ ꯍꯧꯖꯤꯛ ꯍꯦꯛꯇ ꯆꯠꯂꯁꯤ ꯑꯗꯨꯝꯅ ꯍꯥꯏꯔꯛꯄꯗ ꯄꯣꯏꯔꯩ ꯈꯨꯝꯕꯒꯤ ꯃꯃꯥꯅ ꯍꯥꯏ ꯉꯥꯏꯈꯣꯅꯦ ꯅꯪꯕꯣ ꯆꯥꯛ ꯏꯁꯤꯡꯒꯗꯨ ꯆꯥꯔꯒ ꯆꯠꯅꯅꯕ ꯇꯧꯅꯦ ꯑꯗꯨꯝꯅ ꯍꯥꯏꯔꯛꯄꯗ ꯂꯥꯛꯂꯤꯕ ꯃꯤꯑꯣꯏꯁꯤꯡ ꯑꯗꯨꯗꯒꯤ ꯍꯧꯖꯤꯛ ꯅꯥꯔꯤꯕ ꯅꯨꯄꯤ ꯃꯆꯥ ꯑꯗꯨꯒꯤ ꯃꯄꯥꯅ 이비에마 ꯑꯩꯈꯣꯏꯗ ꯑꯣꯏꯅ ꯄꯤꯖꯔꯨꯔꯒꯦ 이bungo 마이바세 khara thuna ta puningi icha nupi matom tani soi ki lakki ba thokla de thoga ninga mahoroi adom na hayakpada poirei khomna su hoi ana abana maruni ana abe mana kachasi asum na hayram laga poirei khomba ana abadu ki manakta chatkri matau asum na poirei khomba amadi nadru leiriba nupi adugi mapa aduga mapa gi manau nupa aduga makhoi ahum punna lakpana anaba adugi manak jarok ledo anaba adugi manak jarok labada poirei khombana sangsinduna mihun thahun paiduna hingi matam aduda poirei khombana nupi aduda ichal haigadra ibema haigadra ngaha ruwai nangna arak akhang nakhiba swai laukhiba ga leibro numidang da waigera nungthil da waigera ayuki matam da leiti adum na harap nupi macha aduna nongma numidang wairam ama khusum haidokpa thokpada musin muba ma aigi imang shammaga chatki adagi aise mihun che khat khabar kaino khangdi haining haraudi ngaifam khangdi isa se pangpata pathai aduga mangsom nungaiti isa se pangki daki hairiba amuba do aigi nak yetasu amu thola i haiduna tammi wafam madu tabada poirei khombana bare tawriba singadu aina kudatta lefallagani 이천 시기 바봉 시부 까름 보이비라브노 이봉아 아이니 승덕씨 라이 아마 크렘다버디 야라로이 라이 크렘바다 쌍가다바 폴람 쩌럼 싱가두기 마락다 콰이데기 마루고이바 폴람 마 야우리 마시 ngasi 누미타 랑비로 아두두가 누미당 와람다 라이 크렘나바 타워시 까리 폴람 오라보노 이봉아 티나티다 코이기 tutorial기 이리얼기 싱 딸 각장가니 करी बुंगा करी हाइबा इरियल दगी सोलकपा इरियल तरेत की सिंग चंगने हाइजबनी इरियल तरेत की सिंग इबुंगा अदुदी आई हौजी गता थिरुबा यारब्रो होय हौजी का थिरुबा यारे मदो की सिंग दुना नुपी मचासी इरुजटिबो फावबदी महाकी मसादा जेलिबा लाइमोतिन मुसिंग asi amata thu हाइबा याररोय इरियल तरेत की सिंग asi हाना पिथक्कदबनी amati खोरमगदबनी aduga लाइनिंग थौसना महिदा सोइकोना महाकी पुंसी निजेदुना खोइरम थोकदबनी अदुगा उसिन तरबा मतुंगदगिदि कछु दोप तरौरोइदा हारिबा थबकसिंग asi ngasi लोइनमक पांथोकनबा तौगदबनी अदुमना पोइरei खोमना हाइरकपदुत्ता लरिबा पुनमक तो कोइचेन चेनरी मासिगी मतुंग हौजिक्ति पुलम चरम पुनमक सुना लांगलबता निमेदांग वाइरम वाइसलकले पोइरei खोमना पुलम चरम पुनमक सुरबरा हाइगनि जिंगली अदुपु पुलम चरम सिंगदो आमा वालमले मदुदी आमाइबा पोइरei खोमना मयामदा हाइरी पोची अमगा वाली अैना सुहायौद्रे अैखोइगी येंसिनदना पांबी महौरिबदुगी येंसिनगे मरु अमा चंगनी इबुंगो येंसिनगे मरु हाइबदी अंगौबा असांगदुरा होय मानी अदुमा चंगनी ngसाइना सुहाइबा नतबा याने हिंगोलदा याम हौरी असुमना हाइरगा मदु पुसलकली मदु पुसलकपदा पोइरei खोमना मासिदी यारोय हाइदुना अमुक लंगथोख्री अमुक पुसलई यारोय हाइदुना लंगथोख्री matam madu tamioi singaduna karamba oigadabu haiduna hangbada ahum longna palamgani manungda ahum longna mahi thoklam badu poramgadabani hairi masidegi di yensingi manungda leiriba maru singado ahum longba koithi thiduna poraklei marudata porei khombana chumle haiduna lawsinki masigi matung porei khombana kayamu lamna sathiba lai khoramlakadoribano haibado mayam khangnaduna yengaduna khawanga leinari masigi matung porei khombana इरियल तरेत की इसिंगदो बाटल अमता हाइजल्ली अदुगा महांगा लाइरोन सुनुना बाटल अदुगी इसिंगदो पु खुदोंबिना उरु असुम जेट लोमदा उंगली आदुमना महांगना खुदोंबि अदुदा तपना उंजरबसु इसिंगदुदी असुके मतिक कन्ना इरई उंगली मदु उबदा मयाम पुनमक ngakpada loinari aduga poirei khombagi mahi asibusu makhoi thanungda thagatnari mapa bungna hairamba aduga mahana hairiba siga chapek chanaida सोदना फगनी अयगी सानु पिसे सोदना फगनी
ꯑꯁꯨꯝꯅ ꯅꯨꯄꯤ ꯃꯆꯥ ꯑꯗꯨꯒꯤ ꯃꯄꯥꯕꯨꯡꯅ ꯃꯊꯃꯣꯏꯗ ꯊꯥꯒꯠꯆꯔꯤ꯫ ꯃꯁꯤꯒꯤ ꯃꯇꯨꯡ ꯄꯣꯏꯔꯩ ꯈꯣꯝꯕꯅ ꯅꯨꯄꯤ ꯃꯆꯥ ꯑꯗꯨꯕꯨ ꯇꯞꯅ ꯐꯝꯍꯜꯂꯒ ꯃꯀꯣꯛꯇꯒꯤ ꯏꯁꯤꯡ ꯑꯁꯤ ꯍꯩꯊꯗꯨꯅ ꯃꯍꯥꯛꯄꯨ ꯏꯔꯨ ꯁꯥꯗꯦꯡꯂꯨ ꯍꯥꯏꯔꯛꯂꯤ꯫ ꯃꯁꯤꯗꯒꯤꯗꯤ ꯅꯨꯄꯤ ꯃꯆꯥ ꯑꯗꯨꯕꯨ ꯇꯞꯅ ꯐꯝꯍꯜꯂꯒ ꯃꯍꯥꯛꯄꯨ ꯕꯥꯔꯇꯤꯜꯗ ꯌꯥꯎꯔꯤꯕ ꯏꯁꯤꯡ ꯑꯗꯨꯅ ꯃꯀꯣꯛꯇ ꯍꯩꯊꯈꯤ꯫ ꯑꯗꯨꯝꯅ ꯇꯧꯔꯛꯄꯗ ꯅꯨꯄꯤ ꯃꯆꯥ ꯑꯗꯨꯗꯤ ꯏꯁꯤꯡ ꯄꯣꯔꯣꯡ ꯄꯣꯔꯣꯡ ꯁꯧꯕ ꯏꯁꯤꯡꯅ ꯃꯀꯣꯛꯇ ꯍꯩꯊꯔꯛꯄꯒꯨꯝ ꯆꯥꯛꯊꯦꯛꯄ ꯃꯈꯩ ꯁꯥꯕꯗꯒꯤ ꯅꯨꯄꯤ ꯃꯆꯥ ꯑꯗꯣ ꯄꯔꯪ ꯄꯔꯪ ꯆꯣꯡꯗꯨꯅ ꯆꯦꯟꯅꯕ ꯍꯣꯠꯅꯩ꯫ ꯑꯗꯨꯕꯨ ꯄꯣꯏꯔꯩ ꯈꯣꯝꯕꯅ ꯅꯨꯄꯤ ꯃꯆꯥ ꯑꯗꯣ ꯆꯦꯜꯍꯟꯒꯅꯨ, ꯃꯀꯣꯛꯇꯒꯤ ꯍꯩꯊꯧ, ꯃꯍꯥꯛꯄꯨ ꯅꯝꯗꯨꯅ ꯍꯩꯊꯒꯗꯕꯅꯤ ꯍꯥꯏꯔꯛꯄꯗꯒꯤ ꯃꯌꯥꯝ ꯆꯪꯗꯨꯅ ꯅꯨꯄꯤ ꯃꯆꯥ ꯑꯗꯨ ꯐꯥꯖꯤꯜꯂꯒ ꯃꯀꯣꯛꯇꯒꯤ ꯃꯈꯣꯡ ꯐꯥꯎꯕ ꯑꯃꯗꯤ ꯃꯈꯨꯠ ꯃꯁꯥ ꯄꯨꯝꯅꯃꯛ ꯏꯁꯤꯡ ꯑꯗꯣ ꯖꯣꯔꯣ ꯖꯣꯔꯣ ꯍꯩꯖꯤꯟꯗꯨꯅ ꯆꯥꯝꯊꯣꯛꯈꯤ꯫ ꯃꯁꯤꯗꯒꯤꯗꯤ ꯅꯨꯄꯤ ꯃꯆꯥ ꯑꯗꯣ ꯃꯩꯁꯥ ꯑꯗꯨ ꯈꯥꯡꯕ ꯉꯝꯗ꯭ꯔꯗꯨꯅ ꯈꯨꯗꯛꯇ ꯋꯥꯟꯊꯈ꯭ꯔꯦ꯫ ꯅꯨꯄꯤ ꯃꯆꯥ ꯑꯗꯨꯅ ꯑꯁꯤꯕꯒꯨꯝ ꯋꯥꯟꯊꯈꯤꯕꯗꯨꯗ ꯅꯨꯄꯤ ꯃꯆꯥ ꯑꯗꯨꯒꯤ ꯃꯄꯥꯕꯨꯡꯗꯤ ꯌꯥꯝꯅ ꯄꯥꯈꯠꯆꯅ ꯄꯣꯏꯔꯩ ꯈꯣꯝꯕꯗ "ꯏꯕꯨꯡꯉꯣ, ꯍꯧꯖꯤꯛꯄꯨ ꯀꯔꯤꯝ ꯇꯧꯔꯔꯣꯏꯗ꯭ꯔꯣ?" ꯍꯥꯏꯗꯨꯅ ꯍꯪꯉꯤ꯫ ꯄꯣꯏꯔꯩ ꯈꯣꯝꯕꯅ "ꯀꯔꯤꯝꯇ ꯇꯧꯔꯛꯂꯔꯣꯏ, ꯃꯐꯤ ꯃꯔꯣꯟꯁꯤꯡ ꯑꯁꯤ ꯍꯣꯡꯗꯣꯛꯄꯤꯔꯒ ꯅꯤꯡꯊꯤꯅ ꯐꯃꯨꯡꯗ ꯍꯤꯞꯍꯟꯕꯤꯔꯨꯔꯣ" ꯍꯥꯏꯔꯤ꯫ ꯃꯁꯤꯒꯤ ꯃꯇꯨꯡꯗꯒꯤꯗꯤ ꯄꯣꯏꯔꯩ ꯈꯣꯝꯕꯒꯤ ꯃꯅꯥꯛꯇ ꯂꯩꯔꯤꯕ ꯅꯨꯄꯤ ꯃꯆꯥ ꯑꯗꯨꯒꯤ ꯃꯄꯥꯕꯨꯡꯗ ꯍꯧꯖꯤꯛꯇꯤ ꯂꯥꯏꯅꯤꯡꯊꯧ ꯁꯅꯥꯃꯍꯤ ꯈꯣꯏꯔꯝꯕꯒꯤ ꯃꯇꯝ ꯌꯧꯔꯦ, ꯑꯗꯨꯗꯨꯅ ꯈꯣꯏꯔꯝꯂꯁꯤ ꯍꯥꯏꯔꯤ꯫ ꯅꯨꯄꯥꯗꯨꯅꯁꯨ ꯍꯣꯏ ꯍꯥꯏꯗꯨꯅ ꯂꯥꯏꯅꯤꯡꯊꯧ ꯁꯅꯥꯃꯍꯤꯒꯤ ꯀꯥꯗ ꯆꯪꯁꯤꯜꯂꯛꯂꯤ꯫ ꯑꯗꯨꯒ ꯄꯣꯏꯔꯩ ꯈꯣꯝꯕꯅ ꯂꯥꯏꯅꯤꯡꯊꯧ ꯁꯅꯥꯃꯍꯤꯕꯨ ꯂꯥꯏ ꯈꯣꯏꯔꯝꯗꯨꯅ ꯅꯨꯄꯤ ꯃꯆꯥ ꯑꯗꯨꯒꯤ ꯄꯨꯟꯁꯤꯔꯣꯟ ꯅꯤꯖꯈꯤ꯫ ꯑꯁꯨꯝꯅ ꯇꯧꯔꯕ ꯃꯇꯨꯡꯗꯒꯤꯗꯤ ꯄꯣꯏꯔꯩ ꯈꯣꯝꯕꯒꯤ ꯃꯍꯥꯛꯀꯤ ꯂꯥꯏꯌꯦꯡ ꯑꯗꯣ ꯍꯧꯖꯤꯛꯇꯤ ꯃꯥꯏ ꯄꯥꯛꯂꯤ꯫ ꯅꯨꯄꯤ ꯃꯆꯥ ꯑꯗꯣ ꯋꯥꯈꯜ ꯇꯥꯔꯛꯂꯤ꯫ ꯃꯍꯥꯛꯀꯤ ꯃꯁꯥꯗ ꯂꯩꯔꯝꯕ ꯑꯀꯤꯕ ꯄꯥꯈꯠꯄ ꯄꯨꯝꯅꯃꯛ ꯑꯗꯣ ꯂꯣꯏꯅ ꯐꯈꯤꯕꯒꯨꯝ ꯃꯁꯥ ꯑꯗꯣ ꯇꯌꯥꯡꯔꯤ꯫ ꯃꯁꯤꯒꯤ ꯃꯇꯨꯡꯗꯒꯤꯗꯤ ꯄꯣꯏꯔꯩ ꯈꯣꯝꯕꯅ ꯍꯧꯖꯤꯛꯇꯤ ꯂꯥꯏ ꯇꯤꯟꯅꯕꯁꯨ ꯂꯣꯏꯔꯦ, ꯂꯥꯏꯅꯤꯡꯊꯧ ꯈꯣꯏꯔꯝꯕꯁꯨ ꯂꯣꯏꯔꯕꯅꯤꯅ ꯃꯍꯥꯛ ꯌꯨꯝꯂꯣꯝꯗ ꯍꯜꯂꯒꯦ ꯍꯥꯏꯗꯨꯅ ꯃꯌꯥꯝꯗꯒꯤ ꯗꯨꯈꯤꯅ ꯂꯧꯔꯕ ꯃꯇꯨꯡꯗ ꯃꯌꯨꯝꯂꯣꯝꯗ ꯍꯜꯂꯛꯈꯤ꯫ ꯄꯣꯏꯔꯩ ꯈꯣꯝꯕꯅ ꯑꯁꯨꯝꯅ ꯂꯥꯏꯌꯦꯡꯕꯗ ꯐꯔꯛꯄꯁꯤ ꯃꯍꯥꯛꯁꯨ ꯌꯥꯝꯅ ꯍꯔꯥꯎꯖꯔꯝꯃꯤ꯫ ꯃꯁꯤꯒꯤ ꯃꯇꯨꯡ ꯄꯣꯏꯔꯩ ꯈꯣꯝꯕ ꯅꯨꯃꯤꯗꯥꯡ ꯑꯗꯨꯗ ꯃꯌꯨꯝꯗ ꯍꯜꯂꯛꯂꯤ꯫ ꯄꯣꯏꯔꯩ ꯈꯣꯝꯕ ꯍꯜꯂꯛꯄꯗ ꯎꯕꯗ ꯄꯣꯏꯔꯩ ꯈꯣꯝꯕꯒꯤ ꯃꯃꯥꯅ ꯃꯆꯥꯅꯨꯄꯥꯕꯨ ꯇꯔꯥꯝ ꯇꯔꯥꯝ ꯀꯧꯁꯤꯜꯂꯤ꯫ ꯑꯗꯨꯒ "ꯉꯁꯥꯏ ꯅꯨꯡꯊꯤꯜ ꯆꯥꯛ ꯆꯥꯗꯕꯔꯥ?" ꯍꯥꯏꯗꯨꯅ ꯍꯪꯉꯤ꯫ ꯄꯣꯏꯔꯩ ꯈꯣꯝꯕꯅ "ꯆꯥꯗꯤ ꯆꯥꯗ꯭ꯔꯕꯅꯤ, ꯑꯗꯨꯕꯨ ꯃꯃꯥꯅ ꯋꯥꯈꯤꯅꯤ ꯈꯜꯂꯗꯨꯅ ꯆꯥꯏ" ꯍꯥꯏꯗꯨꯅ ꯈꯨꯝꯃꯤ꯫ ꯑꯗꯨꯕꯨ ꯄꯣꯏꯔꯩ ꯈꯣꯝꯕꯅ ꯍꯥꯏꯔꯤꯕꯗꯣ ꯇꯧꯁꯤꯟꯅꯔꯤꯕꯅꯤ ꯍꯥꯏꯕ ꯈꯪꯂꯕ ꯃꯃꯥꯅ "ꯑꯩ ꯂꯣꯏꯅꯃꯛ ꯈꯪꯂꯤ, ꯅꯪ ꯆꯥꯛ ꯆꯥꯔꯝꯒꯅꯤ ꯍꯥꯏꯕꯁꯤ. ꯂꯥꯛꯑꯣ, ꯏꯃꯥꯅ ꯆꯥꯛ ꯂꯣꯏꯔꯕꯅꯤ, ꯆꯥꯔꯁꯤ ꯂꯥꯛꯑꯣ" ꯍꯥꯏꯗꯨꯅ ꯆꯥꯛꯈꯨꯝꯂꯣꯝꯗ ꯃꯃꯥꯗꯨ ꯆꯪꯈ꯭ꯔꯤ꯫ ꯄꯣꯏꯔꯩ ꯈꯣꯝꯕꯁꯨ ꯏꯃꯨꯡꯂꯣꯝꯗ ꯆꯪꯉꯛꯂꯤ꯫ ꯃꯍꯥꯛꯅ ꯑꯗꯨꯝꯅ ꯏꯃꯨꯡꯂꯣꯝꯗ ꯆꯪꯈꯤꯕ ꯃꯇꯝꯗ ꯑꯋꯥꯡ ꯃꯥꯏꯀꯩꯔꯣꯝꯗ ꯃꯍꯥꯛꯅ ꯀꯔꯤꯒꯨꯝꯕ ꯑꯃ ꯎꯈꯤꯕꯗꯒꯤ ꯃꯍꯥꯛ ꯐꯠ ꯂꯥꯎꯅ ꯑꯃꯨꯛ ꯍꯟꯗꯣꯛꯇꯨꯅ ꯃꯥꯡꯒꯣꯜ ꯗꯥꯔꯤꯗ ꯂꯦꯞꯂꯒ ꯑꯋꯥꯡ ꯃꯥꯏꯀꯩꯗ ꯌꯦꯡꯈꯤ꯫ ꯃꯇꯝ ꯑꯗꯨꯗ ꯃꯍꯥꯛꯅ ꯑꯔꯪꯕ ꯃꯉꯥꯜ ꯑꯃ ꯇꯥꯁꯟꯈꯤꯕꯗꯨ ꯃꯍꯥꯛꯅ ꯍꯥꯏꯐꯦꯠ ꯎꯈꯤꯕꯅꯤ, ꯑꯗꯨꯕꯨ ꯍꯧꯖꯤꯛ ꯃꯍꯥꯛꯅ ꯌꯦꯡꯕꯗꯗꯤ ꯀꯔꯤꯃꯠꯇ ꯂꯩꯔꯝꯗꯦ꯫ ꯃꯁꯤꯗꯒꯤꯗꯤ ꯄꯣꯏꯔꯩ ꯈꯣꯝꯕ ꯋꯥꯈꯜꯅ ꯑꯣꯏꯔ ꯃꯥꯜꯂꯦ ꯈꯜꯂꯗꯨꯅ ꯃꯍꯥꯛ ꯏꯃꯨꯡꯂꯣꯝꯗ ꯄꯔꯞ ꯄꯔꯞ ꯆꯪꯈꯤ꯫ ꯃꯁꯤꯒꯤ ꯃꯇꯨꯡ ꯆꯥꯕ ꯊꯛꯄ ꯄꯨꯝꯅꯃꯛ ꯂꯣꯏꯔꯗꯨꯅ ꯄꯣꯏꯔꯩ ꯈꯣꯝꯕ ꯇꯨꯝꯊꯈ꯭ꯔꯤ꯫ ꯃꯍꯥꯛꯅ ꯍꯦꯛ ꯇꯨꯝꯊꯈꯤꯕꯒ ꯃꯍꯥꯛꯀꯤ ꯃꯁꯥꯁꯦ ꯀꯔꯤꯅꯣꯝꯃ ꯇꯧꯕ ꯍꯧꯔꯛꯈꯤ꯫ ꯃꯍꯥꯛ ꯍꯧꯖꯤꯛ ꯌꯥꯝꯅ ꯋꯥꯡꯕ ꯆꯤꯡꯗꯣꯜ ꯑꯃꯗ ꯂꯦꯞꯇꯨꯅ ꯂꯩꯔꯤ꯫ ꯃꯇꯝ ꯑꯗꯨꯗ ꯀꯅꯥꯅꯣ ꯈꯪꯗꯕ ꯃꯁꯛꯇꯤ ꯎꯠꯇꯕ ꯃꯤꯑꯣꯏ ꯑꯃ ꯊꯣꯔꯛꯂꯤ꯫ ꯃꯤꯁꯛ ꯑꯗꯣ ꯃꯇꯨꯡ ꯑꯣꯟꯊꯣꯛꯂꯒ ꯂꯦꯞꯂꯒ ꯂꯩꯔꯤ꯫ ꯃꯇꯝ ꯑꯗꯨꯗ ꯄꯣꯏꯔꯩ ꯈꯣꯝꯕꯅ "ꯑꯩꯕꯨ ꯃꯐꯝ ꯑꯁꯤꯗ ꯀꯧꯔꯛꯂꯤꯕꯁꯤ ꯀꯔꯤ ꯃꯔꯝꯒꯤꯅꯣ?" ꯍꯥꯏꯗꯨꯅ ꯍꯪꯉꯤ꯫ ꯃꯇꯝ ꯑꯗꯨꯗ ꯃꯃꯥꯏ ꯂꯩꯊꯣꯛꯂꯒ ꯂꯩꯔꯤꯕ ꯃꯤꯑꯣꯏ ꯑꯗꯨꯅ "ꯅꯍꯥꯛ ꯑꯩꯅ ꯃꯐꯝ ꯑꯁꯤꯗ ꯀꯧꯔꯛꯂꯤꯕꯁꯤ ꯅꯪꯒ ꯑꯩꯒ ꯂꯝꯕꯥ ꯇꯧꯅꯅꯕꯅꯤ꯫ ꯑꯗꯨꯒꯤꯁꯨ ꯃꯊꯛꯇ ꯅꯍꯥꯛꯇꯤ ꯈ꯭ꯋꯥꯏꯗꯒꯤ ꯍꯩꯊꯣꯏ ꯁꯤꯡꯊꯣꯏꯔꯕ ꯑꯃꯥꯏꯕ ꯑꯃꯅꯤ" ꯍꯥꯏꯗꯨꯅ ꯂꯩꯕꯥꯛ ꯄꯨꯝꯖꯥꯎ ꯊꯤꯟꯅ ꯍꯥꯏꯅꯔꯤ꯫ ꯃꯔꯝ ꯑꯗꯨꯅ ꯅꯪꯒ ꯑꯩꯒ ꯏꯍꯩꯁꯦ ꯀꯅꯥꯅ ꯍꯦꯟꯅ ꯍꯩꯕ ꯉꯝꯕꯒꯦ ꯍꯥꯏꯕꯗꯨ ꯌꯦꯡꯅꯕ ꯇꯥꯕꯅꯤ ꯍꯥꯏꯔꯝꯂꯒ ꯏꯈꯪ ꯈꯪꯍꯧꯗꯅ ꯆꯥꯎꯔꯕ ꯂꯪꯖꯥ ꯑꯃ ꯑꯣꯟꯊꯣꯔꯛꯂꯤ꯫ ꯑꯗꯨꯒ ꯄꯣꯏꯔꯩ ꯈꯣꯝꯕꯕꯨ ꯁꯦꯒꯥꯏꯔꯒꯦ ꯃꯇꯥꯒꯨꯝ ꯃꯍꯥꯛꯀꯤ ꯆꯥꯎꯔꯕ ꯆꯧꯈ꯭ꯔꯕ ꯈꯨꯖꯤꯜ ꯑꯗꯨꯅ ꯆꯣꯡꯁꯤꯜꯂꯛꯇꯨꯅ ꯁꯦꯒꯥꯏꯅꯕ ꯍꯣꯠꯅꯔꯛꯂꯤ꯫ ꯃꯇꯝ ꯑꯗꯨꯗ ꯄꯣꯏꯔꯩ ꯈꯣꯝꯕ ꯀꯔꯤ ꯇꯧꯁꯤꯒꯦ ꯍꯥꯏꯗꯨꯅ ꯈꯟꯖꯥꯟꯅꯗꯨꯅ ꯂꯩꯔꯤꯉꯩ ꯀꯗꯣꯝꯗꯒꯤꯅꯣ ꯈꯪꯍꯧꯗꯅ ꯃꯩꯔꯤ ꯑꯃ ꯄꯥꯏꯁꯤꯜꯂꯛꯂꯤ꯫ ꯑꯗꯨꯒ ꯄꯣꯏꯔꯩ ꯈꯣꯝꯕꯒꯤ ꯊꯥꯖꯤꯟꯗ ꯊꯥꯕꯗ ꯄꯣꯏꯔꯩ ꯈꯣꯝꯕ ꯃꯁꯥꯗꯣ ꯂꯣꯡꯊꯣꯛꯇꯨꯅ ꯇꯥꯏ꯫ ꯑꯗꯨꯒꯗꯤ ꯏꯈꯪ ꯈꯪꯍꯧꯗꯅ ꯃꯍꯥꯛꯀꯤ ꯃꯁꯥꯁꯦ ꯃꯔꯥꯡ ꯃꯔꯥꯡ ꯂꯥꯡꯕ ꯍꯧꯔꯛꯂꯤ꯫ ꯑꯗꯨꯒ ꯃꯍꯥꯛꯀꯤ ꯃꯀꯣꯛ ꯑꯗꯨꯁꯨ ꯆꯥꯎꯈꯠꯂꯛꯂꯤ, ꯃꯆꯤꯟꯕꯥꯟ ꯑꯗꯨꯁꯨ ꯇꯨꯝꯊꯣꯔꯛꯂꯤ꯫ ꯈꯨꯗꯛ ꯑꯗꯨꯗ ꯄꯣꯏꯔꯩ ꯈꯣꯝꯕ ꯆꯥꯎꯔꯕ ꯀꯩꯔꯦꯟ ꯀꯩꯖꯥꯎ ꯑꯃ ꯑꯣꯟꯈ꯭ꯔꯤ꯫ ꯑꯗꯨꯒ ꯅꯣꯡꯊꯛꯇ ꯉꯪꯗꯨꯅ ꯃꯍꯥꯛꯄꯨ ꯁꯦꯒꯥꯏꯔꯒꯦ ꯃꯇꯥꯒꯨꯝ ꯄꯥꯏꯁꯤꯜꯂꯛꯂꯤꯕ ꯂꯪꯖꯥ ꯑꯗꯨꯒ ꯌꯥꯝꯅ ꯀꯟꯅ ꯈꯟꯅꯈ꯭ꯔꯤ꯫ ꯃꯁꯤꯒꯤ ꯃꯇꯨꯡ ꯄꯣꯏꯔꯩ ꯈꯣꯝꯕꯅ ꯍꯥꯏꯖꯤꯜꯂꯛꯇꯨꯅ ꯃꯍꯥꯛꯀꯤ ꯆꯧꯔꯕ ꯑꯃꯗꯤ ꯈꯨꯠꯄꯥꯏ ꯆꯦꯠꯂꯕ ꯃꯍꯥꯛꯀꯤ ꯈꯨꯖꯤꯟ ꯑꯃꯗꯤ ꯈꯨꯠꯁꯥ ꯑꯗꯨꯅ ꯎꯆꯦꯛ ꯑꯗꯨꯒꯤ ꯊꯥꯖꯤꯟꯗ ꯊꯥꯕꯗ ꯎꯆꯦꯛ ꯑꯗꯣ ꯂꯩꯃꯥꯏꯗ ꯃꯁꯥꯅꯦ ꯀꯩꯅꯦ ꯄꯨꯂꯞ ꯁꯣꯔꯣ ꯁꯣꯔꯣ ꯆꯦꯟꯁꯤꯟꯗꯨꯅ ꯇꯥꯔꯤ꯫ ꯃꯁꯤꯗꯩꯗꯤ ꯈꯣꯡꯂꯩ ꯊꯧꯅ ꯂꯪꯖꯥ ꯑꯗꯨꯁꯨ ꯆꯦꯟꯁꯤꯜꯂꯛꯂꯤ, ꯄꯥꯏꯁꯤꯜꯂꯛꯂꯤ꯫
ꯑꯗꯨꯒ ꯃꯍꯥꯛꯀꯤ ꯃꯈꯣꯡꯅ ꯄꯣꯏꯔꯩ ꯈꯣꯝꯕꯒꯤ ꯃꯅꯪꯒꯟ ꯑꯗꯨꯗ ꯆꯞꯂꯒ ꯌꯥꯝꯅ ꯋꯥꯡꯅ ꯄꯥꯏꯈꯠꯇꯨꯅ ꯄꯣꯏꯔꯩ ꯈꯣꯝꯕꯅ ꯑꯣꯜꯂꯤꯕ ꯆꯥꯎꯔꯕ ꯀꯩꯔꯦꯜ ꯀꯩꯆꯞ ꯑꯗꯨꯕꯨ ꯃꯥꯂꯦꯝ ꯂꯩꯗ ꯊꯥꯗꯔꯛꯏ꯫ ꯑꯗꯨꯝꯅ ꯇꯧꯔꯛꯄꯗꯨꯗ ꯄꯣꯏꯔꯩ ꯈꯣꯝꯕ ꯈꯪꯄ꯭ꯔꯦꯛ ꯈꯪꯗꯨꯅ ꯃꯤꯀꯞ ꯊꯣꯔꯛꯂꯤ꯫ ꯄꯣꯏꯔꯩ ꯈꯣꯝꯕꯅ ꯈꯪꯍꯥꯏ ꯈꯪꯖꯤꯜꯂꯣꯏꯅ ꯃꯤꯀꯞ ꯊꯣꯔꯛꯄ ꯑꯗꯨꯗ ꯃꯅꯥꯛꯇ ꯂꯩꯔꯤꯕ ꯄꯣꯠꯂꯝ ꯆꯩꯔꯝ ꯈꯔꯗꯤ ꯃꯆꯤ ꯂꯦꯡꯕꯒꯨꯝ ꯇꯧꯏ, ꯑꯗꯨꯒ ꯆꯨꯡꯗꯨꯅ ꯊꯝꯕ ꯆꯩ ꯑꯃꯗꯤ ꯃꯈꯥꯗ ꯄꯨꯂꯞ ꯂꯥꯎꯅ ꯇꯥꯈꯤ꯫ ꯆꯩ ꯑꯁꯦ ꯄꯣꯏꯔꯩ ꯈꯣꯝꯕꯅ ꯃꯍꯥꯛ ꯊꯥꯡ ꯍꯥꯏꯕꯤ ꯁꯥꯟꯅꯅꯕꯒꯤꯗꯃꯛꯇ ꯊꯝꯖꯕ ꯃꯍꯥꯛꯀꯤ ꯊꯥꯡꯅꯤ ꯈꯜꯂꯒ ꯊꯝꯖꯕ ꯆꯩꯅꯤ꯫ ꯆꯩ ꯑꯗꯨꯅ ꯃꯔꯝ ꯃꯤꯆꯥ ꯆꯥꯗꯅ ꯇꯨꯔꯛꯄ ꯑꯗꯨꯗ ꯄꯣꯏꯔꯩ ꯈꯣꯝꯕꯅ ꯃꯐꯝ ꯁ꯭ꯋꯥꯏꯁꯤꯗ ꯑꯩꯒꯤ ꯂꯩꯔꯤꯕ ꯁꯛꯇꯤꯁꯤꯡ ꯑꯁꯤ ꯆꯥꯏꯊꯣꯛꯇꯨꯅ ꯂꯩꯔꯨꯔ ꯃꯥꯜꯂꯦꯗꯅ꯫ ꯑꯩꯅ ꯈꯪꯍꯧ ꯍꯧꯒꯠꯂꯛꯄꯁꯤꯗ ꯃꯈꯣꯏꯁꯨ ꯁꯥꯎꯍꯨꯝ ꯑꯃꯒ ꯂꯣꯏꯅꯅ ꯇꯨꯔꯛꯂꯤꯕ ꯖꯥꯠꯅꯤ꯫ ꯑꯩꯒꯤ ꯏꯅꯥꯛ ꯁ꯭ꯋꯥꯏꯗ ꯀꯔꯤꯒꯨꯝꯕ ꯈꯔꯗꯤ ꯇꯧꯔꯤꯁꯦ, ꯑꯗꯨꯗꯨꯒ ꯑꯩꯅ ꯍꯧꯖꯤꯛ ꯃꯪꯂꯤꯕ ꯃꯪ ꯑꯗꯨꯅ ꯀꯔꯤꯅꯣ? ꯇꯨꯡꯗ ꯁꯣꯏꯗꯅ ꯊꯣꯛꯂꯔꯒꯗꯕ ꯃꯪ ꯑꯃꯕꯨ ꯃꯥꯜꯂꯤꯌꯦ꯫ ꯇꯁꯦꯡꯅ ꯑꯩ ꯑꯁꯤꯕꯨ ꯀꯩ ꯑꯣꯟꯕ ꯉꯝꯒꯗꯧꯔꯤꯕ ꯖꯥꯠꯂꯥ? ꯐꯩ, ꯑꯩ ꯍꯌꯦꯡꯃꯛ ꯏꯄꯨ ꯎꯔꯤꯖꯥꯝꯕꯒꯤ ꯃꯅꯥꯛꯇ ꯆꯠꯇꯨꯅ ꯍꯪꯂꯨꯗꯕ ꯌꯥꯗ꯭ꯔꯦ꯫ ꯑꯁꯨꯝꯅ ꯈꯜꯂꯒ ꯄꯣꯏꯔꯩ ꯈꯣꯝꯕ ꯑꯃꯨꯛ ꯍꯤꯞꯊꯈꯤ꯫ ꯃꯍꯥꯛꯅ ꯍꯦꯛ ꯍꯤꯞꯊꯈꯤꯕꯒ ꯃꯍꯥꯛꯀꯤ ꯊꯥꯖꯤꯜ ꯑꯗꯣ ꯌꯥꯝꯅ ꯀꯟꯅ ꯁꯥꯒꯠꯂꯛꯈꯤ꯫ ꯀꯔꯤꯒꯨꯝꯕ ꯄꯣꯠꯁꯛ ꯑꯃꯅ ꯃꯍꯥꯛꯀꯤ ꯊꯥꯖꯤꯟꯗ ꯌꯥꯝꯅ ꯀꯟꯅ ꯅꯩꯈꯥꯏꯔꯛꯄ ꯑꯃꯗꯤ ꯅꯩꯊꯜꯂꯛꯄꯒꯤ ꯃꯑꯣꯡꯗ ꯊꯤꯟꯗꯜꯂꯛꯄꯒꯤ ꯃꯑꯣꯡꯗ ꯆꯩꯅꯥꯁꯨ ꯐꯪꯂꯤ꯫ ꯄꯣꯏꯔꯩ ꯈꯣꯝꯕ ꯇꯧꯔꯤꯕꯗꯣ ꯀꯔꯤꯅꯣ ꯍꯥꯏꯕ ꯒ꯭ꯌꯥꯟ ꯇꯥꯔꯝꯗꯦ꯫ ꯃꯁꯤꯗꯒꯤꯗꯤ ꯃꯍꯥꯛꯀꯤ ꯆꯩꯅꯥ ꯑꯗꯣ ꯃꯈꯨꯄꯥꯛꯅ ꯄꯥꯏꯁꯤꯟꯗꯨꯅ ꯈꯥꯡꯂꯤ꯫ ꯃꯤꯀꯨꯞ ꯈꯔꯒꯤ ꯃꯇꯨꯡꯗ ꯑꯀꯟꯕ ꯆꯩꯅꯥꯈꯣꯜ ꯑꯗꯣ ꯇꯞꯅ ꯇꯞꯅ ꯍꯟꯊꯈꯤꯗꯨꯅ ꯇꯨꯃꯤꯟꯅ ꯂꯩꯈꯤ꯫ ꯃꯁꯤꯗꯒꯤꯗꯤ ꯄꯣꯏꯔꯩ ꯈꯣꯝꯕ ꯅꯨꯡꯉꯥꯏꯅ ꯏꯪꯅ ꯆꯤꯛꯅ ꯇꯨꯝꯈ꯭ꯔꯦ꯫ ꯃꯊꯪꯒꯤ ꯑꯌꯨꯛꯅꯤ꯫ ꯄꯣꯏꯔꯩ ꯈꯣꯝꯕ ꯃꯍꯥꯛꯀꯤ ꯑꯃꯥꯏꯕ ꯃꯄꯨ ꯑꯃ ꯑꯣꯏꯔꯤꯕ ꯎꯔꯤꯖꯥꯝꯕꯒꯤ ꯃꯅꯥꯛꯇ ꯂꯥꯛꯂꯤ꯫ ꯑꯗꯨꯗꯨꯒ ꯃꯍꯥꯛꯀꯤ ꯃꯃꯪꯗ ꯎꯈꯤꯕꯁꯤꯡ ꯑꯗꯣ ꯂꯣꯏꯅꯃꯛ ꯋꯥꯔꯤ ꯂꯤꯗꯨꯅ ꯈꯪꯍꯜꯂꯤ꯫ ꯑꯗꯨꯗꯨꯒ ꯑꯩ ꯑꯁꯦ ꯀꯩꯔꯦꯟ ꯀꯩꯆꯥꯎ ꯑꯣꯟꯕ ꯉꯝꯒꯗ꯭ꯔꯥ ꯍꯥꯏꯗꯨꯅꯁꯨ ꯍꯪꯉꯤ꯫ ꯋꯥꯐꯝ ꯑꯗꯨ ꯇꯥꯕꯗ ꯑꯃꯥꯏꯕ ꯎꯔꯤꯖꯥꯝꯕꯅ ꯉꯝꯒꯅꯤ, ꯅꯍꯥꯛꯅ ꯍꯦꯛ ꯑꯣꯟꯅꯤꯡꯂꯤꯕ ꯁꯥ ꯈꯨꯗꯤꯡꯃꯛ ꯑꯣꯟꯕ ꯉꯝꯒꯅꯤ, ꯇꯧꯕꯇꯕꯨ ꯅꯍꯥꯛꯅ ꯑꯗꯨꯝꯅ ꯑꯣꯜꯂꯨꯔꯕꯗꯤ ꯅꯍꯥꯛꯀꯤ ꯄꯨꯟꯁꯤ ꯑꯁꯦ ꯅꯣꯡꯃ ꯅꯣꯡꯃꯒꯤ ꯑꯁꯨꯝ ꯇꯦꯟꯁꯤꯜꯂꯛꯀꯗꯧꯔꯤꯕꯅꯤ꯫ ꯅꯍꯥꯛꯅ ꯑꯃꯨꯛ ꯑꯃꯨꯛ ꯑꯣꯟꯕ ꯈꯨꯗꯤꯡꯒꯤ ꯅꯍꯥꯛꯀꯤ ꯄꯨꯟꯁꯤ ꯑꯁꯤ ꯇꯦꯟꯁꯤꯜꯂꯛꯄꯅ ꯃꯔꯝ ꯑꯣꯏꯔꯒ ꯅꯍꯥꯛ ꯉꯟꯇꯥꯅ ꯊꯋꯥꯏ ꯃꯥꯡꯒꯗꯧꯔꯤꯕꯅꯤ, ꯑꯗꯣ ꯃꯨꯟꯅ ꯈꯜꯍꯧꯗꯕ ꯌꯥꯗꯕꯅꯤ꯫ ꯋꯥꯐꯝ ꯑꯗꯨ ꯇꯥꯕꯗ ꯄꯣꯏꯔꯩ ꯈꯣꯝꯕꯅ ꯀꯔꯤꯒꯤꯗꯃꯛꯇ ꯑꯩꯈꯣꯏꯒꯤ ꯄꯨꯟꯁꯤ ꯑꯁꯦ ꯑꯩꯈꯣꯏꯅ ꯑꯣꯟꯅꯤꯡꯕ ꯃꯇꯝꯗ ꯄꯣꯠ ꯑꯃ ꯍꯦꯛꯇ ꯑꯣꯟꯕꯗ ꯄꯨꯟꯁꯤ ꯑꯗꯨꯒꯤ ꯑꯁꯨꯝ ꯍꯟꯊꯔꯛꯀꯗꯧꯔꯤꯕꯅꯣ ꯍꯥꯏꯗꯨꯅ ꯍꯪꯉꯤ꯫ ꯃꯇꯝ ꯑꯗꯨꯗ ꯑꯃꯥꯏꯕ ꯎꯔꯤꯖꯥꯝꯕꯅ ꯃꯗꯣ ꯅꯍꯥꯛꯀꯤ ꯄꯨꯟꯁꯤꯗꯒꯤ ꯀꯛꯊꯠꯂꯒ ꯅꯍꯥꯛꯅ ꯄꯥꯝꯂꯤꯕ ꯊꯕꯛ ꯑꯗꯨ ꯇꯧꯈꯤꯕꯒꯤꯅꯤ ꯍꯥꯏꯗꯨꯅ ꯈꯨꯝꯃꯤ꯫ ꯑꯗꯨꯝꯅ ꯋꯥꯔꯤ ꯁꯥꯟꯅꯔꯤꯉꯩ ꯄꯣꯏꯔꯩ ꯈꯣꯝꯕꯅ ꯑꯗꯨ ꯑꯣꯏꯔꯕꯗꯤ ꯐꯔꯦ, ꯑꯣꯟꯅꯤꯡꯕꯗ ꯑꯣꯟꯕ ꯉꯝꯃꯟꯅꯕ ꯂꯩꯋꯥ ꯃꯟꯇ꯭ꯔꯗꯣ ꯇꯝꯕꯤꯌꯨ꯫ ꯑꯩ ꯉꯁꯤꯒꯤ ꯅꯨꯃꯤꯗꯥꯡ ꯑꯍꯤꯡ ꯑꯁꯤꯗ ꯑꯩꯅ ꯆꯥꯡꯌꯦꯡ ꯇꯧꯗꯨꯅ ꯌꯦꯡꯒꯅꯤ ꯍꯥꯏꯔꯤ꯫ ꯋꯥꯐꯝ ꯑꯗꯨ ꯇꯥꯕꯗ ꯎꯔꯤꯖꯥꯝꯕ ꯑꯃꯥꯏꯕꯗꯤ ꯍꯧꯅ ꯍꯧꯅ ꯅꯣꯛꯂꯤ꯫ ꯑꯗꯨꯗꯨꯒ ꯄꯣꯏꯔꯩ ꯈꯣꯝꯕꯗ ꯅꯪꯒꯤ ꯃꯤꯍꯨꯟ ꯑꯁꯤꯗꯤ ꯑꯉꯛꯄꯅꯤ, ꯊꯕꯛ ꯈꯨꯗꯤꯡꯃꯛ ꯈꯨꯗꯛꯇ ꯇꯧꯒꯅꯤ ꯍꯥꯏꯕ ꯅꯍꯥꯛꯀꯤ ꯋꯥꯈꯜꯂꯣꯟ ꯑꯗꯣ ꯑꯩꯅ ꯁꯨꯡꯌꯥ ꯌꯥꯕ ꯉꯝꯂꯣꯏ꯫ ꯃꯔꯝ ꯑꯗꯨꯅ ꯅꯍꯥꯛꯁꯨ ꯄꯨꯛꯅꯤꯡ ꯆꯪꯅ ꯊꯕꯛ ꯇꯧꯕ ꯇꯝꯃꯨ꯫ ꯅꯍꯥꯛꯅ ꯇꯧꯔꯤꯕ ꯊꯕꯛ ꯑꯁꯤꯗꯅ ꯀꯗꯥꯏ ꯐꯥꯎꯕ ꯄꯥꯡꯊꯣꯛꯄ ꯉꯝꯒꯗꯧꯔꯤꯕ ꯑꯃꯗꯤ ꯀꯔꯤ ꯇꯧꯕ ꯉꯝꯒꯗꯧꯔꯤꯕ ꯍꯥꯏꯕꯗꯨ ꯈꯜꯂꯨ꯫ ꯀꯥꯟꯅꯗꯕꯗ ꯅꯍꯥꯛꯅ ꯁꯥ ꯉꯥ ꯑꯣꯟꯕꯒꯤ ꯋꯥꯈꯜ ꯈꯟꯗꯨꯅ ꯂꯩꯔꯤ ꯍꯥꯏꯗꯨꯅ ꯑꯃꯥꯏꯕ ꯎꯔꯤꯖꯥꯝꯕꯅ ꯆꯩꯔꯛꯈꯤ꯫ ꯃꯁꯤꯗꯒꯤꯗꯤ ꯄꯣꯏꯔꯩ ꯈꯣꯝꯕ ꯅꯤꯡꯕ ꯀꯥꯏꯅ ꯃꯌꯨꯝꯂꯣꯝꯗ ꯍꯜꯂꯛꯈꯤ꯫ ꯑꯗꯨꯕꯨ ꯃꯍꯥꯛ ꯍꯣꯠꯅꯕꯗꯤ ꯂꯦꯞꯄꯣꯏ ꯍꯥꯏꯅ ꯈꯟꯈꯤ꯫ ꯅꯨꯃꯤꯠ ꯑꯁꯤꯒꯤ ꯅꯨꯡꯊꯤꯜꯗꯅꯤ꯫ ꯄꯣꯏꯔꯩ ꯈꯣꯝꯕ ꯃꯍꯥꯛ ꯌꯥꯝꯅ ꯅꯨꯡꯉꯥꯏꯇꯅ ꯆꯥꯎꯔꯕ ꯄꯨꯈ꯭ꯔꯤ ꯑꯃꯒꯤ ꯃꯄꯥꯟꯗ ꯐꯝꯗꯨꯅ ꯂꯥꯏꯖ ꯏꯁꯤꯡ ꯑꯗꯨꯗ ꯃꯥꯂꯪꯕ ꯅꯨꯡꯁꯤꯠꯅ ꯐꯨꯕꯗ ꯏꯊꯛ ꯏꯄꯣꯝ ꯃꯆꯥ ꯃꯆꯥ ꯍꯧꯔꯤꯕ ꯑꯗꯨꯗ ꯅꯨꯃꯤꯠꯀꯤ ꯃꯉꯥꯜꯅ ꯑꯃꯨꯛ ꯐꯨꯕꯗꯒꯤ ꯃꯔꯤꯛ ꯃꯔꯤꯛ ꯀꯥꯍꯜꯂꯤꯕ ꯑꯗꯣ ꯌꯥꯝꯅ ꯈꯣꯏꯗꯥꯅ ꯄꯨꯛꯅꯤꯡ ꯆꯪꯅ ꯌꯦꯡꯗꯨꯅ ꯂꯩꯔꯤ꯫ ꯑꯗꯨꯝꯅ ꯂꯩꯔꯤꯉꯩ ꯃꯇꯝ ꯑꯗꯨꯗ ꯄꯣꯏꯔꯩ ꯈꯣꯝꯕꯒꯤ ꯃꯃꯥꯟꯅꯕ ꯑꯃ ꯆꯪꯁꯤꯜꯂꯛꯂꯤ꯫ ꯑꯗꯨꯗꯨꯒ ꯌꯨꯝꯗꯁꯨ ꯊꯤꯔꯨꯔꯕꯅꯤ, ꯅꯍꯥꯛ ꯂꯩꯍꯧꯗꯦ, ꯀꯔꯤꯅꯣ ꯅꯪꯅ ꯈꯜꯂꯤꯕꯁꯤꯕꯣ? ꯁꯦ ꯂꯥꯛꯑꯣꯁꯦ, ꯌꯨꯝꯗ ꯂꯥꯛꯑꯣ, ꯏꯃꯥꯗꯣ ꯃꯊ꯭ꯋꯥꯏ ꯌꯥꯝꯅ ꯋꯥꯍꯧꯔꯕꯅꯤ꯫ ꯑꯗꯨꯝꯅ ꯍꯥꯏꯔꯛꯄꯗ ꯄꯣꯏꯔꯩ ꯈꯣꯝꯕꯅ ꯑꯩꯅ ꯄꯥꯝꯂꯤꯕ ꯊꯕꯛ ꯑꯁꯤ ꯑꯩꯕꯨ ꯇꯥꯛꯄꯤ ꯇꯝꯕꯤꯔꯤꯕ ꯑꯣꯖꯥ ꯑꯃꯥꯏꯕꯅ ꯄꯤꯌꯨ ꯍꯥꯏꯕ ꯌꯥꯗ꯭ꯔꯦ ꯏꯇꯥꯎ꯫ ꯀꯔꯤ ꯊꯕꯛꯅꯣ ꯍꯥꯏꯁꯤꯕꯣ? ꯀꯌꯥꯃꯨꯛ ꯂꯨꯕꯖꯥꯠꯅꯣ? ꯅꯠꯇꯦ, ꯀꯔꯤ ꯊꯕꯛꯅꯣꯕ? ꯏꯇꯥꯎ, ꯅꯈꯣꯏꯅ ꯇꯥꯔꯒꯕꯨꯗꯤ ꯌꯥꯝꯅ ꯅꯣꯛꯅꯤꯡꯒꯗꯕ ꯋꯥꯐꯝꯅꯤꯗ, ꯑꯇꯩ ꯅꯠꯇꯦ, ꯑꯩ ꯏꯁꯥꯁꯦ ꯑꯣꯟꯅꯤꯡꯕ ꯄꯣꯠꯇꯣ ꯑꯣꯟꯕ ꯉꯝꯅꯅꯕ ꯂꯩꯋꯥ ꯃꯟꯇ꯭ꯔꯗꯨ ꯂꯧꯖꯒꯦ ꯇꯧꯕꯅꯤ, ꯑꯗꯨꯕꯨ ꯏꯇꯥꯎ ꯑꯩꯉꯣꯟꯗ ꯇꯥꯛꯄꯤꯌꯨ ꯍꯥꯏꯕ ꯌꯥꯗ꯭ꯔꯦ ꯏꯇꯥꯎ꯫ ꯍꯦꯔꯥ ꯏꯇꯥꯎ, ꯑꯗꯨꯒꯤꯕꯨ ꯑꯣꯏꯔꯦ, ꯅꯣꯡꯃꯇꯒ ꯅꯣꯡꯃꯗꯤ ꯁꯣꯏꯗꯅ ꯇꯥꯛꯂꯛꯈꯤꯒꯅꯤꯗ, ꯉꯝꯒꯗ ꯀꯜꯂꯨ, ꯂꯥꯛꯑꯣꯗꯁꯦ, ꯆꯪꯉꯁꯤ ꯂꯥꯛꯑꯣꯕ, ꯏꯃꯥꯅ ꯌꯨꯝꯗ ꯉꯥꯏꯍꯧꯔꯤꯕꯅꯤ, ꯆꯠꯂꯁꯤ ꯂꯥꯛꯑꯣꯕ꯫ ꯑꯗꯨꯝꯅ ꯍꯥꯏꯔꯒ ꯄꯣꯏꯔꯩ ꯈꯣꯝꯕꯕꯨ ꯃꯌꯨꯝꯂꯣꯝꯗ ꯄꯨꯈꯤ꯫
Somda nakal amadana Dubyangjungdo mahaksu nomo nomogi chawkhallaktuna khul adugi yamna kanaraba thabak kaya ama tawri maramaduna Dubyangjunbu khul adugi miyam punamakna loinamak nungsina luna tawbi amaromduna Dubyangjunggi mama Kujuliandi matanupagi matawasida hena fakali matanupa sidi tinki laikiri mahanapu tawgani haiba thabak adudi tawdana khaktokti maramaduna Kujulianna yamna pakhatjaribani phatta maikiromda khidra haiduna numitu makoigi haibadi Kujulianni lairiba khul adugi oina yamna chauna harau kumai pangthokpa numit amani makoina lai amabu khoiramgadoribani maram aduna Kujulian amadi makoigi lairiba leipak adugi miyam punamak harau kumai adugi matangda yamna harau nungai thokli adumna makoi mayamna harau kumai tawringai atiase amuba nuna pungku kupsalakli amubu nuna kupsalakli haibasidi Dubyangjun amadi makoigi miyam sing aduna khangbanati masidegidi makoi mayamna harau kumai tawringai ikhang khangawdana atia mathaktagi akal mawangda nong haitharakli nong haitharakpa aduna maram waraga mayamna tawriba kumai adusu pungkai kairi madu ubada Dubyangjunda mahak yamna nungaijaramdi Dubyangjungna tawriba thabak asi kanana tawliba jano nung tarinina aikhoigi thoromsi loiraga tage haidini adumna Dubyangjungna wakhal khanduna leiringai matam adutta ikhang khangawdana mana leiriba adugi maikai romda athapa mafamda leiriba sing amagi chingdonda arang maibullama tasinkhibada Dubyangjungna uri madu uba Dubyangjungna kai hojikdiri mawong amanine madubu barjata baibadu oiraba jala oiroi arudi akan mongda khak lawgadabani adusu lawkhiri matawa sumna Dubyangjungna wakhal khanduna leirambadigi mahakna hojik takhibasidi akhoi mana lehu maikai adumdari asumna khalamlaga Dubyangjung khulai thuna mamana leiriba jing adomda chelakhi Dubyangjungna chenkhibado khul adugi miyoi khrana uhowi aduga nupa macha asina kana warabjano nongmara kasida chenkhibasina kadai wada cheliba jano haiduna mayamado ngangna hori mayam sing adudi Dubyangjungna mafam masita langliba law khongliba punamagasi yawbula I haibase khangbanati adugi sumathakta Dubyangjung si makoina masak khangbasunati Dubyangjungna hek pokpadagina haujik pakhang masa phalaba matam masi phawda khulasida mahang lona lakpa natana mahaku masak kanamtana khanghandi aduga mahaki mama Kujulian su mahaku khulasigi miyamda masak khanghandanabagidamakta haidurata lakhibani aduga khulasida changbasu Kujulian suya yadi adubu Dubyangjungna mahang lona changjabagi wani masigi matung Dubyangjung yamna khunglai thuna chelakpana haujikti mahaki mayum oiriba mama Kujulian leiriba yum adugi mamangda leplari aduga mamabu kanna kauri matam aduta Kujulian thurakli aduga machanupa Dubyangjunbu yamna thina chairi nahana ai khangallamdana chaliba karigino haiduna matam aduda Dubyangjungna ai lankhre haiduna mamada haijari hariba thabakasi ama matamda Dubyangjungna tawgunota leiraba thabakni maramaduna Kujuliandi aina haiba indi haiduna mahakti kapli mamana kapadu uraga Dubyangjungna ai lankhri ima haiduna makhong paiduna khoramlei masidagidi Kujulian su lao haiduna imungda pusankhi numit asigi numitang ase nongsu yamna kana chukhi matam aduta Dubyangjungna mama Kujulianda makhoi ase matau karamna khulgia chuk yamkhaba miya masidagi tongan taduna ikoina pham masda leiram libano haiduna hangi wahang ase ayam matamda Dubyangjungna hangnunda lakhiba wahangni adubu Kujulianna pakhum piba sungam ngamkhidabani adubu ngasiti Dubyangjungna madugi maramda yamna kanna hanglakpadagi Kujulianna makhoi khul aduta aronba thabak ama tawkhi maramdi aise atupa miyoi amaga luna mari thamubadagi ayase nangbu mirolakle haiba khangbadagi mayamna aise phattabi nupini haiduna tanthorokpadagi sing asigi singkhongda imaicha lerakhibani haiduna warido serana tamkhi wafam madu tabada Dubyangjungdi asengbo orabui khanduna tumene ngehak leikhi aduga ngehak leraga nupa adubu kanano mahakna aikoibu wahallamlaga chakhiba karino aigi ipa oigedoriba misakadu kanano mahakara chakibagi haiduna hanglakhi
matam aduda kawu Julian na madu soi chu khangdi misek ado lai ga chap mani mahak na aina tumlingi matam ta toromba thabak ni aduna aisu masak khangodi mahak ti lai ni haiduna khumki matam aduda dobi yangjung na ai ki ipadi lai oire ko haiduna momon noki matau asumna dobi yangjung gi mama oiriba kawu Julian na wafam punamak hairabada dobi yangjung momon noklaga mahaksu phamuk aduda nungai hip thakri adumna mahakna hipnu leiringai matam maduta magi wakhalda pukningda karigumba langtaknaba sahumba phanglakpadagi mahak mapalomda pharap tholai adumna dobi yangjungna thokibadu mahakki mama kawu Julian di khanghaubanati dobi yangjungna mapana tholka matamadi nongto thili taduna leiramli yamna ngakriba manna nong tariba adudabu thabal fajana thokli angakpuna thallaba numit haibadu oiri dobi yangjungna karino nong su tari aduduga thabal su thokli kamdawriba jatlusiri asumna khallaga dobi yangjungna atiya mathakta yenkhatlubada musin muba jabul ama haibadi amuba maihu singna jabul oina kuyomana tosallaga semba amuba maihu jabul ama magtung dasu amuba maihu jabul mayam ama inaraga ngarang paitharakli adumna yamna chawba maibul dauna jabul oina ngarang paitharakpudu ubada dobi yangjungna karino asiri amukta fawu udren siri asumna khallaga dobi yangjungna hojik paitharakliba amuba jibul adugi matung inaduna chelakli amuba maiku jabul ado asum paithakraga ching adugi haibadi dobi yangjungna hojik chengkhalakliba ching adugi chingchep lomda haithaki adumna tasin khibadutta dobi yangjung mafam marang khangkidri aswai jaga sidani haiba khangjarabasu mafam chapchabadi khangdri dobi yangjung mahaksu tapna thiba yaba thirama matung phangdraba adudadi mahak kumtharakli aduduga mahakki imungda tapna changsilai adumna dobi yangjungna hek changsillapaga nong mathakta ngalamba thaja dusu jara mamsinkhraga khudakta akanna mawonga nong haitharaki angakpana thaliba matawasida dobi yangjung imungda parap changsinduna tumina leikhi dobi yangjung yamna angang oriba matamni mahak sahi 15 tamak sudaba ngairiba angangni dobi yangjung mahak phamungda longni hiplaga hojik mahana ukribadubu karino haiduna wakhal mawon khalduna leiri adumna khandrun leiringai matam adutta athapada chingning khaibagi makholgum kudrung lawga ahoba makholama gudrung launa chenthakibagi makhol amadi leimaida dum launa tasankhibagi leimai nitpa makhol amaklonana takhi tawriba ngasigi mawong asida dobi yangjung karino ngasigi mawong asibo aina asuk kuinam pham maslerakpasi asigumba amata thingadri haiduna mahak wakhal khanduna leiri masidagidi dobi yangjung mahak tumina adumak leirambadagi mahak tumning lakladuna tamna mam ado uisinkhri asomdana kamdauri poirei khomba mahaksu mangolgi dari aduda leplaga mamai awang onduna amuba maikhu chabul amana paithakibado mahaksu uhoribani aladuga nong tariba hing adudabu thabal thoklibadusu mahak thingaribani tawriba punamagasi karino haiba karimata wakhal taba ngamnamti poirei khombasu amuba maikhu chabul aduna tasankhiba chingmai adomda hayeng mahak chatuna kari leibage haibadu yengloge haiduna khallibani mahaki akanba mine topang gamlodaba laiwa mantragumlaba shakti ama thingnarabadi onthongna phakharnida haiduna poirei khomana khallibani masigi matung poirei khombasu imung lomda changakladuna mahak hipthakri aduga hojik tasankhriba aduna kari potpu oiramgaduribano haiduna wakhal mawon khalli aduga arangba maibul ama paithakriba aduna karibu oigaduribano haiduna makhal khalli masigi matung poirei khombasu adumak tumthakri matamde asum haukibana ayukki matam oirakli dobi yangjung nganta haugatuna mahaksu ngarang mahangna thingnakhibado karino haibu yenganabagidamakta chingnum aduda lakli aduga poirei khombasu ngarang mahangna ukibado karino haibu khangnabagidamakta mapai bungona thambiramba sagollado tongduna mahaksu chingkhongatta lakli adumna poirei khombana chingkhong aduda laka matamda poirei khombana thawriba sagollado chatlu haibi yadri matam aduda poirei khombana ai kaidurugini masigi sagolsina
ꯁꯣꯝꯒꯤ ꯃꯥꯏꯀꯩꯗ ꯆꯠꯂꯨ ꯍꯥꯏꯕ ꯌꯥꯗ꯭ꯔꯤꯕꯁꯤꯕꯣ ꯃꯅꯤꯡ ꯍꯟꯗꯨꯅ ꯆꯦꯟꯒꯗꯧꯔꯤꯅꯤ ꯑꯁꯨꯝꯅ ꯍꯥꯏꯅꯗꯨꯅ ꯂꯩꯔꯤꯉꯩ ꯁꯒꯣꯜ ꯑꯗꯨꯅ ꯄꯣꯏꯔꯩ ꯈꯣꯝꯕꯒꯤ ꯃꯌꯨꯝ ꯇꯝꯅ ꯑꯃꯨꯛ ꯍꯟꯗꯨꯅ ꯊꯧꯔꯛꯂꯤ ꯃꯇꯝ ꯑꯗꯨꯗ ꯄꯣꯏꯔꯩ ꯈꯣꯝꯕꯅ ꯁꯒꯣꯜ ꯑꯗꯨꯗꯒꯤ ꯆꯣꯡꯊꯒꯦ ꯍꯥꯏꯗꯨꯅ ꯇꯧꯕꯗ ꯁꯒꯣꯜ ꯑꯗꯨ ꯂꯦꯞꯂꯤ ꯃꯇꯝ ꯑꯗꯨꯗ ꯄꯣꯏꯔꯩ ꯈꯣꯝꯕꯅ ꯁꯒꯣꯜ ꯑꯗꯨꯗ ꯀꯔꯤꯒꯤꯗꯃꯛꯇ ꯅꯍꯥꯛꯅ ꯍꯟꯗꯨꯅ ꯆꯠꯂꯤꯕꯅꯣ ꯑꯩꯅ ꯆꯠꯂꯨ ꯍꯥꯏꯕ ꯂꯝꯕꯤ ꯁꯣꯝꯗ ꯆꯠꯀꯦꯗꯤ ꯂꯩꯇꯦꯗꯅ ꯅꯪꯅ ꯀꯔꯤ ꯎꯈꯤꯕꯅꯣ ꯍꯥꯏꯗꯨꯅ ꯍꯪꯉꯤ ꯁꯒꯣꯜ ꯑꯗꯨꯗꯤ ꯀꯔꯤꯁꯨ ꯍꯥꯏꯗꯤ ꯑꯉꯥꯎꯕꯒꯨꯝ ꯇꯨꯃꯤꯟꯅ ꯂꯩꯁꯤꯟꯅꯔꯤ ꯃꯇꯝ ꯑꯗꯨꯗ ꯄꯣꯏꯔꯩ ꯈꯣꯝꯕꯅ ꯑꯃꯨꯛ ꯇꯣꯡꯈꯠꯇꯨꯅ ꯆꯤꯡꯅꯨꯡ ꯑꯗꯨꯗ ꯆꯠꯅꯅꯕꯒꯤꯗꯃꯛꯇ ꯍꯥꯏꯔꯤ ꯑꯗꯨꯕꯨ ꯁꯒꯣꯜ ꯑꯗꯨꯗꯤ ꯑꯃꯨꯛ ꯍꯟꯅ ꯈꯥꯝꯗꯕꯤꯗ ꯌꯥꯝꯅ ꯌꯥꯡꯅ ꯃꯌꯨꯝ ꯇꯝꯅ ꯊꯧꯔꯛꯈꯤ ꯑꯗꯨꯝꯅ ꯇꯧꯔꯛꯄꯗꯨꯗ ꯄꯣꯏꯔꯩ ꯈꯣꯝꯕꯗꯤ ꯁꯥꯎꯕꯅ ꯃꯩ ꯍꯧꯔꯤ ꯁꯒꯣꯜ ꯑꯗꯨꯕꯨ ꯁꯪꯒꯣꯟꯗ ꯄꯨꯟꯁꯤꯜꯂꯝꯂꯒ ꯅꯪ ꯌꯥꯎꯗ꯭ꯔꯕꯁꯨ ꯏꯇꯣꯝꯇ ꯆꯠꯀꯅꯤ ꯍꯥꯏꯔꯝꯂꯒ ꯄꯣꯏꯔꯩ ꯈꯣꯝꯕ ꯆꯠꯈꯤ ꯃꯇꯧ ꯑꯁꯨꯝꯅ ꯄꯣꯏꯔꯩ ꯈꯣꯝꯕꯅ ꯆꯠꯈ꯭ꯔꯤꯕ ꯑꯗꯨꯗ ꯁꯒꯣꯜ ꯑꯗꯨꯗꯤ ꯌꯥꯝꯅ ꯀꯟꯅ ꯈꯣꯡꯍꯧꯔꯤ ꯃꯔꯝꯗꯤ ꯄꯣꯏꯔꯩ ꯈꯣꯝꯕꯅ ꯇꯣꯡꯂꯤꯕ ꯁꯒꯣꯜ ꯑꯗꯨꯗꯤ ꯃꯄꯥ ꯈꯣꯝꯕꯩꯅ ꯍꯥꯟꯅ ꯇꯣꯡꯉꯝꯕ ꯃꯍꯥꯛꯀꯤ ꯃꯇꯥꯎ ꯁꯒꯣꯜ ꯑꯗꯨꯕꯨꯅꯤ ꯃꯍꯥꯛꯀꯤ ꯃꯇꯥꯎ ꯁꯒꯣꯜ ꯑꯗꯨꯗꯤ ꯈꯪꯉꯤ ꯃꯇꯥꯎ ꯈꯣꯝꯕꯩꯅ ꯐꯨꯝꯈꯤꯕ ꯆꯤꯡ ꯑꯗꯨꯗ ꯃꯍꯥꯛꯅ ꯆꯪꯁꯤꯜꯂꯨꯕ ꯍꯥꯏꯕꯁꯤ ꯑꯐꯕ ꯑꯣꯏꯔꯣꯏ ꯃꯔꯝ ꯑꯗꯨꯅ ꯃꯍꯥꯛꯄꯨ ꯆꯠꯇꯅꯕꯒꯤꯗꯃꯛꯇ ꯈꯥꯝꯂꯤꯕꯅꯤ ꯑꯗꯨꯕꯨ ꯃꯗꯨ ꯈꯪꯗꯕ ꯄꯣꯏꯔꯩ ꯈꯣꯝꯕꯗꯤ ꯃꯐꯝ ꯑꯗꯨꯗ ꯆꯠꯀꯅꯤ ꯍꯥꯏꯗꯨꯅ ꯃꯍꯥꯛꯇꯤ ꯆꯠꯈ꯭ꯔꯦ ꯃꯁꯤꯗꯒꯤꯗꯤ ꯈꯣꯝꯕꯩꯒꯤ ꯃꯇꯥꯎ ꯎꯆꯦꯛ ꯑꯣꯏꯔꯤꯕ ꯑꯗꯨꯅ ꯄꯣꯏꯔꯩ ꯈꯣꯝꯕꯕꯨ ꯁꯦꯟꯅꯅꯕꯒꯤꯗꯃꯛꯇ ꯃꯍꯥꯛꯄꯨ ꯂꯥꯞꯇꯛꯅ ꯄꯥꯏꯗꯨꯅ ꯇꯥꯟꯅꯔꯛꯂꯤ ꯃꯁꯤꯒꯤ ꯃꯇꯨꯡ ꯄꯣꯏꯔꯩ ꯈꯣꯝꯕ ꯑꯁꯨꯝ ꯂꯥꯛꯄꯅ ꯍꯧꯖꯤꯛꯇꯤ ꯆꯤꯡꯅꯨꯡ ꯑꯗꯨꯒꯤ ꯃꯅꯥꯛ ꯌꯧꯁꯤꯜꯂꯛꯂꯤ ꯃꯁꯤꯗꯒꯤꯗꯤ ꯃꯍꯥꯛꯅ ꯉꯔꯥꯡ ꯎꯈꯤꯕ ꯃꯥꯏꯀꯩ ꯑꯗꯣꯝꯗ ꯆꯤꯡ ꯑꯗꯨꯗ ꯀꯥꯈꯠꯂꯛꯂꯤ ꯑꯁꯨꯝꯅ ꯄꯣꯏꯔꯩ ꯈꯣꯝꯕꯁꯨ ꯆꯤꯡ ꯑꯗꯨꯒꯤ ꯆꯤꯡꯆꯤꯞ ꯑꯃꯗꯤ ꯑꯃꯨꯕ ꯃꯩꯈꯨ ꯆꯕꯨꯜ ꯑꯗꯨꯅ ꯇꯥꯔꯝꯒꯗꯕ ꯖꯒꯥꯗꯣ ꯀꯗꯥꯏꯋꯥꯏꯗꯅꯣ ꯍꯥꯏꯗꯨꯅ ꯃꯍꯥꯛꯅ ꯑꯁꯨꯝ ꯂꯥꯛꯄ ꯃꯇꯝꯗꯗꯤ ꯃꯍꯥꯛꯅ ꯗꯣꯕꯤ ꯌꯥꯡꯖꯨꯟꯕꯨ ꯊꯦꯡꯅꯈꯤ ꯗꯣꯕꯤ ꯌꯥꯡꯖꯨꯟ ꯍꯦꯛ ꯊꯦꯡꯅꯕꯒ ꯄꯣꯏꯔꯩ ꯈꯣꯝꯕꯅ ꯅꯨꯄꯥ ꯃꯆꯥ ꯑꯃꯨꯛꯇ ꯉꯥꯏꯈꯣ ꯏꯕꯨꯡꯉꯣ ꯑꯗꯨꯝꯅ ꯀꯧꯔꯨꯕꯗ ꯗꯣꯕꯤ ꯌꯥꯡꯖꯨꯟꯅ ꯃꯃꯥꯏ ꯁꯠ ꯂꯩꯊꯣꯔꯛꯏ ꯗꯣꯕꯤ ꯌꯥꯡꯖꯨꯟꯅ ꯀꯅꯥꯅꯣꯅꯦ ꯑꯁꯤꯗꯤ ꯏꯆꯝ ꯆꯝꯕ ꯃꯤ ꯃꯥꯟꯗꯦ ꯑꯩꯈꯣꯏ ꯁ꯭ꯋꯥꯏꯒꯤ ꯃꯤꯁꯨ ꯃꯥꯟꯗꯦ ꯑꯁꯨꯝꯅ ꯈꯜꯂꯒ ꯀꯔꯤ ꯍꯥꯏꯒꯦ ꯏꯌꯥꯝꯕ ꯍꯥꯏꯗꯨꯅ ꯈꯨꯝꯂꯛꯏ ꯑꯗꯨꯕꯨ ꯗꯣꯕꯤ ꯌꯥꯡꯖꯨꯟꯅ ꯈꯨꯝꯂꯤꯕ ꯑꯗꯣ ꯄꯣꯏꯔꯩ ꯈꯣꯝꯕꯅ ꯈꯪꯗꯦ ꯑꯗꯨꯒ ꯄꯣꯏꯔꯩ ꯈꯣꯝꯕꯅ ꯍꯥꯏꯔꯤꯕꯗꯨꯁꯨ ꯗꯣꯕꯤ ꯌꯥꯡꯖꯨꯟꯅ ꯈꯪꯕ ꯅꯠꯇꯦ ꯇꯧꯕꯇꯕꯨ ꯄꯣꯏꯔꯩ ꯈꯣꯝꯕꯅ ꯃꯉꯣꯟꯗ ꯋꯥ ꯈꯔ ꯍꯪꯉꯛꯂꯤ ꯍꯥꯏꯕꯗꯣ ꯈꯪꯕꯗꯒꯤ ꯃꯍꯥꯛꯅ ꯄꯥꯎꯈꯨꯝ ꯄꯤꯔꯤꯕ ꯈꯛꯇꯅꯤ ꯄꯣꯏꯔꯩ ꯈꯣꯝꯕ ꯗꯣꯕꯤ ꯌꯥꯡꯖꯨꯟꯒꯤ ꯃꯅꯥꯛꯇ ꯆꯪꯁꯤꯜꯂꯛꯂꯤ ꯑꯗꯨꯒ ꯅꯪꯒꯤ ꯅꯃꯤꯡ ꯀꯔꯤ ꯀꯧꯕꯒꯦ ꯍꯥꯏꯗꯨꯅ ꯍꯪꯉꯤ ꯗꯣꯕꯤ ꯌꯥꯡꯖꯨꯟꯗꯤ ꯀꯔꯤꯃꯠꯇ ꯈꯪꯗꯦ ꯅꯪꯅ ꯍꯥꯏꯔꯤꯕꯗꯣ ꯀꯔꯤꯅꯣ ꯍꯥꯏꯗꯨꯅ ꯄꯣꯏꯔꯩ ꯈꯣꯝꯕꯗ ꯍꯪꯉꯤ ꯄꯣꯏꯔꯩ ꯈꯣꯝꯕꯅꯁꯨ ꯗꯣꯕꯤ ꯌꯥꯡꯖꯨꯟꯅ ꯍꯥꯏꯔꯤꯕꯗꯣ ꯀꯔꯤ ꯍꯥꯏꯔꯤꯕꯅꯣ ꯍꯥꯏꯕ ꯈꯪꯗ꯭ꯔꯦ ꯃꯁꯤꯗꯒꯤꯗꯤ ꯗꯣꯕꯤ ꯌꯥꯡꯖꯨꯟꯗ ꯄꯣꯏꯔꯩ ꯈꯣꯝꯕꯅ ꯎꯃꯪ ꯑꯁꯤꯒꯤ ꯃꯃꯤꯡ ꯀꯔꯤ ꯀꯧꯏ ꯍꯥꯏꯗꯨꯅ ꯃꯈꯨꯠ ꯃꯁꯥ ꯇꯤꯡꯊꯣꯛꯇꯨꯅ ꯇꯥꯛꯂꯤ ꯑꯗꯨꯒ ꯗꯣꯕꯤ ꯌꯥꯡꯖꯨꯟꯅꯁꯨ ꯄꯣꯏꯔꯩ ꯈꯣꯝꯕꯅ ꯍꯪꯂꯤꯕ ꯋꯥꯍꯪ ꯑꯗꯣ ꯎꯃꯪ ꯑꯁꯤꯒꯤ ꯂꯝꯕꯤꯗ ꯃꯍꯥꯛ ꯉꯥꯎꯔꯤ ꯑꯗꯨꯅ ꯎꯃꯪ ꯑꯁꯤꯗꯒꯤ ꯇꯝꯄꯥꯛ ꯇꯥꯕ ꯂꯝꯕꯤ ꯀꯗꯥꯏꯗꯅꯣ ꯍꯥꯏꯕꯗꯣ ꯍꯪꯕꯕꯨ ꯅꯤꯡꯗꯨꯅ ꯂꯝꯕꯤ ꯇꯥꯛꯂꯤ ꯂꯝꯕꯤ ꯇꯥꯛꯂꯛꯄꯗꯨꯗ ꯄꯣꯏꯔꯩ ꯈꯣꯝꯕꯅ ꯃꯗꯨ ꯅꯠꯇꯦ ꯑꯩꯅ ꯍꯥꯏꯕꯗꯤ ꯆꯤꯡ ꯑꯁꯤ ꯅꯈꯣꯏꯒꯤꯔꯥ ꯍꯥꯏꯗꯨꯅ ꯍꯪꯕꯅꯤ ꯍꯥꯏꯗꯨꯅ ꯃꯥꯅ ꯊꯣꯛꯄ ꯄꯪꯈꯥꯏꯗ ꯍꯥꯏꯅꯔꯤ ꯇꯧꯔꯤꯕ ꯃꯇꯧ ꯑꯗꯨꯗ ꯄꯣꯏꯔꯩ ꯈꯣꯝꯕꯁꯨ ꯅꯣꯛꯅꯤꯡꯂꯛꯇꯨꯅ ꯅꯣꯛꯂꯤ ꯑꯗꯨꯒ ꯗꯣꯕꯤ ꯌꯥꯡꯖꯨꯟꯁꯨ ꯅꯣꯛꯅꯤꯡꯃꯛꯇꯨꯅ ꯅꯣꯛꯂꯤ ꯃꯕꯥꯅꯤ ꯁꯤꯇ ꯅꯣꯛꯃꯤꯟꯅꯔꯤ ꯑꯃꯅ ꯑꯃ ꯉꯥꯡ ꯂꯣꯟ ꯐꯥꯎꯅꯗ꯭ꯔꯕꯅꯤna ꯄꯣꯏꯔꯩ ꯈꯣꯝꯕꯅꯁꯨ ꯃꯁꯤꯒꯤ ꯍꯧꯃꯤꯆꯥꯁꯤꯗꯤ ꯑꯩꯅ ꯉꯥꯡꯕ ꯍꯦꯛ ꯈꯪꯗꯦꯍꯦ ꯍꯥꯏꯗꯨꯅ ꯀꯔꯦꯝꯅꯗꯨꯅ ꯋꯥ ꯉꯥꯡꯉꯤ ꯑꯗꯨꯒ ꯗꯣꯕꯤ ꯌꯥꯡꯖꯨꯟꯅꯁꯨ ꯃꯁꯤꯒꯤ ꯆꯥꯎꯕꯪꯁꯤꯗꯤ ꯑꯣꯟꯊꯣꯛꯅꯁꯨ ꯄꯪꯈ꯭ꯔꯦꯗ ꯃꯁꯤꯅꯕꯨ ꯃꯤꯅꯥꯏ ꯑꯣꯏꯗꯗꯤ ꯀꯅꯥꯅ ꯑꯣꯏꯗꯣꯏꯅꯣ ꯍꯥꯏꯗꯨꯅꯁꯨ ꯆꯩꯔꯤ ꯑꯗꯨꯕꯨ ꯉꯥꯡꯅ ꯆꯩꯅꯔꯤꯕꯗꯣ ꯀꯔꯤꯃꯠꯇ ꯈꯪꯂꯕ ꯅꯠꯇꯦ ꯃꯕꯥꯅꯤꯗꯤ ꯑꯗꯨꯅ ꯑꯃꯅ ꯑꯃ ꯉꯥꯡ ꯑꯗꯨꯕꯨ ꯇꯥꯔꯤꯕꯁꯤꯡ ꯑꯗꯨꯅꯗꯤ ꯍꯥꯏꯕꯗꯤ ꯄꯣꯏꯔꯩ ꯈꯣꯝꯕꯅ ꯉꯥꯡꯂꯒꯅ ꯗꯣꯕꯤ ꯌꯥꯡꯖꯨꯟꯅ ꯍꯥꯏꯗꯨꯅ ꯇꯥꯔꯤ ꯑꯗꯨꯕꯨ ꯉꯥꯡꯂꯤꯕꯗꯨꯗꯤ ꯃꯊꯣꯡ ꯆꯥꯕ ꯅꯠꯇꯦ ꯑꯗꯨꯅ ꯄꯣꯏꯔꯩ ꯈꯣꯝꯕ ꯍꯥꯏꯗꯨꯅ ꯅꯣꯛꯂꯤ ꯗꯣꯕꯤ ꯌꯥꯡꯖꯨꯟꯅꯁꯨ ꯀꯔꯦꯝꯅꯗꯨꯅ ꯄꯣꯏꯔꯩ ꯈꯣꯝꯕꯗ ꯆꯩꯔꯤ ꯄꯣꯏꯔꯩ ꯈꯣꯝꯕꯅꯁꯨ ꯈꯪꯗꯕꯅꯤna ꯍꯥꯏꯗꯨꯅ ꯈꯨꯝꯃꯤ ꯃꯗꯨꯗ ꯗꯣꯕꯤ ꯌꯥꯡꯖꯨꯟꯁꯨ ꯅꯣꯛꯂꯤ ꯃꯁꯤꯗꯒꯤꯗꯤ ꯃꯈꯣꯏ ꯑꯅꯤꯗꯣ ꯅꯣꯛꯄ ꯌꯥꯕ ꯅꯣꯛꯂꯕ ꯃꯇꯨꯡꯗ ꯗꯣꯕꯤ ꯌꯥꯡꯖꯨꯟꯅ ꯄꯣꯏꯔꯩ ꯈꯣꯝꯕꯗ ꯑꯩꯈꯣꯏꯗ ꯆꯠꯂꯨꯁꯤ ꯂꯥꯛꯑꯣ ꯍꯥꯏꯗꯨꯅ ꯃꯈꯨꯠ ꯄꯥꯏꯗꯨꯅ ꯆꯤꯡꯉꯛꯂꯤ ꯄꯣꯏꯔꯩ ꯈꯣꯝꯕꯁꯨ ꯃꯍꯥꯛꯅ ꯀꯗꯥꯏꯗꯅꯣ ꯑꯃꯗꯤ ꯆꯠꯁꯤ ꯍꯥꯏꯗꯨꯅ ꯆꯤꯡꯂꯤ ꯈꯪꯕꯅꯤꯅ ꯃꯍꯥꯛꯁꯨ ꯑꯗꯨꯝ ꯏꯟꯅꯔꯛꯂꯤ ꯑꯁꯨꯝ ꯗꯣꯕꯤ ꯌꯥꯡꯖꯨꯟꯅ ꯄꯣꯏꯔꯩ ꯈꯣꯝꯕꯕु ꯑꯁꯨꯝ ꯄꯨꯗꯨꯅ ꯂꯥꯛꯄꯅ ꯍꯧꯖꯤꯛꯇꯤ ꯆꯤꯡ ꯑꯗꯨꯒꯤ ꯆꯤꯡꯃꯥꯏꯗ ꯇꯦꯝꯊꯣꯛꯂꯒ ꯄꯤꯛꯇꯛꯅ ꯂꯩꯔꯤꯕ ꯈꯥꯡꯄꯣꯛꯁꯪ ꯑꯗꯨꯒꯤ ꯃꯅꯥꯛꯇ ꯄꯣꯏꯔꯩ ꯈꯣꯝꯕꯕु ꯄꯨꯁꯜꯂꯛꯂꯤ ꯑꯗꯨꯒ ꯗꯣꯕꯤ ꯌꯥꯡꯖꯨꯟꯅ ꯃꯃꯥꯕꯨ ꯀꯟꯅ ꯀꯧꯔꯤ ꯑꯗꯨꯕꯨ ꯃꯃꯥꯗꯤ ꯑꯇꯣꯞꯄ ꯆꯤꯡꯃꯥꯏ ꯑꯃꯔꯣꯝꯗ ꯃꯈꯣꯏꯅ ꯆꯥꯅ ꯊꯛꯅꯅꯕ ꯍꯩ ꯔꯥ ꯊꯤꯕ ꯆꯠꯈꯤꯕꯅ ꯃꯔꯝ ꯑꯣꯏꯔꯒ ꯊꯦꯡꯅꯗ꯭ꯔꯤ ꯃꯁꯤꯗꯒꯤꯗꯤ ꯄꯣꯏꯔꯩ ꯈꯣꯝꯕꯅ ꯑꯩ ꯃꯇꯝꯁꯦ ꯌꯥꯗ꯭ꯔꯦ ꯌꯨꯝꯗ ꯑꯃꯨꯛ ꯍꯜꯂꯨꯒꯗꯧꯔꯤꯕꯅꯤ ꯅꯣꯡꯃ ꯑꯃꯨꯛ ꯊꯦꯡꯅꯁꯤ ꯑꯩ ꯃꯐꯝ ꯑꯁꯤꯗ ꯁꯣꯏꯗꯅ ꯂꯥꯛꯈꯤꯅꯤ ꯍꯥꯏꯔꯝꯂꯒ ꯄꯣꯏꯔꯩ ꯈꯣꯝꯕ ꯃꯌꯨꯝ ꯂꯣꯝꯗ ꯑꯃꯨꯛ ꯍꯟꯈꯤꯅꯕ ꯇꯧꯔꯛꯏ ꯗꯣꯕꯤ ꯌꯥꯡꯖꯨꯟꯅꯁꯨ ꯍꯣꯏ ꯍꯥꯏꯗꯨꯅ ꯆꯤꯡ ꯑꯗꯨꯒꯤ ꯆꯤꯡꯈꯣꯡ ꯐꯥꯎꯕ ꯊꯤꯟꯕꯤꯔꯛꯂꯤ ꯄꯣꯏꯔꯩ ꯈꯣꯝꯕꯁꯨ ꯍꯧꯖꯤꯛꯇꯤ ꯃꯌꯨꯝ ꯂꯣꯝꯗ ꯍꯟꯈ꯭ꯔꯤ ꯗꯣꯕꯤ ꯌꯥꯡꯖꯨꯟꯁꯨ ꯂꯦꯞꯇꯨꯅ ꯂꯩꯍꯧꯔꯤ
ꯃꯁꯤꯒꯤ ꯃꯇꯨꯡ ꯄꯣꯏꯔꯩ ꯈꯣꯝꯕ ꯃꯌꯨꯝꯂꯣꯝꯗ ꯆꯠꯅ ꯍꯧꯖꯤꯛꯀꯤ ꯑꯉꯥꯡꯗꯨ ꯂꯣꯏꯅꯕ ꯅꯨꯡꯉꯥꯏꯅꯦ ꯌꯨꯝ ꯑꯗꯨꯗ ꯀꯅꯥꯕꯨ ꯂꯩꯕꯖꯥꯠꯅꯣ ꯃꯈꯣꯏ ꯃꯃꯥ ꯃꯆꯥ ꯈꯛ ꯂꯩꯕꯖꯥꯠꯂ ꯃꯥꯅ ꯀꯧꯔꯤꯕꯗꯨ ꯀꯅꯥ ꯑꯣꯏꯕꯖꯥꯠꯅꯣ ꯃꯄꯥ ꯑꯣꯏꯔꯕꯖꯥꯠꯂ ꯍꯌꯦꯡꯁꯨ ꯂꯥꯛꯀꯦ ꯑꯗꯨꯒ ꯆꯤꯡ ꯑꯁꯤꯒꯤ ꯃꯔꯝꯗ ꯃꯉꯣꯟꯗ ꯈꯪꯗꯣꯛꯇꯕ ꯌꯥꯗꯦ ꯃꯥꯒꯤ ꯂꯣꯟꯁꯤꯅ ꯀꯃꯥꯏꯅ ꯈꯪꯒꯅꯤ ꯇꯧꯔꯤꯁꯤꯗꯤ ꯑꯁꯨꯝꯅ ꯄꯣꯏꯔꯩ ꯈꯣꯝꯕ ꯋꯥꯈꯜ ꯈꯟꯅ ꯑꯁꯨꯝ ꯂꯥꯛꯄꯅ ꯃꯌꯨꯝ ꯌꯧꯈꯤꯕ ꯈꯪꯍꯧꯗ꯭ꯔꯤ ꯃꯇꯝꯗꯨ ꯄꯨꯡ 3 ꯇꯥꯔꯕꯅꯤ ꯄꯣꯏꯔꯩ ꯈꯣꯝꯕꯒꯤ ꯃꯃꯥꯅ ꯀꯗꯥꯏꯗ ꯆꯠꯂꯨꯔꯤꯕꯅꯣ ꯍꯥꯏꯗꯨꯅ ꯌꯥꯝꯅ ꯆꯩꯈꯤ ꯄꯣꯏꯔꯩ ꯈꯣꯝꯕꯅ ꯏꯃꯥꯟꯅꯕ ꯑꯃꯒꯤ ꯃꯌꯨꯝꯗ ꯆꯠꯂꯨꯔꯤꯕꯅꯤ ꯍꯥꯏꯗꯨꯅ ꯇꯝꯃꯤ ꯃꯇꯝ ꯑꯗꯨꯗ ꯃꯃꯥꯅ ꯑꯩꯉꯣꯟꯗ ꯍꯥꯏꯔꯝꯕ ꯌꯥꯗ꯭ꯔꯥ ꯍꯥꯏꯗꯨꯅ ꯆꯩꯗꯨꯅ ꯃꯆꯥꯅꯨꯄꯥꯕꯨ ꯏꯃꯨꯡꯗ ꯀꯧꯁꯤꯟꯈꯤ ꯁꯣꯝꯗꯅ ꯗꯣꯕꯤ ꯌꯥꯡꯖꯨꯡꯅ ꯃꯃꯥꯗ ꯉꯁꯤ ꯑꯌꯨꯛꯇ ꯑꯩꯉꯣꯟꯗꯒꯤ ꯍꯦꯟꯅ ꯋꯥꯡꯕ ꯑꯩꯉꯣꯟꯗꯒꯤ ꯍꯦꯟꯅ ꯆꯥꯎꯕ ꯏꯌꯥꯝꯕ ꯑꯃ ꯃꯐꯝ ꯑꯁꯤꯗ ꯂꯥꯛꯂꯝꯃꯤ ꯃꯍꯥꯛꯇꯣ ꯎꯃꯪ ꯑꯁꯤꯗ ꯀꯣꯏꯔꯛꯄ ꯃꯤꯔꯥ ꯅꯠꯇ꯭ꯔꯒꯅ ꯁꯤꯡ ꯆꯟꯕ ꯂꯥꯛꯄ ꯃꯤꯔꯥ ꯈꯪꯗꯦ ꯃꯍꯥꯛꯇꯣ ꯂꯝꯕꯤ ꯉꯥꯎꯕꯗꯒꯤꯔ ꯀꯩꯅꯣ ꯈꯪꯗꯦ ꯑꯩꯉꯣꯟꯗꯁꯨ ꯋꯥꯍꯪ ꯃꯌꯥꯝ ꯑꯃ ꯍꯪꯉꯤ ꯑꯗꯨꯕꯨ ꯃꯥꯒ ꯑꯩꯒꯗꯤ ꯂꯣꯟ ꯐꯥꯎꯅꯗꯦ ꯑꯩꯅ ꯏꯃꯥꯒꯤ ꯃꯅꯥꯛꯇ ꯄꯨꯔꯛꯂꯒ ꯋꯥꯍꯪ ꯍꯪꯍꯟꯒꯦ ꯈꯪꯅꯍꯟꯒꯦ ꯍꯥꯏꯗꯨꯅ ꯄꯨꯔꯛꯄꯗꯗꯤ ꯏꯃꯥ ꯂꯩꯔꯝꯗꯦ ꯏꯃꯥ ꯀꯗꯥꯏ ꯆꯠꯈꯤꯕꯅꯣ ꯍꯥꯏꯗꯨꯅ ꯑꯩꯅ ꯀꯣꯏꯀꯧ ꯀꯧꯕꯗꯁꯨ ꯏꯃꯥꯗꯤ ꯑꯗꯨꯃꯛ ꯇꯥꯗꯦ ꯍꯥꯏꯗꯨꯅ ꯍꯪꯉꯤ ꯃꯇꯝ ꯑꯗꯨꯗ ꯃꯃꯥ ꯀꯧꯖꯨꯂꯤꯌꯥꯟꯅ ꯃꯤꯑꯣꯏ ꯑꯗꯣ ꯀꯝꯗꯧꯋꯤ ꯍꯥꯏꯗꯨꯅ ꯍꯪꯕ ꯃꯇꯝꯗ ꯄꯣꯏꯔꯩ ꯈꯣꯝꯕꯒꯤ ꯃꯑꯣꯡ ꯃꯇꯧꯗꯣ ꯁꯨꯅꯕ ꯇꯥꯛꯂꯤ ꯑꯗꯨꯒ ꯃꯍꯥꯛꯅ ꯉꯥꯡꯂꯤꯕ ꯂꯣꯟ ꯑꯗꯣ ꯇꯝꯄꯥꯛꯇ ꯉꯥꯡꯅꯕ ꯂꯣꯟꯅꯤ ꯆꯤꯡꯒꯤ ꯃꯔꯣꯟ ꯅꯠꯇꯦ ꯍꯥꯏꯗꯨꯅ ꯃꯃꯥꯗ ꯇꯝꯂꯤ ꯋꯥꯐꯝ ꯑꯗꯨ ꯇꯥꯕꯗ ꯀꯧꯖꯨꯂꯤꯌꯥꯟ ꯁ꯭ꯋꯥꯏ ꯂꯥꯎꯕꯒꯨꯝ ꯇꯧꯏ ꯑꯗꯨꯒ ꯗꯣꯕꯤ ꯌꯥꯡꯖꯨꯟꯗ ꯃꯤꯁꯛ ꯑꯗꯨꯒ ꯅꯪꯒ ꯑꯃꯨꯛ ꯍꯟꯅ ꯄꯨꯟꯕ ꯌꯥꯔꯣꯏ ꯃꯤꯁꯛꯇꯣ ꯇꯝꯄꯥꯛꯇꯒꯤ ꯂꯥꯛꯄ ꯂꯧꯅꯝ ꯆꯥꯎꯕ ꯐꯠꯇ꯭ꯔꯕ ꯃꯤ ꯑꯣꯏꯔꯝꯒꯅꯤ ꯍꯥꯏꯗꯨꯅ ꯃꯆꯥꯅꯨꯄꯥ ꯗꯣꯕꯤ ꯌꯥꯡꯖꯨꯟꯗ ꯆꯩꯔꯤ ꯃꯇꯝ ꯑꯗꯨꯗ ꯗꯣꯕꯤ ꯌꯥꯡꯖꯨꯟꯅ ꯃꯍꯥꯛꯇꯤ ꯑꯗꯨꯒꯨꯝꯕ ꯃꯤ ꯃꯥꯟꯗꯦ ꯏꯕꯥꯅꯤꯗꯤ ꯉꯁꯤꯈꯛ ꯑꯍꯥꯟꯕ ꯊꯦꯡꯅꯕꯅꯤ ꯑꯗꯨꯒ ꯏꯕꯥꯅꯤꯁꯤ ꯌꯥꯝꯅꯁꯨ ꯅꯣꯛꯃꯤꯟꯅꯩ ꯍꯥꯏꯗꯨꯅꯁꯨ ꯃꯃꯥꯗ ꯇꯝꯂꯤ ꯋꯥꯐꯝ ꯑꯗꯨ ꯇꯥꯕꯗ ꯀꯧꯖꯨꯂꯤꯌꯥꯟꯅ ꯑꯃꯕꯨ ꯑꯣꯏꯔꯦ ꯇꯝꯄꯥꯛꯀꯤ ꯃꯤ ꯑꯃꯠꯇꯒ ꯇꯤꯟꯅꯕ ꯌꯥꯔꯣꯏ ꯍꯥꯏꯗꯨꯅ ꯃꯆꯥꯅꯨꯄꯥꯗ ꯆꯩꯈꯤ ꯃꯁꯤꯗꯒꯤꯗꯤ ꯗꯣꯕꯤ ꯌꯥꯡꯖꯨꯟꯁꯨ ꯍꯣꯏ ꯍꯥꯏꯗꯨꯅ ꯃꯃꯥꯅ ꯍꯥꯏꯕꯗꯣ ꯌꯥꯕ ꯇꯥꯈꯤ ꯃꯇꯝꯗꯤ ꯑꯁꯨꯝ ꯍꯧꯈ꯭ꯔꯤ ꯅꯨꯃꯤꯗꯥꯡꯒꯤ ꯃꯇꯝ ꯑꯣꯏꯁꯜꯂꯛꯂꯤ ꯄꯣꯏꯔꯩ ꯈꯣꯝꯕ ꯃꯍꯥꯛꯀꯤ ꯃꯅꯥꯎꯅꯨꯄꯥ ꯍꯥꯏꯒꯗ꯭ꯔꯥ ꯃꯍꯥꯛꯀꯤ ꯃꯈꯥꯗ ꯂꯩꯔꯤꯕ ꯆꯍꯤ ꯅꯧꯔꯤꯕ ꯗꯣꯕꯤ ꯌꯥꯡꯖꯨꯟꯕꯨ ꯊꯦꯡꯅꯈꯤꯕ ꯆꯤꯡꯃꯥꯏ ꯑꯗꯣꯝꯗ ꯃꯍꯥꯛ ꯂꯩꯗꯨꯅ ꯑꯗꯨꯃꯛ ꯌꯦꯡꯗꯨꯅ ꯂꯩꯔꯤ ꯑꯗꯨꯒ ꯗꯣꯕꯤ ꯌꯥꯡꯖꯨꯟꯁꯨ ꯄꯣꯏꯔꯩ ꯈꯣꯝꯕꯅ ꯆꯠꯈꯤꯕ ꯇꯝꯄꯥꯛꯀꯤ ꯂꯝꯕꯤ ꯑꯗꯣꯝꯗ ꯌꯦꯡꯗꯨꯅ ꯇꯝꯄꯥꯛꯀꯤ ꯉꯥꯜꯂꯤꯕ ꯃꯩꯉꯥꯜꯁꯤꯡ ꯑꯗꯣ ꯌꯦꯡꯗꯨꯅ ꯃꯍꯥꯛꯁꯨ ꯉꯥꯏꯍꯥꯛ ꯂꯦꯞꯇꯨꯅ ꯂꯩꯔꯤ ꯑꯗꯨꯕꯨ ꯃꯃꯥ ꯀꯧꯖꯨꯂꯤꯌꯥꯟꯅ ꯀꯧꯁꯤꯜꯂꯛꯄꯗꯒꯤ ꯃꯍꯥꯛꯁꯨ ꯏꯃꯨꯡꯗ ꯑꯗꯨꯃꯛ ꯆꯪꯈ꯭ꯔꯤ ꯑꯗꯨꯒ ꯄꯣꯏꯔꯩ ꯈꯣꯝꯕꯁꯨ ꯃꯃꯥꯅ ꯃꯄꯥꯟꯗ ꯀꯩꯗꯧꯔꯤꯕꯅꯣ ꯏꯃꯨꯡꯗ ꯆꯪꯉꯨ ꯋꯥꯔꯤ ꯁꯥꯟꯅꯒꯗꯕ ꯂꯩ ꯍꯥꯏꯗꯨꯅ ꯀꯧꯔꯛꯄꯗꯒꯤ ꯃꯍꯥꯛꯁꯨ ꯏꯃꯨꯡꯗ ꯑꯗꯨꯃꯛ ꯆꯪꯈ꯭ꯔꯤ ꯄꯣꯏꯔꯩ ꯈꯣꯝꯕꯒꯤ ꯍꯟꯗꯛ ꯇꯧꯔꯛꯂꯤꯕ ꯃꯑꯣꯡ ꯑꯁꯤꯗ ꯃꯍꯥꯛꯀꯤ ꯃꯄꯥ ꯈꯣꯃꯩꯒꯤ ꯑꯆꯥꯟꯕ ꯃꯔꯨꯞ ꯑꯃ ꯑꯣꯏꯗꯨꯅ ꯂꯩꯔꯝꯕ ꯃꯍꯥꯛꯀꯤ ꯑꯄꯥꯏꯕ ꯁꯒꯣꯜ ꯑꯗꯣ ꯋꯥꯈꯜ ꯈꯔ ꯈꯜꯂꯤ ꯃꯁꯤꯗꯒꯤꯗꯤ ꯁꯒꯣꯜ ꯑꯗꯨꯅ ꯃꯍꯥꯛꯀꯤ ꯃꯇꯥꯎ ꯎꯆꯦꯛ ꯑꯗꯨꯕꯨ ꯀꯧꯔꯤ ꯎꯆꯦꯛ ꯑꯗꯣ ꯃꯍꯥꯛꯀꯤ ꯃꯅꯥꯛꯇ ꯂꯥꯛꯂꯤ ꯃꯇꯝ ꯑꯗꯨꯗ ꯈꯣꯃꯩꯒꯤ ꯁꯒꯣꯜ ꯑꯗꯨꯅ ꯎꯆꯦꯛ ꯑꯗꯨꯗ ꯀꯔꯤ ꯀꯝꯗꯧꯕꯅꯣ ꯍꯥꯏꯗꯨꯅ ꯍꯪꯉꯤ ꯃꯇꯝ ꯑꯗꯨꯗ ꯎꯆꯦꯛ ꯑꯗꯨꯅ ꯑꯉꯛꯄ ꯋꯥꯐꯝ ꯑꯃꯕꯨ ꯇꯝꯂꯤ ꯃꯗꯨꯗꯤ ꯈꯣꯃꯩꯒꯤ ꯃꯆꯥꯅꯨꯄꯥ ꯄꯣꯏꯔꯩ ꯈꯣꯝꯕ ꯑꯁꯤꯅ ꯆꯠꯂꯤꯕꯁꯤ ꯀꯨꯟꯖꯣꯕꯨ ꯐꯨꯝꯈꯤꯕ ꯆꯤꯡ ꯑꯗꯨꯗꯅꯤ ꯍꯥꯏꯔꯤꯕ ꯆꯤꯡ ꯑꯗꯨꯒꯤ ꯆꯤꯡꯃꯥꯏꯗ ꯀꯨꯟꯖꯣꯒꯤ ꯃꯍꯥꯛꯀꯤ ꯅꯨꯄꯤ ꯆꯤꯡꯃꯤ ꯀꯧꯖꯨꯂꯤꯌꯥꯟ ꯍꯧꯖꯤꯛ ꯌꯨꯝ ꯁꯥꯗꯨꯅ ꯆꯤꯡꯆꯦꯞ ꯑꯗꯨꯗ ꯂꯩꯔꯤꯕꯅꯤ ꯍꯥꯏꯔꯤꯕ ꯎꯃꯪ ꯑꯗꯨꯗ ꯍꯧꯖꯤꯛ ꯑꯩꯈꯣꯏꯅ ꯉꯥꯛ ꯁꯦꯟꯅ ꯊꯝꯂꯤꯕ ꯄꯣꯏꯔꯩ ꯈꯣꯝꯕꯁꯦ ꯉꯁꯤ ꯆꯠꯂꯤ ꯑꯗꯨꯕꯨ ꯌꯥꯝꯅ ꯉꯛꯂꯤꯕꯗꯤ ꯀꯨꯟꯖꯣꯒꯤ ꯃꯆꯥꯅꯨꯄꯥ ꯗꯣꯕꯤ ꯌꯥꯡꯖꯨꯟꯒꯁꯨ ꯊꯦꯡꯅꯈ꯭ꯔꯤ ꯗꯣꯕꯤ ꯌꯥꯡꯖꯨꯟꯅ ꯄꯣꯏꯔꯩ ꯈꯣꯝꯕ ꯎꯕ ꯃꯇꯝꯗ ꯌꯥꯝꯅ ꯅꯣꯛꯈꯤ ꯑꯗꯨꯒ ꯄꯣꯏꯔꯩ ꯈꯣꯝꯕꯅꯁꯨ ꯗꯣꯕꯤ ꯌꯥꯡꯖꯨꯟ ꯎꯕꯗ ꯌꯥꯝꯅ ꯅꯣꯛꯈꯤ ꯃꯈꯣꯏ ꯑꯅꯤꯁꯦ ꯌꯥꯝꯅ ꯍꯔꯥꯎꯅ ꯄꯨꯟꯈꯤ ꯑꯗꯨꯕꯨ ꯇꯨꯡꯗ ꯀꯔꯤ ꯊꯣꯛꯂꯛꯀꯗꯕꯅꯣ ꯍꯥꯏꯕꯗꯤ ꯅꯪꯁꯨ ꯑꯩꯁꯨ ꯈꯪꯗꯦ ꯃꯄꯥ ꯍꯥꯠꯅꯈꯤꯕ ꯉꯥꯛꯇꯅꯤ ꯑꯗꯨꯅ ꯑꯉꯥꯡ ꯑꯅꯤꯁꯦ ꯃꯄꯥ ꯍꯥꯠꯅꯈꯤꯕ ꯉꯥꯛꯇꯅꯤ ꯈꯪꯂꯛꯄꯗ ꯃꯈꯣꯏ ꯑꯅꯤꯁꯨ ꯍꯥꯠꯅꯒꯗꯧꯔꯤꯕ꯭ꯔꯥ ꯍꯥꯏꯕ ꯈꯪꯗꯦ ꯅꯠꯇ꯭ꯔꯒꯅ ꯃꯄꯥ ꯃꯄꯨ ꯍꯥꯛꯇꯛꯇ ꯅꯨꯡꯁꯤꯅꯔꯝꯗꯕꯗꯣ ꯍꯧꯖꯤꯛꯇꯤ ꯑꯩꯈꯣꯏ ꯑꯅꯤ ꯅꯨꯡꯁꯤꯅꯁꯤ ꯍꯥꯏꯗꯨꯅ ꯃꯈꯣꯏꯅ ꯅꯨꯡꯁꯤꯅꯕꯒꯤ ꯂꯤꯄꯨꯟ ꯁꯥꯒꯠꯀꯗꯧꯔꯤꯕ꯭ꯔꯥ ꯍꯥꯏꯕ ꯈꯪꯗꯦ ꯍꯥꯏꯗꯨꯅ ꯄꯥꯎ ꯇꯝꯂꯤ ꯑꯁꯨꯝꯅ ꯋꯥꯔꯤ ꯁꯥꯟꯅꯔꯤꯉꯩ ꯊꯣꯡ ꯑꯗꯣ ꯍꯥꯡꯗꯣꯛꯂꯒ ꯍꯥꯏꯕꯗꯤ ꯈꯣꯃꯩꯒꯤ ꯌꯨꯝꯒꯤ ꯊꯣꯡ ꯑꯗꯣ ꯍꯥꯡꯗꯣꯛꯂꯒ ꯈꯣꯃꯩꯒꯤ ꯅꯨꯄꯤ ꯄꯔꯞ ꯃꯄꯥꯟꯗ ꯊꯣꯛꯂꯛꯏ ꯃꯁꯤꯗꯒꯤꯗꯤ ꯎꯆꯦꯛ ꯑꯗꯨꯁꯨ ꯄꯥꯏꯈ꯭ꯔꯤ ꯈꯣꯃꯩꯒꯤ ꯁꯒꯣꯜ ꯑꯗꯨꯁꯨ ꯇꯨꯃꯤꯟꯅ ꯁꯒꯣꯜ ꯁꯥꯗꯨꯅ ꯂꯩꯈ꯭ꯔꯕꯅꯤ ꯃꯁꯤꯒꯤ ꯃꯇꯨꯡ ꯈꯣꯃꯩꯒꯤ ꯅꯨꯄꯤ ꯑꯗꯨꯅ ꯄꯔꯞ ꯊꯣꯛꯂꯛꯂꯒ ꯌꯦꯅꯈꯥ ꯌꯦꯡꯒꯨꯟꯗ ꯀꯅꯥ ꯂꯩꯕꯅꯣ ꯍꯥꯏꯗꯨꯅ ꯀꯣꯏꯆꯠ ꯆꯠꯇꯨꯅ ꯌꯦꯡꯉꯤ ꯃꯁꯤ ꯃꯍꯥꯛꯅ ꯃꯆꯥꯅꯨꯄꯥꯒ ꯋꯥꯔꯤ ꯁꯥꯔꯤꯉꯩ ꯃꯇꯝꯗ ꯀꯅꯥꯒꯨꯝꯕ ꯃꯤꯑꯣꯏ ꯑꯅꯤ ꯉꯔꯪ ꯋꯥꯔꯤ ꯁꯥꯟꯅꯕꯒꯤ ꯃꯈꯣꯜ ꯇꯥꯈꯤꯕꯗꯨꯗ ꯀꯅꯥ ꯂꯩꯕꯅꯣ ꯍꯥꯏꯗꯨꯅ ꯌꯦꯡꯕ ꯊꯣꯛꯂꯛꯂꯤꯕꯅꯤ ꯁꯥꯟꯅꯔꯤꯕ ꯑꯗꯨꯗꯤ ꯈꯣꯃꯩꯒꯤ ꯁꯒꯣꯜ ꯑꯃꯗꯤ ꯃꯍꯥꯛꯀꯤ ꯎꯆꯦꯛ ꯃꯈꯣꯏ ꯑꯅꯤꯅ ꯁꯥꯟꯅꯕ ꯋꯥꯔꯤ ꯑꯗꯣ ꯃꯍꯥꯛꯀꯤ ꯈꯣꯃꯩꯒꯤ ꯅꯨꯄꯤ ꯑꯗꯨꯅ ꯇꯥꯍꯧꯕꯗꯒꯤ ꯀꯅꯥ ꯋꯥꯔꯤ ꯁꯥꯟꯅꯔꯤꯕꯖꯥꯠꯅꯣ ꯍꯥꯏꯗꯨꯅ ꯊꯣꯛꯂꯛꯇꯨꯅ ꯌꯦꯡꯂꯤꯕꯅꯤ ꯀꯅꯥꯁꯨ ꯂꯩꯔꯝꯗꯕ ꯑꯗꯨꯗ ꯈꯣꯃꯩꯒꯤ ꯅꯨꯄꯤ ꯑꯗꯣ
ꯏꯃꯨꯡꯗ ꯑꯗꯨꯃꯛ ꯆꯪꯈ꯭ꯔꯦ꯫ ꯃꯁꯤꯒꯤ ꯃꯇꯨꯡ ꯃꯇꯝꯗꯤ ꯑꯁꯨꯝ ꯍꯧꯈꯤꯕꯅ ꯑꯍꯤꯡꯒꯤ ꯃꯇꯝ ꯑꯣꯏꯁꯜꯂꯛꯂꯤ꯫ ꯑꯍꯤꯡꯒꯤ ꯃꯇꯝ ꯑꯣꯏꯁꯜꯂꯛꯄꯗꯨꯗ ꯄꯣꯏꯔꯩꯈꯣꯝꯕ ꯇꯨꯝꯊꯕ ꯌꯥꯔꯝꯗꯦ꯫ ꯃꯗꯨꯒꯤ ꯃꯇꯨꯡꯗ ꯗꯣꯕꯤ ꯌꯥꯡꯖꯨꯡꯁꯨ ꯇꯨꯝꯊꯕ ꯌꯥꯔꯝꯗꯦ꯫ ꯃꯈꯣꯏ ꯑꯅꯤ ꯃꯇꯧ ꯀꯔꯝꯅ ꯄꯥꯎ ꯐꯥꯎꯅꯒꯅꯤ ꯍꯥꯏꯗꯨꯅ ꯋꯥꯈꯜꯁꯨ ꯃꯋꯣꯟ ꯈꯟꯅꯔꯤꯕꯅꯤ꯫ ꯃꯁꯤꯗꯒꯤꯗꯤ ꯄꯣꯏꯔꯩꯈꯣꯝꯕꯅ ꯍꯌꯦꯡꯁꯨ ꯆꯤꯡꯃꯥꯏ ꯑꯗꯨꯗ ꯆꯠꯇꯨꯅ ꯍꯥꯏꯔꯤꯕ ꯑꯉꯥꯡ ꯅꯨꯄꯥ ꯃꯆꯥꯗꯣ ꯊꯦꯡꯅꯔꯨꯗꯕ ꯌꯥꯗꯦ ꯍꯥꯏꯗꯨꯅ ꯃꯍꯥꯛ ꯈꯟꯅ ꯑꯗꯨꯃꯛ ꯇꯨꯝꯈ꯭ꯔꯦ꯫ ꯃꯊꯪꯒꯤ ꯑꯌꯨꯛꯅꯤ꯫ ꯄꯣꯏꯔꯩꯈꯣꯝꯕ ꯃꯍꯥꯛ ꯃꯤꯀꯞ ꯊꯣꯛꯂꯛꯄ ꯃꯇꯝꯗ ꯃꯥꯡꯒꯣꯜꯗ ꯉꯔꯪ ꯀꯅꯥꯒꯨꯝꯕ ꯑꯃꯒ ꯃꯃꯥꯒ ꯋꯥꯔꯤ ꯁꯥꯟꯅꯕꯗꯣ ꯇꯥꯕꯗꯒꯤ ꯃꯍꯥꯛ ꯃꯤꯀꯞ ꯊꯣꯛꯂꯛꯇꯨꯅ ꯃꯄꯥꯟꯂꯥꯡꯗ ꯊꯣꯛꯂꯛꯂꯤ꯫ ꯑꯗꯨꯝꯅ ꯄꯣꯏꯔꯩꯈꯣꯝꯕꯅ ꯃꯄꯥꯟꯗ ꯊꯣꯛꯂꯛꯄ ꯃꯇꯝꯗ ꯃꯍꯥꯛꯀꯤ ꯃꯄꯨ ꯎꯔꯤꯖꯥꯝꯕ ꯐꯝꯗꯨꯅ ꯂꯩꯔꯝꯃꯤ꯫ ꯄꯣꯏꯔꯩꯈꯣꯝꯕ ꯍꯦꯛ ꯎꯕꯒ ꯎꯔꯤꯖꯥꯝꯕꯅ "ꯍꯥꯏ, ꯉꯔꯥꯡꯗꯤ ꯅꯪ ꯑꯩꯒꯤ ꯏꯅꯥꯛꯇ ꯂꯥꯛꯇꯦ, ꯀꯩꯗꯧꯔꯕ? ꯍꯥ? ꯃꯍꯩ ꯇꯝꯈꯠꯂꯛꯂꯤꯕ ꯅꯈꯣꯏꯅ ꯑꯗꯨꯝꯅ ꯆꯥꯡ ꯅꯥꯏꯅ ꯃꯍꯩ ꯇꯝꯗ꯭ꯔꯕꯗꯤ ꯀꯝꯗꯧꯅ ꯃꯍꯩ ꯃꯄꯨꯡ ꯐꯥꯒꯅꯤ? ꯅꯄꯥꯕꯨꯡꯗꯣ ꯑꯩꯒꯤ ꯏꯅꯥꯛꯇ ꯂꯥꯛꯄ ꯃꯇꯝꯗꯗꯤ ꯅꯣꯡꯃꯇ ꯀꯥꯡꯈꯤꯗꯕꯅꯤꯗ." ꯑꯗꯨꯝꯅ ꯍꯥꯏꯔꯛꯄꯗ ꯄꯣꯏꯔꯩꯈꯣꯝꯕꯅ "ꯏꯄꯨ, ꯑꯃꯨꯛꯇ ꯉꯥꯏꯈꯣꯅꯦ, ꯑꯩꯈꯣꯏꯅ ꯂꯩꯔꯤꯕ ꯇꯝꯄꯥꯛ ꯑꯁꯤꯗꯒꯤ ꯑꯥꯗ ꯎꯔꯤꯕ ꯆꯤꯡ ꯑꯁꯤꯒꯤ ꯆꯤꯡꯈꯣꯡꯁꯤꯡꯗ ꯍꯧꯃꯤꯆꯥꯛ ꯀꯌꯥ ꯑꯃ ꯇꯥꯗꯨꯅ ꯂꯩꯔꯤ꯫ ꯍꯥꯏꯔꯤꯕ ꯆꯤꯡꯒꯤ ꯆꯤꯡꯈꯣꯡ ꯑꯁꯤꯗ ꯇꯥꯔꯤꯕ ꯈꯨꯜ ꯑꯁꯤꯗ ꯇꯥꯔꯤꯕ ꯃꯤꯁꯤꯡꯁꯤꯒꯤ ꯃꯔꯣꯟꯁꯤ ꯑꯩꯈꯣꯏꯒ ꯑꯃꯠꯇ ꯃꯥꯟꯅꯗꯦ꯫ ꯑꯗꯣ ꯃꯣꯏꯒꯤ ꯃꯔꯣꯟꯁꯤ ꯑꯩ ꯌꯥꯝꯅ ꯈꯪꯅꯤꯡꯉꯤ꯫ ꯑꯗꯣ ꯏꯄꯨ ꯀꯃꯥꯏꯅ ꯈꯪꯒꯅꯤ?" ꯑꯗꯨꯝꯅ ꯍꯪꯂꯛꯄꯗ ꯎꯔꯤꯖꯥꯝꯕ ꯑꯃꯗꯤ ꯈꯣꯡꯃꯩꯒꯤ ꯅꯨꯄꯤ ꯌꯦꯡꯅꯩ꯫ ꯃꯇꯝ ꯑꯗꯨꯗ ꯈꯣꯡꯃꯩꯒꯤ ꯅꯨꯄꯤꯅ "ꯍꯥꯏ, ꯀꯔꯤꯒꯤꯅꯣ ꯅꯪꯅ ꯃꯗꯨ ꯍꯪꯂꯤꯕꯗꯨꯕꯣ? ꯃꯈꯣꯏꯒꯤ ꯃꯔꯣꯟ ꯈꯪꯂꯒ ꯅꯪ ꯀꯩꯗꯧꯒꯦ ꯍꯥꯏꯕꯅꯣꯅꯦ?" ꯑꯗꯨꯝꯅ ꯍꯥꯏꯔꯛꯄꯗ ꯄꯣꯏꯔꯩꯈꯣꯝꯕꯅ "ꯏꯃꯥ, ꯑꯩꯅ ꯑꯁꯤꯒꯤ ꯆꯤꯡ ꯑꯁꯤꯗ ꯑꯩꯁꯦ ꯉꯔꯥꯡ ꯆꯠꯄꯅꯤ ꯏꯃꯥ꯫ ꯃꯇꯝ ꯑꯗꯨꯗ ꯌꯥꯝꯅ ꯅꯨꯡꯁꯤꯕ ꯅꯨꯄꯥ ꯃꯆꯥ ꯑꯃ ꯊꯦꯡꯅꯩ꯫ ꯃꯍꯥꯛꯇꯣ ꯑꯩꯅꯁꯨ ꯍꯦꯛ ꯌꯦꯡꯕꯗ ꯑꯩꯒꯤ ꯏꯅꯥꯎꯅꯨꯄꯥꯒꯨꯝꯅ ꯌꯥꯝ ꯅꯨꯡꯁꯤꯖꯔꯨꯕ ꯏꯃꯥ꯫ ꯃꯥꯒ ꯑꯩꯒꯁꯦ ꯂꯣꯟ ꯐꯥꯎꯅꯗꯦ꯫ ꯑꯗꯨꯗꯨꯅ ꯀꯔꯤ ꯍꯥꯏꯔꯤꯕꯅꯣ ꯍꯥꯏꯕꯗꯣ ꯈꯪꯅꯗꯕꯗꯒꯤ ꯏꯕꯥꯅꯤꯁꯤ ꯄꯪꯅꯣꯛꯇ ꯅꯣꯛꯅꯔꯒ ꯑꯗꯨꯝ ꯍꯜꯂꯛꯑꯦ." ꯋꯥꯐꯝ ꯑꯗꯨ ꯇꯥꯕꯗ ꯈꯣꯡꯃꯩꯒꯤ ꯅꯨꯄꯤꯅ ꯌꯥꯝꯅ ꯁꯥꯎꯅ ꯄꯣꯏꯔꯩꯈꯣꯝꯕꯗ "ꯅꯪꯗꯤ ꯑꯗꯨꯗ ꯀꯩꯗꯧꯕ ꯆꯠꯂꯨꯔꯤꯕꯅꯣ?" ꯍꯥꯏꯗꯨꯅ ꯆꯩꯔꯤ꯫ ꯃꯗꯨꯗ ꯎꯔꯤꯖꯥꯝꯕꯅ ꯈꯥꯝꯖꯤꯟꯗꯨꯅ "ꯍꯥꯏ, ꯉꯥꯏꯈꯣ, ꯃꯈꯣꯏꯗꯤ ꯈꯪꯕ ꯅꯠꯇꯦ, ꯑꯩ ꯍꯥꯏꯒꯦꯀꯣ." ꯄꯣꯏꯔꯩꯈꯣꯝꯕ, "ꯏꯄꯨ, ꯀꯩꯒꯤꯅꯣ ꯏꯃꯥꯅ ꯑꯁꯨꯌꯥꯝ ꯁꯥꯎꯔꯤꯕꯁꯤꯕꯣ?" "ꯃꯃꯥꯡ ꯊꯛꯇ ꯉꯁꯤꯗꯒꯤ ꯆꯍꯤ 25-26ꯀꯤ ꯃꯃꯥꯡꯗ ꯆꯤꯡꯒꯤ ꯃꯐꯝ ꯑꯗꯨꯗ ꯂꯩꯔꯤꯕ ꯇꯥꯔꯤꯕ ꯈꯨꯟꯗꯥꯔꯤꯕ ꯃꯤꯑꯣꯏꯁꯤꯡ ꯑꯗꯨꯒ ꯑꯩꯈꯣꯏꯒꯤ ꯈꯨꯜ ꯑꯁꯤꯒ ꯑꯀꯟꯕ ꯃꯑꯣꯡꯗ ꯂꯥꯟ ꯁꯣꯛꯅꯈꯤꯀꯣ꯫ ꯃꯇꯝ ꯑꯗꯨꯗ ꯑꯩꯈꯣꯏꯒꯤ ꯂꯩꯔꯤꯕ ꯈꯨꯜ ꯑꯁꯤꯒꯤ ꯃꯔꯥꯜ ꯂꯩꯖꯗ꯭ꯔꯕ ꯅꯨꯄꯤ ꯑꯉꯥꯡ ꯑꯃꯗꯤ ꯅꯍꯥ ꯑꯍꯜ ꯈꯥꯛꯇꯅ ꯌꯥꯝꯅ ꯇꯝꯊꯤꯅ ꯁꯤꯈꯤꯕꯅꯤ꯫ ꯃꯈꯣꯏꯅ ꯍꯥꯠꯇꯣꯛꯂꯝꯕꯅꯤ꯫ ꯑꯗꯨꯒꯤꯁꯨ ꯃꯊꯛꯇ ꯃꯈꯣꯏꯕꯨꯁꯨ ꯑꯩꯈꯣꯏꯅ ꯍꯥꯠꯈꯤ꯫ ꯃꯔꯝ ꯑꯗꯨꯅ ꯉꯁꯤ ꯐꯥꯎꯕ ꯑꯩꯈꯣꯏꯁꯦ ꯅꯨꯡꯁꯤꯅꯗꯨꯅ ꯂꯩꯔꯤꯕꯅꯤ꯫ ꯅꯪꯕꯨ ꯈꯨꯜ ꯑꯁꯤꯗꯒꯤ ꯂꯥꯛꯄꯅꯤ ꯍꯥꯏꯕ ꯍꯦꯛ ꯈꯪꯈꯤꯕꯗ ꯅꯪꯕꯨ ꯁꯣꯏꯗꯅ ꯃꯈꯣꯏꯅ ꯍꯥꯠꯄꯤꯈꯤꯒꯗꯧꯔꯤꯕꯅꯤ꯫ ꯃꯔꯝ ꯑꯗꯨꯅ ꯅꯍꯥꯛ ꯌꯥꯔꯤꯕ ꯃꯈꯩꯗꯤ ꯆꯤꯡ ꯑꯗꯣꯝꯗ ꯆꯠꯀꯅꯨꯀꯣ." ꯑꯗꯨꯝꯅ ꯍꯥꯏꯔꯛꯄꯗ ꯄꯣꯏꯔꯩꯈꯣꯝꯕꯅ ꯍꯣꯏ ꯍꯥꯏꯗꯨꯅ ꯈꯨꯝꯃꯤ꯫ ꯃꯁꯤꯒꯤ ꯃꯇꯨꯡ ꯄꯣꯏꯔꯩꯈꯣꯝꯕ ꯑꯃꯗꯤ ꯎꯔꯤꯖꯥꯝꯕ ꯃꯈꯣꯏ ꯑꯅꯤꯃꯛ ꯎꯔꯤꯖꯥꯝꯕꯒꯤ ꯃꯌꯨꯝꯗ ꯆꯠꯈ꯭ꯔꯦ꯫ ꯃꯁꯤꯒꯤ ꯃꯇꯨꯡ ꯅꯨꯃꯤꯗꯥꯡ ꯋꯥꯏꯔꯝꯒꯤ ꯃꯇꯝꯗ ꯄꯣꯏꯔꯩꯈꯣꯝꯕ ꯃꯌꯨꯝꯂꯣꯝꯗ ꯍꯜꯂꯛꯂꯤ꯫ ꯑꯗꯨꯕꯨ ꯃꯍꯥꯛ ꯃꯌꯨꯝꯗꯗꯤ ꯆꯪꯗ꯭ꯔꯗꯨꯅ ꯃꯍꯥꯛ ꯉꯔꯥꯡ ꯃꯥꯅ ꯊꯦꯡꯅꯈꯤꯕ ꯃꯅꯥꯎꯅꯨꯄꯥ ꯑꯗꯣ ꯉꯁꯤꯁꯨ ꯊꯦꯡꯅꯕ꯭ꯔꯥ ꯌꯦꯡꯒꯦ ꯈꯟꯗꯨꯅ ꯆꯤꯡ ꯑꯗꯣꯝꯗ ꯂꯥꯛꯂꯤ꯫ ꯃꯍꯥꯛꯅ ꯂꯥꯛꯂꯤꯕꯁꯤ ꯅꯨꯃꯤꯗꯥꯡ ꯋꯥꯏꯔꯝ ꯑꯣꯏꯅ ꯂꯥꯛꯈꯤꯕꯅꯤꯅ ꯆꯤꯡꯒꯤ ꯆꯤꯡꯈꯣꯡ ꯑꯗꯨ ꯌꯧꯁꯤꯜꯂꯛꯄꯗ ꯅꯨꯃꯤꯠ ꯄꯨꯡꯇꯥ ꯇꯥꯈ꯭ꯔꯕꯅꯤ꯫ ꯑꯗꯨꯝꯅ ꯄꯣꯏꯔꯩꯈꯣꯝꯕꯅ ꯆꯤꯡꯈꯣꯡ ꯑꯗꯨꯗ ꯂꯥꯛꯂꯤꯕꯗꯣ ꯗꯣꯕꯤ ꯌꯥꯡꯖꯨꯡꯅꯁꯨ ꯆꯤꯡꯊꯛꯇꯒꯤ ꯎꯔꯦ꯫ ꯃꯍꯥꯛꯇꯤ ꯃꯃꯥꯒꯤ ꯃꯇꯦꯡ ꯄꯥꯡꯕ ꯑꯣꯏꯅ ꯁꯤꯡ ꯈꯔ ꯊꯤꯔꯨꯒꯦ ꯍꯥꯏꯗꯨꯅ ꯊꯣꯛꯂꯛꯄꯗ ꯊꯦꯡꯅꯔꯤꯕꯅꯤ꯫ ꯑꯗꯨꯒ ꯅꯨꯃꯤꯗꯥꯡ ꯋꯥꯏꯔꯝ ꯑꯣꯏꯔꯦ ꯍꯜꯂꯒꯦ ꯍꯥꯏꯗꯨꯅ ꯍꯜꯂꯛꯄꯗ ꯗꯣꯕꯤ ꯌꯥꯡꯖꯨꯡꯅ ꯄꯣꯏꯔꯩꯈꯣꯝꯕꯅ ꯆꯤꯡꯈꯣꯡ ꯃꯅꯥꯛꯇ ꯂꯦꯞꯂꯤꯕꯗꯨ ꯎꯕꯗꯒꯤ ꯗꯣꯕꯤ ꯌꯥꯡꯖꯨꯡꯅ ꯄꯣꯏꯔꯩꯈꯣꯝꯕꯗ ꯎ ꯂꯥꯎꯗꯨꯅ ꯀꯧꯔꯤ꯫ ꯄꯣꯏꯔꯩꯈꯣꯝꯕ ꯀꯅꯥꯅꯣ ꯍꯥꯏꯗꯨꯅ ꯌꯦꯡꯈꯠꯂꯛꯄꯗ ꯗꯣꯕꯤ ꯌꯥꯡꯖꯨꯡꯅ ꯈꯨꯠ ꯍꯥꯏꯗꯨꯅ ꯃꯥꯕꯨ ꯀꯧꯔꯛꯄꯗꯨ ꯎꯕꯗ ꯄꯣꯏꯔꯩꯈꯣꯝꯕ ꯌꯥꯝꯅ ꯍꯔꯥꯎꯅ ꯆꯤꯡꯃꯥꯏꯔꯣꯝꯗ ꯆꯦꯟꯈꯠꯂꯛꯂꯤ꯫ ꯑꯗꯨꯒ ꯗꯣꯕꯤ ꯌꯥꯡꯖꯨꯡꯗ "ꯑꯩ ꯃꯐꯝ ꯑꯁꯤꯗ ꯂꯥꯛꯄꯁꯦ ꯅꯪꯒ ꯊꯦꯡꯅꯕꯁꯦ ꯌꯥꯝꯅ ꯅꯨꯡꯉꯥꯏ꯫ ꯅꯪꯒ ꯑꯩꯒꯁꯤ ꯂꯣꯟ ꯐꯥꯎꯅꯗꯕꯁꯤ ꯃꯊꯥ ꯌꯥꯝꯅ ꯁꯥꯏꯅꯤ꯫ ꯀꯔꯝꯍꯥꯏꯅ ꯏꯕꯥꯅꯤ ꯂꯣꯟ ꯐꯥꯎꯅꯗꯣꯏꯅꯣ ꯈꯪꯗ꯭ꯔꯦꯅꯦ." ꯑꯗꯨꯝꯅ ꯍꯥꯏꯔꯛꯄꯗꯨꯗ ꯗꯣꯕꯤ ꯌꯥꯡꯖꯨꯡꯅꯁꯨ "ꯑꯩꯗꯤ ꯅꯪ ꯉꯁꯤ ꯂꯥꯛꯂꯣꯏꯗ꯭ꯔꯅ ꯈꯜꯂꯨꯔꯕꯅꯤ꯫ ꯑꯗꯨꯗꯨꯒ ꯂꯥꯛꯇꯤ ꯂꯥꯛꯏꯅꯦ꯫ ꯑꯗꯨ ꯅꯪ ꯉꯁꯤꯗꯤ ꯌꯥꯝ ꯊꯦꯡꯉꯤꯅ, ꯀꯩꯗꯧꯔꯒꯦ? ꯏꯃꯥꯅ ꯆꯩꯕ꯭ꯔꯣ?" ꯍꯥꯏꯗꯨꯅ ꯍꯪꯉꯤ꯫ ꯉꯥꯡꯅꯔꯤꯕꯗꯣ ꯀꯔꯤ ꯑꯃꯠꯇ ꯂꯣꯟ ꯐꯥꯎꯅꯕ ꯅꯠꯇꯦ꯫ ꯃꯁꯤꯗꯒꯤꯗꯤ ꯗꯣꯕꯤ ꯌꯥꯡꯖꯨꯡꯅ ꯃꯃꯥꯅ ꯐꯨꯕ꯭ꯔꯥ ꯍꯥꯏꯗꯨꯅ ꯏꯪꯒꯤꯠ ꯇꯧꯗꯨꯅ ꯃꯍꯥꯛꯅ ꯄꯣꯏꯔꯩꯈꯣꯝꯕꯒꯤ ꯃꯃꯥ ꯁꯥꯔꯤ꯫ ꯑꯗꯨꯗꯨꯒ ꯄꯣꯏꯔꯩꯈꯣꯝꯕꯃꯨꯛ ꯁꯥꯔꯒ ꯆꯩ ꯄꯥꯏꯗꯨꯅ ꯐꯨꯕꯒꯤ ꯃꯑꯣꯡ ꯎꯠꯂꯤ꯫ ꯃꯗꯨ ꯎꯕꯗ ꯄꯣꯏꯔꯩꯈꯣꯝꯕ ꯍꯧꯅ ꯅꯣꯛꯂꯤ꯫ ꯑꯗꯨꯗꯨꯒ ꯐꯨꯗꯦ ꯍꯥꯏꯗꯨꯅ ꯃꯆꯤꯟꯅ ꯍꯥꯏꯔꯒ ꯃꯉꯛ ꯅꯣꯝꯃꯤ꯫
aduga porei khomnasu dubi yangjungna tawkhiba aduga chap manana nangsu imana phubra haiduna ingit tawduna khanghali matam aduda dubi yangjun su noklaga phude haiduna mahaksu porei khomna haikhiba aduga chap manana hairaklaga mahaksu mang haiduna makhoi ani do nokminari matam aduda dubi yangjungna chinggi chingmai aduda hauba phajaraba hai khara mahana hirakliba do porei khomba madi makhoi ani chaminari adumna makhoi ani chaminari basi numit pungta taslaklaba mamsilaklaba matamni thabalgi mangalna khara phawrakpa matamni matam aduda porei khomna matamse phana yamna thiengli haibase khanglakpatigi dubi yangjungda nang suyumda halo ai suyumda halagi hayeng ayukti mafam masda lake hairi lon phawdrabasu porei khombana ingit tawdura hari wafam ado dubi yangjung su gyan tari masitegi dubi yangjungna hayeng nang sodan lao chingmaya sida hauba khwaidagi hauba uhai ado ayan sodan pijagani haiduna su porei khombada ingit tawduna khanghalli masidagi porei khombasu hoi haiduna mahak chingmai romda kumtharaklaga tapak romda thakhinaba tawrakli aduka dubi yangjung su mahaki mayum lomda chananaba thawrang tawrakli adumna tawringai matam madutta ching adutta ngaha nongma amubu maikhu chabul lama paitharakpada nikkiba aduga chap manana chawrba nungdumbama kintharaktuna leimai tasanbage mawongda budrum kintharaklaga leimai da dum lawna tasallaga leimai adu nikli matam adutta porei khombadi ipa phakana karino sidi haiduna dubi yangjunda hangli matam adu dubi yangjungna makhutna ingit tawduna amadi manaka taba nung ama paikatuna sumana ontharaklaga sumana tasanbagi nikpagi sawumni haiduna takli matam adu porei khombana ho adu wereko phare adu de yu chatlagi haramlaga porei khomba mayum lomda hankri dubi yangjun su mayum lomda hankhi asumna makhoi anina chana khiba ado kanagumba mana lumduna jengbagum porei khombada samin phangi masidagi mahakti leiwa mantra khara haibanina leiwa mantra sonuna mahaki masana nantharaga jenglakpada athapada laimu amana leplaga jengbado ui madu ubada porei khombana ai maru unajaraga mahakna kari damuk jengniba khangani dana asumna hairaga manaka taba jeng leiba matumba makhun katlaga leiwa sonuna amubu maikhu chabul amana semba laimu ama leiba adomda langki adama torpadu da laimu adwa swai launa mangkri porei khomana makhut adwa purok kantholaga mi usitaba saradana asumna hairaga mahak magi mayum domda hanki asumna tawduna hojikti porei khomba mahaki mayum jorokli matamdu pung mapan khar helakaba matamni tara taslaka matamni mahaki mayum gi thungal changakpada porei khomagi mamana latel ama paiduna yamna shawna leram libadu ui madu ubada porei khomana ngasi ri ai soire dana haiduna yamna kitip kirum tawna changsilakli aduga mamagi maka changsilalaga ima ai lanjari haiduna khoiram luri matam maduda porei khombagi mamadi urum sarum tawduna phamthaduna urum mamitu usilubada ngairibani porei khomana adumna ima ai lanjare haiduna khangai khangjin nonsalakpa adudadi porei khombagi mama to khangpre khangduna hai maha chandan gi angang haiduna mahana parpa chayeduna set kali porei khomba nok tuna imungda chensin ki masidagi di porei khombagi mama na asuk thengna phawba kadai ta chalui haiduna laten aduga chay aduga paiduna imungda ngang changki madu ubada khomai gi mataw sawol aduna porei khomba ngasi mawong ma turkadori karigumba mahana lala sigi maramda khanglabadi kamdauba mahana chingkhong asida hek chalibasi kari maram gino haibadu itaw uchingna tambadagi khangle kari kunjogi machanupaga mahaka luna chana tinaba ama oikhre haiba ngallingai sida aibu haidu harosira natragana marup ani gi nungsinaba mari asi chachallalaba matungda hayeng haidoklaga lan haibasiti lani haukrabati haukre haiduna mbani nungsinanaba sillasira aduna fagani asumna khomai gi sagol aduna khanru leiringai mahaki matau ujek ado paiselekli aduga itaw sagol nahana khalibudo chumi makhoi ani si luna chana tinaba maru ma oikhre hairang chaminari leirang chinminari makhoi ani ngasi gi chingmai adu da no keduna wari kaya sanari adubu makhoi ani gi mapadi makhoi na hingri matamda nungsina khide amadi makhoi na phamduna wari sanari basa kunjogi machanupa adugi mapagi mongphomni haibasidi kunjogi machanupa aduna khangjabanati aduga thangnabda leiriba ching aduna khomai gi machanupa porei khomana mahake mapagi phumkhiba chingni haibase khangjabanati wafam masi hek khanglakpada makhoi anina kari tholakadaba haibadudi makha tarpada yengba tari
asumna hairanningai matam aduta khomaigi nupido amukkasu ngarangge matogum tholokli aduga ngarang wari sanariba sibu kadaidano haiduna mahakna koithi thirakli adubu phangdabadagi amusu sangki masidagidi khomaigi sagol aduna oi wari sanaribadu aiga aigi ta uchi kanine adumna nasuna haiba aduda khomaigi nupi tunghanduna haifeti jengthoklami adubu mahak adumak changkhri aduga machanupa pori khombada yamna chaihauri masigi matung khomaigi manaktagi matau chek aduna makha tarakpadi itaw ngaiminaba tari kari torokpage haibadu anga ngasigi nungsi mari na punsin khiduna lan tawdraba leibak amamam oikhibara natragana makhoi anisi mapa hatakta nungsindaramde haiba khanglakpadagi amuk mabonigi nungsinabado ut on khiduna yengnaba amagum lanthingnarakpara haibado yengba tari itaw asom na haramlaga usekado paikhi Numidang aduma haukri mathangi ayukni poirei khomba mahangna hek amaiba tamba lewa mantra tamba chatliba uri jambagi manakta lakli poirei khombana uri jambagi manak hek chawbada ching adugi manakta aine chatpai jadribase karigino haiduna uri jambada hangi wahang adugi paukhum oina uri jambana mamang thakta su haikraba ching adugi chingkhongda leiba khul amaga aikhoigi khulasiga akalba mongda lan songnaki maramaduna aikhoigi khullasida miyoi kaya hatkhi aikhoina sumu khoigi miyoi kaya hatkhi masidagi chinggi chingkhong adu tariba miyoi sing aduga aikhoiga sunu nungsinadi masigi damak makhoina nangbu ubada hatkhini adugi damak aikhoina changlugano hairibani haiduna uri jambana wari ado khanghalli poirei khomba wafam adu tamahak thoina hena thajaba oiramdi poirei khombagi wakhalonda jingnung adu tamahana changa matamda leihoriba angang nupa macha adubu adumak ningsingduna leiri masidagidi poirei khombana angang nupa macha ama thingnarakhiba amadi ching adugi jingdolomda mahangna arangba maibulsing tasankhiba amadi amuba jabulsing tasankhibagi wari ado uri jambada khanghalli adumna hairakpada uri jamba khumpham khangdi tumina ngahak lei mahakchu khallibani mado kari oiramba yaribagi haibado adubu ngasi phawbada adugumba amata mahana ukhibasu leitri masidagidi poirei khombana ipu kaidobirabagi tumina adum leirabadi kaiginoba adudaida achauba maibulsing taslibadubo adumna hanglakpada uri jambana ai lamai thambi thokpra lamai chakpra amadi soidra torongani farase ngarangi lewasing adugi makha tamthanaba tawsi adumna hairakpada poirei khombana maibulsing adugi matangda ai thijinba chattaba yadabani ngasi su chatkani aduna kharanganna mahakpo yumda hankinabagidamagta tawbiyu sinbiyu hairi uri jamba wafam aduda jaramdi namana khanglabadi aibu sodana ngangani haiduna poirei khombana hari wafam ado jaramdi adubu poirei khombana giri takpadagi uri jamba su hoi haiduni jari masigi matung poirei khomba amaiba uri jambada lewa mantra punamak tambal loraba matung da mahak nungthilgi pung ohomuk tarakpa athuaida dobi yangjun gi leiriba chingmai adom da mahak lakli mahana sum lakko matamda mahaki matungda kanagumba ama inaraktuna mahana tawriba thabak singasi lona yengsilli haibasi mahaki pungda phawba haurakhi masidagidi poirei khomana kadano haibado khangtuklagi khaladuna mahaki masada lairot ama solaga magi masada nanthajari adugi matungda mahakna gam asum satlingai mahaki koktol lomta uchek aba laptak paiduna inarakli badu poirei khombana khanglei masidagidi poirei khomba chatlambadagi chaplepi aduga jaga amada phamduna tumina lei tanja adumakada uchek adu paitharaktuna manaknakpa usha amada tongtuna leiri maduda poirei khombana hai usek chekla karigino na hauna aina chatpa mai kai khodi makta koi in inaduna chatlibadi nangi kariya pa manu haibadu engonda tamulaw adumna hairakpada usek ado poirei khombagi manakta paisalakli matam maruda usek aduna poirei khombada ibungo nahakti nangna tawriba thabak asi kadai phawba lale haibadu nahakti khangjadri adumna hairakpada poirei khombadi punga ngai akoibaduda koilai leduna kana leibagi haiduna ying adubu kana amata dilaiti usek adu nattana poirei khombana khanglei mahaki mamangda leiriba uchek ase asamba uchek natti mahak mirun thui haibasi khanglaki poirei khombana uchek aduda nahang aigi itung inaklibasi karigino haiduna hangi matam maduda uchek chekla aduna poirei khombada
ꯑꯩ ꯑꯁꯤꯅ ꯅꯪꯕꯨ ꯀꯣꯏꯁꯦꯟ ꯁꯦꯟꯅꯔꯤꯕꯅꯤ ꯅꯪꯒ ꯊꯦꯡꯅꯔꯤꯕ ꯑꯉꯥꯡ ꯑꯗꯨ ꯀꯔꯝꯕꯅꯣ ꯀꯅꯥꯅꯣ ꯍꯥꯏꯕꯁꯤꯗꯤ ꯅꯍꯥꯛ ꯍꯧꯖꯤꯛ ꯐꯥꯎꯕ ꯈꯪꯖꯗ꯭ꯔꯤ ꯃꯗꯨ ꯅꯪꯅ ꯍꯦꯛ ꯈꯪꯂꯛꯄ ꯃꯤꯀꯨꯞꯇ ꯀꯔꯤ ꯑꯣꯏꯒꯅꯤ ꯍꯥꯏꯕ ꯑꯩꯈꯣꯏ ꯍꯥꯏꯕ ꯉꯝꯗꯦ ꯍꯥꯏꯔꯤ ꯄꯣꯏꯔꯩ ꯈꯣꯝꯕꯅ ꯑꯣꯏꯅꯤꯡꯕ ꯑꯣꯏꯁꯅꯨ ꯃꯍꯥꯛ ꯖꯥꯠ ꯇꯥꯕ ꯑꯃꯗꯤ ꯑꯩꯒ ꯙꯔꯃ ꯃꯥꯟꯅꯗꯕ ꯃꯤꯑꯣꯏ ꯑꯣꯏꯖꯔꯕꯁꯨ ꯂꯥꯏꯅꯤꯡ ꯂꯥꯏꯁꯣꯟ ꯃꯥꯟꯅꯗꯕ ꯃꯤꯁꯛ ꯑꯣꯏꯖꯔꯕꯁꯨ ꯂꯣꯟ ꯐꯥꯎꯅꯖꯗ꯭ꯔꯕꯁꯨ ꯃꯍꯥꯛꯄꯨ ꯑꯩꯅ ꯏꯅꯥꯎꯒꯨꯝꯅ ꯅꯨꯡꯁꯤ ꯃꯔꯝ ꯑꯗꯨꯅ ꯀꯅꯥ ꯑꯃꯠꯇꯅ ꯑꯩꯈꯣꯏ ꯑꯅꯤꯒꯤ ꯃꯔꯤ ꯑꯁꯤꯗ ꯊꯤꯡꯉꯛꯄ ꯉꯝꯂꯣꯏ ꯍꯥꯏꯔꯞꯂꯒ ꯄꯣꯏꯔꯩ ꯈꯣꯝꯕ ꯐꯨꯛ ꯍꯧꯒꯠꯇꯨꯅ ꯇꯨꯕꯤ ꯌꯥꯡꯖꯨꯟꯒꯤ ꯃꯅꯥꯛ ꯇꯝꯅ ꯄꯔꯞ ꯄꯔꯞ ꯆꯠꯈ꯭ꯔꯦ ꯎꯆꯦꯛ ꯑꯗꯨꯁꯨ ꯀꯔꯤꯃꯠꯇ ꯍꯥꯏꯗꯅ ꯃꯍꯥꯛꯀꯤ ꯃꯇꯨꯡꯗ ꯑꯗꯨꯃꯛ ꯏꯟꯅꯔꯛꯈꯤ ꯑꯗꯨꯕꯨ ꯄꯣꯏꯔꯩ ꯈꯣꯝꯕ ꯍꯟꯗꯛꯇꯤ ꯀꯔꯤꯁꯨ ꯍꯥꯏꯗꯦ ꯇꯨꯃꯤꯟꯅ ꯑꯗꯨꯃꯛ ꯇꯨꯕꯤ ꯌꯥꯡꯖꯨꯟꯅ ꯂꯩꯔꯤꯕ ꯆꯤꯡꯃꯥꯏ ꯑꯗꯣ ꯌꯧꯉꯨꯅꯕ ꯑꯗꯨꯃꯛ ꯆꯠꯈ꯭ꯔꯦ ꯃꯁꯤꯒꯤ ꯃꯇꯨꯡ ꯄꯣꯏꯔꯩ ꯈꯣꯝꯕ ꯅꯨꯃꯤꯗꯥꯡ ꯋꯥꯏꯔꯝꯒꯤ ꯄꯨꯡ 5 ꯇꯥꯔꯛꯄ ꯑꯗꯨꯋꯥꯏꯗ ꯆꯤꯡ ꯑꯗꯨꯒꯤ ꯆꯤꯡꯈꯣꯡ ꯌꯧꯁꯤꯜꯂꯛꯈꯤ ꯆꯤꯡ ꯑꯗꯨꯒꯤ ꯆꯤꯡꯃꯥꯏꯗ ꯀꯥꯈꯠꯇꯨꯅ ꯃꯍꯥꯛꯅ ꯇꯨꯕꯤ ꯌꯥꯡꯖꯨꯟꯕꯨ ꯀꯗꯥꯏꯗ ꯂꯩꯕꯅꯣ ꯍꯥꯏꯗꯨꯅ ꯀꯣꯏꯊꯤ ꯊꯤꯔꯤ ꯑꯗꯨꯕꯨ ꯇꯨꯕꯤ ꯌꯥꯡꯖꯨꯟꯗꯤ ꯆꯤꯡꯃꯥꯏ ꯑꯗꯨꯗ ꯎꯕ ꯐꯪꯈꯤꯗꯦ ꯉꯔꯥꯡ ꯇꯨꯕꯤ ꯌꯥꯡꯖꯨꯟꯅ ꯅꯨꯃꯤꯗꯥꯡ ꯊꯦꯡꯂꯕ ꯐꯥꯎꯕꯗ ꯍꯜꯂꯛꯇꯕ ꯑꯗꯨꯗ ꯃꯍꯥꯛꯀꯤ ꯃꯃꯥ ꯀꯧ ꯖꯨꯂꯤꯌꯥꯟꯅ ꯀꯣꯏꯊꯤ ꯊꯤꯔꯛꯈꯤꯕꯅꯤ ꯃꯃꯩꯊꯪꯗ ꯇꯨꯕꯤ ꯌꯥꯡꯖꯨꯟꯗꯨ ꯊꯦꯡꯅꯈꯤ ꯃꯇꯝ ꯑꯗꯨꯗ ꯀꯧ ꯖꯨꯂꯤꯌꯥꯟꯅ ꯃꯍꯥꯛꯀꯤ ꯃꯆꯥꯅꯨꯄꯥ ꯇꯨꯕꯤ ꯌꯥꯡꯖꯨꯟꯕꯨ ꯌꯥꯝꯅ ꯊꯤꯅ ꯐꯨꯈꯤ ꯑꯃꯗꯤ ꯅꯍꯥꯛꯅ ꯅꯨꯃꯤꯠ ꯇꯥꯔꯕ ꯐꯥꯎꯕ ꯍꯜꯂꯛꯇ꯭ꯔꯤꯕꯁꯤ ꯀꯔꯤꯒꯤꯅꯣ ꯍꯥꯏꯗꯨꯅ ꯆꯩꯈꯤ ꯅꯨꯃꯤꯠ ꯑꯁꯤꯗꯒꯤ ꯅꯍꯥꯛ ꯑꯃꯨꯛ ꯍꯟꯅ ꯆꯤꯡꯃꯥꯏꯗ ꯁꯤꯡ ꯆꯟꯕ ꯆꯠꯄ ꯑꯃꯗꯤ ꯎꯍꯩ ꯊꯤꯕ ꯆꯠꯄ ꯌꯥꯔꯔꯣꯏ ꯆꯠꯂꯕꯁꯨ ꯑꯩꯒ ꯂꯣꯏꯅꯅ ꯆꯠꯀꯅꯤ ꯍꯥꯏꯗꯨꯅ ꯐꯥꯖꯤꯟꯗꯨꯅ ꯊꯝꯈꯤꯕꯗꯒꯤ ꯇꯨꯕꯤ ꯌꯥꯡꯖꯨꯟꯕꯨ ꯃꯃꯥꯅ ꯑꯗꯨꯝꯅ ꯊꯝꯈ꯭ꯔꯕꯅꯤ ꯁꯣꯝꯗꯅ ꯀꯝꯗꯧꯔꯤ ꯄꯣꯏꯔꯩ ꯈꯣꯝꯕꯅ ꯀꯣꯏꯊꯤ ꯊꯤꯔꯤ ꯇꯨꯕꯤ ꯌꯥꯡꯖꯨꯟꯕꯨ ꯐꯅ ꯀꯨꯏꯅ ꯊꯤꯔꯤꯕ ꯐꯥꯎꯕꯗ ꯁꯨꯐꯪ ꯐꯪꯂꯝꯗꯦ ꯄꯣꯏꯔꯩ ꯈꯣꯝꯕꯅ ꯁꯨꯝ ꯂꯥꯛꯄ ꯃꯇꯝꯗ ꯆꯤꯡ ꯑꯗꯨꯒꯤ ꯆꯤꯡꯃꯥꯏꯔꯣꯝꯗ ꯂꯩꯔꯤꯕ ꯂꯨꯔꯕ ꯂꯣꯛꯅꯨꯡ ꯑꯗꯨꯕꯨ ꯎꯔꯤ ꯂꯣꯛꯅꯨꯡ ꯑꯗꯨꯒꯤ ꯂꯥꯏꯖꯩꯁꯤꯡ ꯑꯗꯨ ꯎꯕꯗ ꯈꯔ ꯈꯧꯔꯥꯡꯂꯛꯂꯗꯨꯅ ꯆꯤꯡꯅꯨꯡ ꯑꯗꯨꯗ ꯃꯍꯥꯛ ꯄꯔꯞ ꯄꯔꯞ ꯀꯨꯝꯊꯔꯛꯂꯤ ꯑꯁꯨꯝꯅ ꯃꯍꯥꯛꯅ ꯀꯨꯝꯊꯔꯛꯂꯒ ꯂꯥꯏꯖꯩꯁꯤꯡ ꯑꯗꯨꯕꯨ ꯊꯛꯀꯦ ꯍꯥꯏꯗꯨꯅ ꯃꯈꯨꯠꯅ ꯈꯨꯖꯣꯛ ꯑꯃ ꯁꯣꯛꯀꯠꯂꯨꯕ ꯃꯇꯝꯗ ꯏꯁꯤꯡ ꯑꯗꯣ ꯈꯨꯗꯛ ꯑꯗꯨꯗ ꯃꯥꯡꯈ꯭ꯔꯦ ꯃꯗꯨ ꯎꯕꯗ ꯄꯣꯏꯔꯩ ꯈꯣꯝꯕꯗꯤ ꯉꯛꯄꯅ ꯂꯣꯏꯔꯦ ꯏꯁꯤꯡ ꯑꯁꯤꯕꯨ ꯃꯍꯥꯛꯅ ꯍꯟꯖꯤꯟ ꯍꯟꯖꯤꯟ ꯈꯨꯖꯣꯛꯅ ꯀꯟꯈꯠꯇꯨꯅꯕ ꯍꯣꯠꯅꯩ ꯑꯗꯨꯕꯨ ꯃꯍꯥꯛꯅ ꯈꯨꯖꯣꯛ ꯑꯗꯨꯅ ꯍꯦꯛ ꯀꯟꯈꯠꯄꯒ ꯍꯦꯛꯇꯃꯛ ꯏꯁꯤꯡ ꯑꯗꯣ ꯃꯥꯡꯈꯤ ꯇꯧꯔꯤꯕꯁꯦ ꯀꯔꯤꯅꯣ ꯍꯥꯏꯗꯨꯅ ꯃꯍꯥꯛ ꯋꯥꯈꯜ ꯉꯥꯏꯍꯥꯛ ꯈꯜꯂꯕ ꯃꯇꯨꯡꯗ ꯏꯁꯤꯡ ꯑꯗꯨꯗ ꯃꯍꯥꯛꯅ ꯃꯃꯤ ꯇꯥꯕ꯭ꯔꯥ ꯍꯥꯏꯗꯨꯅ ꯃꯍꯥꯛꯀꯤ ꯃꯁꯛꯀꯤ ꯃꯃꯤ ꯑꯗꯨꯕꯨ ꯌꯦꯡꯖꯔꯨꯏ ꯃꯇꯝ ꯑꯗꯨꯗ ꯄꯣꯏꯔꯩ ꯈꯣꯝꯕꯒꯤ ꯃꯁꯛ ꯑꯗꯨꯒꯤ ꯃꯃꯤꯗꯤ ꯇꯥꯏ ꯇꯧꯕꯇꯕꯨ ꯃꯃꯥꯏ ꯑꯗꯨꯗꯤ ꯎꯗꯦ ꯂꯨꯈꯝꯒꯤ ꯁꯔꯨꯛ ꯑꯣꯏꯅ ꯎꯈꯤ ꯃꯗꯨ ꯎꯕꯗ ꯄꯣꯏꯔꯩ ꯈꯣꯝꯕꯗꯤ ꯁ꯭ꯋꯥꯏ ꯂꯥꯎꯈ꯭ꯔꯤ ꯀꯔꯤꯅꯣ ꯉꯁꯤ ꯑꯩꯅ ꯇꯧꯔꯤꯕꯁꯤꯕꯨ ꯍꯥꯏꯗꯨꯅ ꯃꯁꯤꯗꯒꯤꯗꯤ ꯃꯍꯥꯛ ꯃꯐꯝ ꯑꯗꯨ ꯊꯥꯗꯣꯛꯇꯨꯅ ꯌꯥꯝꯅ ꯊꯨꯡꯂꯩ ꯊꯨꯅ ꯃꯐꯝ ꯑꯗꯨꯗꯒꯤ ꯊꯣꯛꯂꯛꯅꯕꯒꯤꯗꯃꯛꯇ ꯇꯧꯔꯤ ꯑꯗꯨꯝꯅ ꯇꯧꯔꯤꯉꯩ ꯏꯁꯤꯡ ꯑꯗꯨꯗ ꯉꯥ ꯑꯃ ꯃꯣꯡꯕꯒꯤ ꯃꯑꯣꯡꯗ ꯆꯣꯔꯣꯠ ꯆꯣꯔꯣꯠ ꯂꯥꯎꯕꯒꯤ ꯃꯈꯣꯜ ꯇꯥꯔꯛꯈꯤ ꯈꯣꯟꯖꯦꯜ ꯑꯗꯨ ꯇꯥꯕꯗ ꯄꯣꯏꯔꯩ ꯈꯣꯝꯕꯅ ꯏꯁꯤꯡ ꯑꯗꯣꯝꯗ ꯁꯠ ꯂꯩꯊꯣꯛꯇꯨꯅ ꯌꯦꯡꯂꯛꯏ ꯑꯗꯨꯝꯅ ꯃꯍꯥꯛꯅ ꯌꯦꯡꯂꯨꯕ ꯃꯇꯝꯗꯗꯤ ꯀꯔꯤꯅꯣ ꯈꯪꯗꯕ ꯃꯨꯁꯤꯟ ꯃꯨꯕ ꯉꯥꯒꯤ ꯃꯑꯣꯡꯁꯨ ꯃꯥꯟꯕ ꯑꯗꯨꯒ ꯃꯃꯩꯗꯤ ꯄꯥꯟꯕ ꯀꯔꯤꯅꯣ ꯉꯥꯒꯤ ꯃꯑꯣꯡ ꯃꯥꯟꯕ ꯑꯃ ꯏꯁꯤꯡ ꯑꯗꯨꯒꯤ ꯃꯔꯛꯇ ꯂꯦꯡ ꯂꯦꯡ ꯆꯠꯇꯨꯅ ꯂꯩꯔꯝꯂꯤ ꯃꯗꯨ ꯎꯕꯗ ꯄꯣꯏꯔꯩ ꯈꯣꯝꯕꯅ ꯀꯔꯤꯅꯣ ꯑꯁꯤꯗꯤ ꯈꯜꯂꯗꯨꯅ ꯄꯔꯞ ꯄꯔꯞ ꯆꯦꯟꯁꯤꯟꯗꯨꯅ ꯃꯍꯥꯛꯅ ꯐꯥꯗꯨꯅ ꯌꯦꯡꯉꯤ ꯃꯇꯝ ꯑꯗꯨꯗ ꯃꯍꯥꯛꯅ ꯐꯥꯔꯤꯕꯗꯣ ꯉꯥꯒꯤ ꯃꯑꯣꯡ ꯃꯥꯜꯂꯤ ꯃꯨꯁꯤꯟ ꯃꯨꯏ ꯃꯃꯤꯠ ꯑꯗꯨꯅ ꯏꯂꯪ ꯂꯪꯅ ꯄꯥꯡꯉꯤ ꯃꯆꯤꯟꯕꯥꯟ ꯑꯗꯨꯅ ꯉꯪꯁꯪ ꯉꯥꯡꯂꯤ ꯑꯗꯨꯒ ꯉꯥ ꯑꯗꯨꯒꯤ ꯃꯃꯩꯗꯨꯗꯤ ꯉꯥꯒꯤ ꯃꯃꯩ ꯑꯣꯏꯗꯦ ꯀꯔꯤꯒꯨꯝꯕ ꯍꯨꯏ ꯅꯠꯇ꯭ꯔꯒ ꯍꯧꯗꯣꯡ ꯅꯠꯇ꯭ꯔꯒ ꯌꯣꯡꯒꯨꯝꯕꯒꯤ ꯃꯃꯩ ꯑꯣꯏꯅ ꯑꯁꯨꯝ ꯑꯁꯨꯝ ꯇꯨꯝꯊꯈ꯭ꯔꯒ ꯃꯊꯦꯛ ꯃꯊꯦꯛ ꯀꯣꯟꯗꯨꯅ ꯄꯥꯜꯂꯤ ꯃꯗꯨ ꯎꯕꯗ ꯄꯣꯏꯔꯩ ꯈꯣꯝꯕꯅ ꯃꯁꯤꯒꯤ ꯁꯥ ꯑꯁꯤꯕꯨ ꯀꯔꯤ ꯁꯥꯅꯣꯅꯦ ꯍꯥꯏꯗꯨꯅ ꯃꯍꯥꯛꯅ ꯌꯦꯡꯗꯨꯅ ꯂꯩꯔꯤꯉꯩ ꯈꯪꯍꯧꯗꯅ ꯉꯥ ꯑꯗꯨꯗꯒꯤ ꯃꯆꯤꯟꯗꯒꯤ ꯑꯃꯨ ꯃꯩꯈꯨ ꯆꯕꯨꯜ ꯑꯃ ꯄꯣꯏꯔꯩ ꯈꯣꯝꯕꯗ ꯀꯥꯝꯁꯤꯜꯂꯛꯏ ꯑꯗꯨꯝꯅ ꯇꯧꯔꯛꯄꯗꯒꯤ ꯄꯣꯏꯔꯩ ꯈꯣꯝꯕ ꯉꯥ ꯑꯗꯨꯕꯨ ꯊꯥꯗꯈꯤ ꯃꯃꯤ ꯄꯨꯝꯅꯃꯛ ꯄꯨꯡꯁꯥ ꯁꯥꯈ꯭ꯔꯦ ꯃꯃꯤꯠꯁꯨ ꯊꯨꯞꯂꯤ ꯃꯁꯤꯗꯒꯤꯗꯤ ꯃꯍꯥꯛꯅ ꯏꯁꯤꯡ ꯑꯗꯨꯗ ꯃꯃꯤꯠ ꯑꯗꯨ ꯆꯥꯝꯊꯣꯛꯅꯕꯒꯤꯗꯃꯛꯇ ꯏꯁꯤꯡ ꯑꯗꯨ ꯈꯣꯀꯠꯂꯒ ꯃꯃꯥꯏꯗ ꯖ꯭ꯋꯥꯏ ꯖ꯭ꯋꯥꯏ ꯆꯥꯏꯁꯤꯜꯂꯤ ꯇꯧꯕꯇꯕꯨ ꯏꯁꯤꯡ ꯑꯗꯣ ꯏꯃꯥꯏ ꯑꯗꯨꯗꯒꯤ ꯍꯦꯛ ꯊꯥꯡꯒꯠꯄꯒ ꯍꯦꯛꯇꯃꯛ ꯃꯥꯡꯈꯤ ꯄꯣꯏꯔꯩ ꯈꯣꯝꯕꯅ ꯃꯁꯤꯗꯤ ꯀꯥꯟꯅꯕ ꯅꯠꯇꯦ ꯍꯥꯏꯗꯨꯅ ꯃꯃꯥꯏ ꯑꯗꯣ ꯏꯁꯤꯡ ꯑꯗꯨꯒꯤ ꯃꯅꯨꯡꯗ ꯂꯨꯞꯁꯜꯂꯤ ꯑꯗꯨꯒ ꯃꯃꯥꯏ ꯑꯗꯨꯕꯨ ꯆꯥꯝꯊꯣꯛꯂꯤ ꯃꯁꯤꯗꯒꯤ ꯃꯍꯥꯛꯅ ꯏꯁꯤꯡ ꯑꯗꯨꯒꯤ ꯃꯅꯨꯡꯗ ꯃꯃꯤꯠ ꯄꯥꯡꯊꯣꯛꯂꯨꯕꯗ ꯑꯉꯛꯄ ꯃꯈꯜꯒꯤ ꯇꯥꯏꯕꯪ ꯑꯃ ꯎꯕꯒꯨꯝ ꯇꯧꯔꯤ ꯃꯗꯨꯗꯤ ꯏꯁꯤꯡ ꯑꯗꯨꯒꯤ ꯃꯅꯨꯡꯗꯨꯗ ꯂꯩꯔꯝꯂꯤꯕ ꯇꯥꯏꯕꯪ ꯑꯗꯨꯗ ꯃꯤꯑꯣꯏ ꯀꯌꯥ ꯂꯥꯟ ꯁꯣꯛꯅꯔꯤ ꯃꯈꯨꯠꯇ ꯊꯧꯔꯕ ꯊꯥꯡꯁꯥꯡꯁꯤꯡ ꯄꯥꯏꯗꯨꯅ ꯑꯉꯝꯕ ꯌꯥꯟꯊꯠꯅꯔꯤ ꯃꯉꯛ ꯀꯛꯄ ꯃꯈꯨꯠ ꯀꯛꯄ ꯃꯈꯣꯡ ꯀꯛꯄ ꯀꯌా ꯇꯧꯗꯨꯅ ꯂꯩꯃꯥꯏ ꯄꯨꯝꯅꯃꯛ ꯏꯍꯤꯡ ꯅꯥꯍꯤꯡ ꯁꯥꯔꯤ ꯑꯗꯨꯝꯅ ꯁꯣꯛꯅꯔꯤꯕ ꯂꯥꯟꯐꯝ ꯑꯗꯨꯒꯤꯗꯒꯤꯗꯤ ꯀꯔꯣꯝꯗꯒꯤꯅꯣ ꯈꯪꯍꯧꯗꯅ ꯋꯥꯡ ꯆꯥꯎꯔꯕ ꯍꯤꯡꯆꯥꯏ ꯂꯩꯇꯝꯕ ꯃꯥꯟꯕ ꯃꯤꯑꯣꯏ ꯑꯅꯤ ꯆꯪꯁꯤꯜꯂꯛꯇꯨꯅ ꯃꯈꯣꯏꯁꯨ ꯑꯉꯝꯕ ꯃꯑꯣꯡꯗ ꯂꯥꯟꯊꯦꯡꯅꯔꯛꯂꯤ ꯃꯌꯥꯅ ꯆꯤꯛꯄ ꯈꯨꯖꯤꯟꯅ ꯈꯣꯠꯄ ꯑꯃꯗꯤ ꯑꯀꯟꯕ ꯃꯑꯣꯡꯗ ꯁꯥꯐꯨ ꯀꯟꯅ ꯊꯥꯔꯛꯄ ꯁꯥꯐꯨꯗ ꯃꯈꯣꯏꯁꯤꯡ ꯑꯗꯣ ꯊꯔꯣ ꯑꯣꯟꯗꯨꯅ ꯈꯥꯡꯅꯔꯤ ꯑꯗꯨꯗꯨꯒ
ꯅꯣꯡꯊꯛ ꯅꯣꯡꯈꯥꯗꯒꯤ ꯀꯜꯂꯕ ꯌꯥꯝꯅ ꯁꯛꯇꯤ ꯂꯩꯔꯕ ꯈꯨꯠꯂꯥꯏꯁꯤꯡ ꯆꯤꯡꯊꯣꯛꯅꯗꯨꯅ ꯑꯀꯟꯕ ꯃꯑꯣꯡꯗ ꯂꯥꯟꯊꯦꯡꯅꯕꯗꯣ ꯄꯣꯏꯔꯩ ꯈꯣꯝꯕꯅ ꯎꯔꯤ꯫ ꯑꯗꯨꯝꯅ ꯃꯍꯥꯛꯅ ꯏꯁꯤꯡ ꯑꯗꯨꯒꯤ ꯃꯅꯨꯡꯗ ꯌꯦꯡꯗꯨꯅ ꯂꯩꯔꯤꯉꯩ ꯀꯔꯣꯝꯗꯒꯤꯅꯣ ꯈꯪꯍꯧꯗꯅ ꯃꯍꯥꯛꯀꯤ ꯃꯅꯪꯒꯟꯗ ꯌꯥꯝꯅ ꯀꯟꯅ ꯀꯅꯥꯒꯨꯝꯕ ꯑꯃꯅ ꯈꯨꯄꯥꯛꯅ ꯊꯥꯔꯛꯈꯤ꯫ ꯑꯗꯨꯝꯅ ꯇꯧꯔꯛꯄ ꯑꯗꯨꯗ ꯄꯣꯏꯔꯩ ꯈꯣꯝꯕ ꯈꯪꯄ꯭ꯔꯦꯛ ꯈꯪꯗꯨꯅ ꯏꯁꯤꯡ ꯑꯗꯨꯗ ꯎꯞꯁꯤꯜꯂꯤꯕ ꯃꯃꯥꯏ ꯑꯗꯣ ꯐꯠ ꯍꯥꯡꯒꯠꯂꯛꯈꯤ꯫ ꯑꯁꯨꯝꯅ ꯃꯍꯥꯛꯅ ꯃꯃꯥꯏ ꯍꯥꯏꯒꯠꯂꯛꯄꯗꯗꯤ ꯃꯍꯥꯛꯀꯤ ꯑꯀꯣꯏꯕꯗ ꯀꯅꯥ ꯑꯃꯠꯇ ꯂꯩꯔꯝꯗꯦ꯫ ꯃꯁꯤꯗꯒꯤꯗꯤ ꯏꯈꯪ ꯈꯪꯍꯧꯗꯅ ꯄꯣꯏꯔꯩ ꯈꯣꯝꯕ ꯏꯁꯤꯡ ꯑꯗꯨꯒꯤ ꯃꯅꯨꯡꯗꯒꯤ ꯃꯨꯁꯤꯟ ꯎꯕ ꯃꯈꯨꯠ ꯑꯅꯤ ꯊꯤꯡꯗꯣꯔꯛꯂꯒ ꯃꯍꯥꯛꯀꯤ ꯅꯥꯔꯨꯝ ꯑꯅꯤꯗꯨ ꯄꯥꯏꯔꯒ ꯏꯁꯤꯡ ꯑꯗꯨꯗ ꯆꯤꯡꯁꯤꯟꯈꯤꯅꯕ ꯍꯣꯠꯅꯔꯛꯏ꯫ ꯑꯗꯨꯝꯅ ꯇꯧꯔꯛꯄ ꯑꯗꯨꯗ ꯄꯣꯏꯔꯩ ꯈꯣꯝꯕꯅ ꯅꯥꯟꯊꯣꯛꯅꯕꯒꯤꯗꯃꯛꯇ ꯌꯥꯝꯅ ꯀꯟꯅ ꯍꯣꯠꯅꯈꯤ, ꯑꯗꯨꯕꯨ ꯃꯍꯥꯛ ꯅꯥꯟꯊꯣꯛꯄ ꯉꯝꯂꯝꯗꯦ꯫ ꯏꯁꯤꯡ ꯑꯗꯨꯒꯤ ꯃꯅꯨꯡꯗ ꯑꯁꯨꯝ ꯆꯤꯡꯁꯤꯟꯈꯤꯕꯅ ꯃꯍꯥꯛ ꯃꯁꯥ ꯄꯨꯝꯅꯃꯛ ꯏꯁꯤꯡ ꯑꯗꯨꯒꯤ ꯏꯔꯣꯟꯅꯨꯡꯗ ꯆꯤꯡꯁꯤꯟꯈ꯭ꯔꯦ꯫ ꯏꯁꯤꯡ ꯑꯗꯣ ꯌꯥꯝꯅ ꯂꯨꯔꯨꯕ ꯅꯠꯇꯦ, ꯁꯨꯞꯅꯒꯤ ꯈꯣꯡꯖꯦꯡꯃꯨꯛꯇꯅꯤ ꯂꯨꯔꯤꯕ, ꯈꯨꯔꯨ ꯌꯧꯅ ꯂꯨꯕ ꯅꯠꯇꯦ꯫ ꯑꯗꯨꯕꯨ ꯑꯗꯨꯛ ꯂꯨꯈ꯭ꯔꯕ ꯂꯪꯇ꯭ꯔꯤꯛ ꯂꯪꯂꯤꯕ ꯏꯁꯤꯡ ꯑꯗꯨꯒꯤ ꯃꯅꯨꯡ, ꯍꯥꯏꯕꯗꯤ ꯏꯁꯤꯡ ꯑꯗꯨꯒꯤ ꯃꯅꯨꯡꯗ ꯂꯩꯔꯤꯕ ꯂꯩꯃꯥꯏ ꯑꯗꯨꯒꯤ ꯃꯅꯨꯡꯗ ꯄꯣꯏꯔꯩ ꯈꯣꯝꯕ ꯆꯤꯡꯁꯤꯟꯈ꯭ꯔꯦ꯫ ꯑꯗꯨꯝꯅ ꯍꯦꯛ ꯆꯤꯡꯁꯤꯟꯈꯤꯕꯒ ꯄꯣꯏꯔꯩ ꯈꯣꯝꯕ ꯑꯃꯒ ꯍꯥꯠꯇꯣꯛꯅꯔꯤꯕ ꯂꯥꯟꯐꯝ ꯑꯃꯗꯤ ꯂꯩꯃꯥꯏ ꯄꯨꯝꯅꯃꯛ ꯄꯨꯡꯉꯥꯡ ꯉꯥꯡꯂꯕ, ꯑꯇꯤꯌꯥ ꯄꯨꯝꯅꯃꯛ ꯄꯨꯡꯃꯨ ꯃꯨꯁꯜꯂꯕ ꯑꯃꯗꯤ ꯃꯈꯣꯏ ꯃꯁꯦꯟ ꯑꯉꯝ ꯍꯥꯠꯇꯣꯛꯅꯗꯨꯅ ꯃꯩ ꯊꯥꯕꯒꯤ ꯀꯥꯈꯠꯂꯛꯄ ꯌꯥꯝꯂꯕ ꯃꯩꯈꯨ ꯃꯌꯥꯝꯅ ꯑꯃꯪꯕ ꯅꯣꯡꯒꯨꯝ ꯀꯨꯞꯁꯜꯂꯕ ꯈꯨꯟꯇꯥꯛ ꯂꯥꯟꯁꯤꯔꯕ ꯂꯩꯕꯥꯛ ꯑꯃꯗ ꯃꯍꯥꯛꯁꯦ ꯂꯩꯔꯤ꯫ ꯃꯈꯨꯠꯇꯁꯨ ꯀꯔꯤꯁꯨ ꯄꯥꯏꯗꯅ ꯃꯍꯥꯛ ꯑꯗꯣ ꯌꯥꯝꯅ ꯋꯥꯅ ꯆꯣꯛꯊꯅꯁꯨ ꯎꯔꯤ꯫ ꯑꯗꯨꯝꯅ ꯄꯣꯏꯔꯩ ꯈꯣꯝꯕꯅ ꯆꯤꯡꯉꯛ ꯃꯥꯏꯉꯛꯅꯗꯨꯅ ꯂꯩꯔꯤꯉꯩ ꯑꯃꯝꯕ ꯃꯥꯏꯀꯩ ꯑꯃꯔꯣꯝꯗꯒꯤ ꯌꯥꯝꯅ ꯌꯥꯡꯅ ꯄꯥꯏꯔꯛꯄ ꯊꯧꯔꯕ ꯂꯪꯂꯕ ꯇꯦꯟꯖꯩ ꯑꯃꯅ ꯃꯍꯥꯛꯀꯤ ꯁꯥꯒꯜ ꯃꯔꯨꯗ ꯄꯥꯟꯈ꯭ꯔꯦ, ꯑꯗꯨꯒ ꯇꯦꯟꯖꯩ ꯑꯗꯨꯒꯤ ꯃꯌꯥꯏ ꯐꯥꯎꯕ ꯂꯦꯡꯗꯨꯅ ꯂꯩꯈꯤ꯫ ꯃꯇꯝ ꯑꯗꯨꯗ ꯄꯣꯏꯔꯩ ꯈꯣꯝꯕ ꯆꯩꯅꯥꯀꯣꯜ ꯑꯗꯨꯒ ꯄꯥꯏꯔꯛꯂꯤꯕ ꯇꯦꯟꯖꯩ ꯑꯗꯨꯒꯤ ꯁꯥꯐꯨ ꯑꯗꯨꯒ ꯂꯣꯏꯅꯅ ꯃꯍꯥꯛ ꯂꯣꯡꯈ꯭ꯔꯥꯛ ꯂꯣꯡꯅ ꯇꯨꯏ꯫ ꯇꯦꯟꯖꯩ ꯑꯗꯨꯒꯤ ꯆꯩꯅꯥꯈꯣꯜꯅ ꯃꯍꯥꯛ ꯌꯥꯝꯅ ꯀꯟꯅ ꯇꯦꯟꯖꯩ ꯑꯗꯨꯒꯤ ꯆꯩꯈꯣꯛ ꯑꯗꯨ ꯄꯥꯏꯗꯨꯅ ꯌꯥꯝꯅ ꯀꯟꯅ ꯂꯥꯎꯔꯤ꯫ ꯑꯗꯨꯝꯅ ꯃꯍꯥꯛꯅ ꯂꯥꯎꯗꯨꯅ ꯂꯩꯔꯤꯉꯩ ꯃꯇꯝ ꯑꯗꯨꯗ ꯄꯔꯞ ꯆꯪꯁꯤꯜꯂꯛꯇꯨꯅ ꯀꯅꯥꯒꯨꯝꯕ ꯃꯤꯑꯣꯏ ꯑꯃ ꯃꯍꯥꯛꯀꯤ ꯃꯃꯥꯡꯗ ꯂꯦꯞꯂꯔꯦ, ꯃꯗꯣ ꯌꯥꯝꯅ ꯋꯥꯡ ꯆꯥꯎꯏ꯫ ꯃꯇꯝ ꯑꯗꯨꯗ ꯄꯣꯏꯔꯩ ꯈꯣꯝꯕꯅ ꯑꯩꯒꯤ ꯏꯇꯦꯡ ꯑꯃꯨꯛꯇ ꯄꯥꯡꯕꯤꯌꯨ ꯍꯥꯏꯔꯨꯕꯗ ꯈꯪꯍꯧꯗꯅ ꯃꯍꯥꯛꯀꯤ ꯈꯣꯡꯄꯥꯛ ꯑꯗꯣ ꯌꯥꯝꯅ ꯋꯥꯡꯅ ꯊꯥꯡꯒꯠꯂꯒ ꯄꯣꯏꯔꯩ ꯈꯣꯝꯕꯒꯤ ꯊꯕꯥꯛꯇ ꯅꯦꯠꯊꯔꯛꯏ꯫ ꯑꯗꯨꯝꯅ ꯇꯧꯔꯛꯄꯗ ꯄꯣꯏꯔꯩ ꯈꯣꯝꯕ ꯂꯩꯕꯥꯛ ꯑꯗꯨꯒꯤ ꯃꯅꯨꯡꯗ ꯃꯍꯥꯛꯁꯦ ꯐꯥꯎꯖꯤꯟꯗꯨꯅ ꯆꯪꯈꯤ꯫ ꯑꯗꯨꯅ ꯂꯩꯕꯥꯛ ꯑꯗꯨꯒꯤ ꯃꯅꯨꯡꯗ ꯍꯦꯛ ꯐꯥꯎꯖꯤꯟꯈꯤꯕꯒ ꯃꯍꯥꯛ ꯑꯁꯤ ꯃꯩꯅ ꯕꯔꯪ ꯍꯧꯅ ꯆꯥꯛꯂꯤꯕ ꯂꯝꯗꯝ ꯑꯃꯗ ꯃꯍꯥꯛꯁꯦ ꯊꯨꯡꯂꯔꯤ꯫ ꯂꯝꯗꯝ ꯑꯗꯨꯗ ꯍꯦꯛ ꯌꯧꯕꯒ ꯃꯩꯅ ꯆꯥꯛꯄ ꯌꯧꯗ꯭ꯔꯤꯕ ꯂꯩꯃꯨ, ꯍꯥꯏꯕꯗꯤ ꯂꯩꯕꯥꯛ ꯑꯃꯨꯕ ꯆꯕꯥꯛ ꯂꯩꯔꯤꯕꯁꯤꯡ ꯑꯗꯨꯒꯤ ꯃꯊꯛꯇ ꯃꯍꯥꯛ ꯅꯦꯠꯇꯨꯅ ꯑꯀꯣꯏꯕꯗꯨꯗ ꯀꯣꯏꯂꯩ ꯂꯩꯗꯨꯅ ꯌꯦꯡꯂꯤ꯫ ꯑꯀꯣꯏꯕꯗ ꯃꯤꯑꯣꯏ ꯃꯌꯥꯝ ꯑꯃꯁꯨ ꯃꯩ ꯃꯔꯛ ꯑꯗꯨꯗ ꯊꯔꯣ ꯑꯣꯟꯗꯨꯅ ꯈꯥꯡꯂꯤ, ꯑꯗꯨꯒ ꯄꯤꯗ꯭ꯔꯤꯛ ꯁꯧꯔꯤꯕ ꯉꯥꯡꯁꯪ ꯉꯥꯡꯅ ꯁꯧꯔꯤꯕ ꯁꯧꯗꯣꯛꯂꯕ ꯌꯣꯠꯀꯤ ꯃꯍꯤꯁꯤꯡ ꯑꯗꯨꯗꯁꯨ ꯃꯤꯑꯣꯏ ꯀꯌꯥ ꯆꯣꯡꯊꯗꯨꯅ ꯃꯈꯣꯏꯁꯨ ꯊꯔꯣ ꯃꯥꯔꯣ ꯑꯣꯟꯗꯨꯅ ꯈꯥꯡꯂꯤ꯫ ꯇꯧꯔꯤꯕꯁꯤꯡ ꯑꯁꯤ ꯎꯔꯨꯕꯗ ꯄꯣꯏꯔꯩ ꯈꯣꯝꯕ ꯀꯔꯤꯅꯣ ꯑꯩꯅ ꯇꯧꯔꯤꯕꯁꯤꯕꯨ ꯍꯥꯏꯗꯨꯅ ꯑꯀꯣꯏꯕꯗꯨꯗ ꯀꯣꯏꯂꯩ ꯂꯩꯗꯨꯅ ꯉꯛꯇꯨꯅ ꯌꯦꯡꯗꯨꯅ ꯂꯩꯔꯤꯉꯩ ꯀꯅꯥꯒꯨꯝꯕ ꯃꯤꯑꯣꯏ ꯑꯃꯅ ꯃꯍꯥꯛꯀꯤ ꯃꯅꯥꯛ ꯇꯝꯅ ꯌꯥꯝꯅ ꯌꯥꯡꯅ ꯆꯦꯟꯁꯤꯜꯂꯛꯄꯒꯤ ꯃꯈꯣꯜ ꯑꯗꯣ ꯃꯍꯥꯛꯅ ꯇꯥꯔꯤ꯫ ꯈꯣꯟꯖꯦꯜ ꯑꯗꯨ ꯇꯥꯕꯗ ꯃꯍꯥꯛꯅ ꯃꯥꯏꯀꯩ ꯑꯗꯣꯝꯗ, ꯍꯥꯏꯕꯗꯤ ꯈꯣꯟꯖꯦꯜ ꯑꯗꯨꯅ ꯇꯥꯔꯤꯕ ꯃꯥꯏꯀꯩ ꯑꯗꯣꯝꯗ ꯌꯥꯝꯅ ꯉꯛꯅ ꯌꯦꯡꯗꯨꯅ ꯂꯩꯔꯤꯉꯩ ꯃꯨꯁꯤꯟ ꯃꯨꯅ ꯋꯥꯡ ꯆꯥꯎꯕ ꯃꯁꯝ ꯌꯥꯝꯅ ꯁꯥꯡꯕ ꯃꯤꯑꯣꯏ ꯑꯃꯅ ꯃꯍꯥꯛꯀꯤ ꯃꯥꯏꯀꯩ ꯇꯝꯅ ꯆꯦꯟꯁꯤꯜꯂꯛꯂꯒ ꯃꯈ꯭ꯋꯥꯡ ꯑꯗꯨꯗ ꯀꯣꯜꯂꯒ ꯉꯥꯡꯁꯪ ꯉꯥꯡꯅ ꯄꯤꯗ꯭ꯔꯤꯛ ꯁꯧꯔꯤꯕ ꯏꯁꯤꯡꯒꯤ ꯃꯍꯤ ꯂꯥꯡꯊꯣꯛꯂꯕ ꯌꯣꯠꯆꯩ ꯑꯗꯨꯒꯤ ꯃꯔꯛꯇ ꯃꯍꯥꯛꯁꯦ ꯇꯥꯁꯤꯟꯈꯤ꯫ ꯑꯗꯨꯝꯅ ꯍꯦꯛ ꯇꯥꯁꯤꯟꯈꯤꯕꯒ ꯄꯣꯏꯔꯩ ꯈꯣꯝꯕ ꯏꯈꯪ ꯈꯪꯍꯧꯗꯅ ꯀꯅꯥꯒꯨꯝꯕ ꯑꯃꯅ ꯃꯍꯥꯛꯀꯤ ꯃꯈꯨꯠ ꯑꯗꯨ ꯄꯥꯏꯗꯨꯅ ꯆꯤꯡꯈꯠꯂꯛꯈꯤ꯫ ꯄꯣꯏꯔꯩ ꯈꯣꯝꯕꯅ ꯀꯅꯥꯅꯣ ꯍꯥꯏꯗꯨꯅ ꯌꯦꯡꯂꯨꯕꯗ ꯃꯗꯣ ꯃꯁꯝ ꯉꯧꯔꯣꯛ ꯉꯧꯅ ꯄꯥꯟꯕ ꯑꯗꯨꯒ ꯃꯤꯅ ꯃꯨꯁꯤꯟ ꯃꯨꯕ ꯃꯤꯑꯣꯏ ꯑꯃꯅ ꯑꯣꯏꯗꯨꯅ ꯂꯩꯔꯝꯈꯤ꯫ ꯃꯗꯨ ꯎꯕꯗ ꯄꯣꯏꯔꯩ ꯈꯣꯝꯕꯅ ꯅꯍꯥꯛ ꯀꯅꯥꯅꯣ ꯍꯥꯏꯗꯨꯅ ꯍꯪꯉꯤ, ꯑꯗꯨ ꯄꯥꯎꯈꯨꯝꯗꯤ ꯑꯃꯠꯇ ꯄꯤꯗꯦ꯫ ꯄꯣꯏꯔꯩ ꯈꯣꯝꯕꯕꯨ ꯃꯊꯪ ꯆꯤꯡꯈꯠꯇꯨꯅ ꯄꯨꯔꯛꯂꯒ ꯂꯩꯃꯥꯏ ꯑꯗꯨꯗꯒꯤ ꯐꯥꯎꯗꯣꯔꯛꯂꯤ꯫ ꯂꯩꯃꯥꯏ ꯑꯗꯨꯗꯒꯤ ꯑꯃꯨꯛ ꯏꯁꯤꯡ ꯑꯗꯨꯒꯤ ꯃꯊꯛꯇ ꯑꯃꯨꯛ ꯐꯥꯎꯒꯠꯂꯛꯈꯤ꯫ ꯑꯁꯨꯝꯅ ꯃꯊꯪ ꯄꯨꯊꯣꯛꯄꯤꯔꯝꯂꯕ ꯃꯇꯨꯡꯗ ꯍꯧꯖꯤꯛꯀꯤ ꯃꯍꯥꯛꯅ ꯎꯔꯤꯕ ꯃꯁꯝꯅ ꯉꯧꯔꯣꯛ ꯉꯧꯅ ꯄꯥꯟꯕ ꯃꯃꯥꯏꯅ ꯃꯨꯁꯤꯟ ꯃꯨꯕ ꯁꯛꯇꯝ ꯑꯗꯣ ꯃꯐꯝ ꯃꯔꯥꯡ ꯈꯪꯗꯅ ꯃꯥꯡꯈ꯭ꯔꯤ꯫ ꯑꯗꯨꯝꯅ ꯃꯍꯥꯛꯅ ꯂꯨꯛꯅꯨꯡ ꯑꯗꯨꯒꯤ ꯃꯊꯛ ꯌꯧꯔꯛꯄꯗꯗꯤ ꯄꯨꯝꯃꯝ ꯂꯩ꯫ ꯄꯣꯏꯔꯩ ꯈꯣꯝꯕ ꯑꯀꯣꯏꯕꯗꯨꯗ ꯀꯣꯏꯂꯩ ꯂꯩꯗꯨꯅ ꯌꯦꯡꯂꯤ, ꯑꯗꯨꯒ ꯏꯁꯤꯡ ꯑꯗꯣ ꯃꯍꯥꯛꯅ ꯀꯔꯤꯅꯣ ꯍꯥꯏꯗꯨꯅ ꯉꯥꯏꯍꯥꯛ ꯆꯤꯡꯂꯝꯂꯒ ꯃꯍꯥꯛ ꯈꯣꯡꯂꯩ ꯊꯨꯅ ꯃꯐꯝ ꯑꯗꯨ ꯊꯥꯗꯣꯛꯇꯨꯅ ꯆꯦꯜꯂꯛꯈꯤ꯫ ꯆꯤꯡꯃꯥꯏ ꯑꯗꯣꯝꯗ ꯑꯁꯨꯝ ꯆꯦꯜꯂꯛꯄ ꯃꯇꯝꯗ ꯂꯥꯞꯇꯛꯅ ꯃꯩꯈꯨ ꯀꯥꯔꯤꯕꯗꯣ ꯃꯍꯥꯛꯅ ꯎꯔꯤ꯫ ꯃꯩꯈꯨ ꯀꯥꯔꯤꯕꯗꯣ ꯌꯨꯝ ꯑꯃꯒꯤ ꯀꯔꯤꯒꯨꯝꯕ ꯑꯃꯗꯤ ꯁꯣꯏꯗꯅ ꯑꯣꯏꯔꯝꯒꯅꯤ, ꯑꯗꯨꯅ ꯃꯗꯨꯗ ꯆꯪꯁꯤꯜꯂꯒ ꯑꯩ ꯉꯥꯏꯍꯥꯛꯇꯪ ꯑꯣꯏꯔꯕꯁꯨ ꯄꯣꯊꯥꯈꯤꯁꯤꯔꯥ ꯍꯥꯏꯗꯨꯅ ꯈꯜꯂꯤ꯫ ꯑꯗꯨꯕꯨ ꯃꯇꯝ ꯂꯩꯇ꯭ꯔꯦ, ꯌꯨꯝ ꯌꯧꯅꯕ ꯆꯠꯍꯧꯕꯅ ꯐꯒꯅꯤ ꯍꯥꯏꯗꯨꯅ ꯃꯍꯥꯛ ꯄꯔꯞ ꯆꯦꯜꯂꯛꯈꯤ꯫ ꯑꯁꯨꯝꯅ ꯃꯍꯥꯛꯅ ꯂꯦꯞꯇꯅ ꯁꯨꯝ ꯆꯦꯜꯂꯛꯄꯅ ꯆꯤꯡꯒꯤ ꯆꯤꯡꯈꯣꯡ ꯐꯥꯎꯕꯗꯤ ꯃꯍꯥꯛ ꯌꯧꯁꯤꯜꯂꯛꯂꯤ꯫
चिंखोंग अदु जौबदा महा वामन खरबना सुर थबेत थबेत होंजुन लेरी मतम मदुदा महा की मनाक्ता मियु यमा चंगसललगा अइना नंगोंदा चामरा खन्ना हाइख्रबनी मफम मसिदा चट्लुगनो हाइदुना नहागना नम कंदुनो मफम मसिदा चट्लुबदगी नहाग मथंग मथंग फाउथखिबदुना नुरोक्ता नहाग चटकदबा खजितंग ngaraमलबनी हिंगना नहाग अदुमना सीरबदी नहाग की मथंगी मपोक हाइबा मा लेररोय नहाग असि अइखोइना हाइबदा सुकम अनम कलिबसि करिनो नाग मफम मसिदा अमुखना लाकपा यारोइको चलो नयम जौनबा चलो अदुमना हाइरपदा पोरै खोमना नहाग कनानो हाइदुना हंगी अदुबु पाखुम पिरमदना ngasai mahana ukibu ucek ado onduna paiduna chakri matam aduda porei khomana khangle ngasi ase mahak siramgadorabani adudubu ucek asina mahak pu kanbirakibani mathang phaujunduna lairibak jaruraba aibu khutang paiduna mathang amuk chingthorakibani haibisi porei khomana hawikta khangakli masidagidi porei khomana ucek aduki matung inaduna mayum jongona bachakri masigi matung porei khomba mayum jorokpada mamana yamna thina sairi matung amuk khanna tawroi hairaga asum toribasi karigino phare nangsu aina haibe indrabanina nangsu yum masida adumak rehoro aisu aina thokpa ipam da hankragi hayana tanaba yadaba nang boi gi chara haiduna yamna warauna kaplaga mafimono losinduna satkina batawi matam aruta porei khomana amuk khanna ai thingna laroi aduga ching aduge maikaida su amuhana chatlaroi haiduna porei khomana wasaktuna mamada khurumduna haikhri matam aduta mamana suppiraduna matung amuhana chatloganu haiduna imungda pusinki somdana kamdori kawu julian gi machanupa oiriba dobiyangjun du mahak tumthaba yaramdi karibu tholam lagadaba haiduna natragana porei khomudu laklaga mahapu thiramgara haiduna owon kaya ama khalli asumna mahakna khanduna sum leiringai mahaki mama kawu juliana chak poire salasi lao haiduna korokpodigi dobiyangjun chu hoi haiduna hogolakli arduga chak ado chari chak chana dobiyangjun na mahaki mama kawu julian da hangi ima aina aikoi sida lakpa iyamba aduga unabada kari kaiba lebagi khullasiki miyamna khangnaраklagana aingoda kari tawgadoribano adumna hanglakpada kawu julian na tapaklamda leriba mi singse loinamar longnam chawbani mi phata ngakani maramaduna nangbusu makoina longnam tawbirangani aduga nangondagi kanaba kaya lawthoklaba matungta makoidi amu khanna mafam masita lakloi madu khangna nahak chatkadabani hairi wafam ado dobiyangjunna iya yaninglamdi masidagidi dobiyangjunna hoi ima na haribadubudi chumlamba yai adubu aigi nakta he lakliba iyambadudi yamna fai aiga so chapo chamini aduga lon phangwadabanina maga igase kari hainaribano haibadi khangdi adugo porokadi nokna ya haiduna yamma nungaina pawado tamli adugo ngasi sumag soidana aigi nakal lalongani adugo aidi afam masida adumak leiri adumna hairakpa aduta dobiyangjungi mama kawu julian chu wakali khar nungaijaramdi matam aduda kawu julian na hai mana singma yasta laklabati yum masida changak loidro adumna hairakpa aduta dobiyangjunna kamai changkadino madi aikhoi gi yumsi khangju khangdana adumna harakpada kawu juliana haima nangbung han nangi nayamba du golonena ai una hankane haidana yumsida poroklami haibada ni nanggo chumini ma yum khanglabani na ma choda lakla khumthui aduga manga lakti basi karigino adumna hairupata kawu juliana matang chari khladuna ho nangna ne nungsi jabagi wani maradi nangsi nungsi ponti nangolagi kana balong na pakhatani ne mana lakli pado adumna hairakpadutta dobiyangjun chu mapuk ningda karigumba khara jingnaba amadi nungaitaba pokhrei maram masina mahaki manakte hek lakliba mayambado mahakna laktaba adutta thoine hene nungaitaba poktabagi maram ama oikrei masigi matung makoi su chaba thappa loraduna tumnakrei adubu dobiyangjun di hojik phawba tumthaba yaramdri matam tu pung 12 muk tarabani dobiyangjun du yumarudagi mapan langta thorokli aruduga chingadugi chingmai aduda leplaga tabaklomda yengtharui dobiyangjun na khali chingasi chingda leiriba khul asida aina chalubasu yadri mayam sing asina aibu he ubaga san iroi tanbagum tali phare adu oiba taragati tampakta kumduna ai tampaki miyoi singa amu lone rodaba yadi makoina su aibu san iroi tanbagum tanbra yengi natragana luna chana tobibra yengi haiduna dobiyangjungi puningda khankhri
ꯃꯁꯤꯒꯤ ꯃꯇꯨꯡ ꯗꯨꯕꯤꯌꯥꯡꯖꯨꯟꯅ ꯏꯃꯨꯡꯗ ꯆꯪꯒꯦ ꯍꯥꯏꯗꯨꯅ ꯍꯦꯛ ꯇꯧꯔꯛꯄꯗ ꯃꯍꯥꯛꯀꯤ ꯃꯇꯨꯡꯂꯣꯝꯗ ꯀꯅꯥꯒꯨꯝꯕ ꯑꯃ ꯇꯨꯕꯠ ꯁꯝꯂꯒ ꯆꯠꯈꯤꯕꯒꯤ ꯁꯥꯎꯝ ꯑꯃ ꯐꯪꯏ꯫ ꯁꯥꯎꯝ ꯑꯗꯨ ꯐꯪꯕꯗ ꯗꯨꯕꯤꯌꯥꯡꯖꯨꯟꯅ ꯀꯅꯥꯅꯣ ꯍꯧꯖꯤꯛꯀꯤꯗꯨꯗꯤ? ꯍꯥꯏ ꯀꯅꯥꯅꯣ? ꯀꯅꯥꯅꯣ ꯃꯤ? ꯑꯗꯨꯝꯅ ꯀꯅꯥꯅꯣ ꯍꯥꯏꯗꯨꯅ ꯍꯪꯂꯤꯉꯩ ꯏꯈꯪ ꯈꯪꯍꯧꯗꯅ ꯗꯨꯕꯤꯌꯥꯡꯖꯨꯟ ꯅꯪꯕꯨ ꯑꯩꯅ ꯊꯤꯔꯛꯂꯤꯕꯁꯤ ꯐꯅ ꯀꯨꯏꯔꯕꯅꯤ꯫ ꯅꯍꯥꯛꯇꯤ ꯆꯥꯎꯕ ꯁꯔꯤꯞ ꯐꯔꯝꯂꯦꯗꯅ꯫ ꯑꯗꯨꯝꯅ ꯍꯥꯏꯔꯛꯄꯗ ꯃꯍꯥꯛ ꯑꯗꯣ ꯁ꯭ꯋꯥꯏ ꯂꯥꯎꯏ ꯍꯥꯏꯕꯗꯤ ꯗꯨꯕꯤꯌꯥꯡꯖꯨꯟꯗꯨ ꯁ꯭ꯋꯥꯏ ꯂꯥꯎꯏ꯫ ꯑꯀꯣꯏꯕꯗꯨꯗ ꯀꯨꯂꯩ ꯂꯩꯗꯨꯅ ꯌꯦꯡꯂꯛꯄꯗ ꯀꯅꯥꯁꯨ ꯎꯗꯦ꯫ ꯃꯇꯝ ꯑꯗꯨꯗ ꯗꯨꯕꯤꯌꯥꯡꯖꯨꯟꯅ ꯅꯍꯥꯛ ꯀꯅꯥꯅꯣ? ꯅꯁꯛ ꯂꯣꯠꯂꯒ ꯀꯔꯤꯒꯤꯗꯃꯛ ꯑꯩꯕꯨ ꯂꯛꯅꯔꯤꯕꯅꯣ ꯍꯥꯏꯗꯨꯅ ꯍꯪꯉꯤ꯫ ꯃꯇꯝ ꯑꯗꯨꯗ ꯗꯨꯕꯤꯌꯥꯡꯖꯨꯟꯗ ꯋꯥ ꯉꯥꯡꯂꯤꯕ ꯃꯤꯑꯣꯏ ꯑꯗꯨꯅ ꯑꯩ ꯑꯁꯤ ꯅꯪꯕꯨ ꯇꯥꯛꯄꯤ ꯇꯝꯕꯤꯅꯕꯒꯤꯗꯃꯛꯇ ꯂꯥꯛꯂꯤꯕ ꯃꯤꯑꯣꯏ ꯑꯃꯅꯤ꯫ ꯅꯪꯒ ꯂꯝꯕꯥ ꯄꯥꯒꯗꯧꯔꯤꯕ ꯃꯤꯁꯛ ꯑꯗꯨꯗꯤ ꯍꯩꯊꯣꯏ ꯁꯤꯡꯊꯣꯏꯕ ꯃꯤꯑꯣꯏ ꯑꯃ ꯅꯣꯡꯃꯒꯤ ꯑꯣꯏꯈꯠꯂꯛꯂꯤ꯫ ꯑꯗꯨꯒꯤꯁꯨ ꯃꯊꯛꯇ ꯃꯍꯥꯛꯀꯤ ꯃꯍꯩ ꯄꯨꯝꯅꯃꯛ ꯃꯍꯥꯛꯀꯤ ꯃꯄꯥꯕꯨꯡꯅ ꯁꯤꯔꯝꯗꯥꯏꯒꯤ ꯃꯤꯀꯨꯞꯇ ꯃꯈꯨꯠ ꯄꯥꯏꯗꯨꯅ ꯂꯣꯏꯅꯃꯛ ꯁꯤꯟꯅꯔꯝꯂꯕꯅꯤ꯫ ꯑꯗꯨꯅ ꯈꯖꯤꯛꯇꯪ ꯈꯪꯈꯤꯕꯗ ꯃꯔꯤ ꯂꯣꯏꯅꯃꯛ ꯈꯪꯂꯛꯀꯅꯤ꯫ ꯃꯔꯝ ꯑꯗꯨꯅ ꯅꯪꯒ ꯂꯝꯕꯥ ꯇꯧꯒꯗꯧꯔꯤꯕ ꯃꯤꯁꯛ ꯑꯗꯨ ꯅꯉꯣꯟꯗꯒꯤꯁꯨ ꯆꯍꯤ ꯌꯥꯝꯕ ꯍꯦꯜꯂꯤ꯫ ꯑꯗꯨꯒꯤꯁꯨ ꯃꯊꯛꯇ ꯍꯩꯕꯁꯨ ꯃꯍꯥꯛꯅ ꯈꯨꯃꯥꯡ ꯆꯥꯎꯁꯤꯟꯅ ꯍꯩꯕ ꯍꯦꯟꯈ꯭ꯔꯦ꯫ ꯅꯍꯥꯛ ꯃꯍꯩ ꯇꯝꯕꯒꯤ ꯃꯇꯝ ꯌꯥꯝꯅ ꯊꯤꯟꯊꯔꯕꯅꯤ꯫ ꯃꯔꯝ ꯑꯗꯨꯅ ꯑꯩꯅ ꯂꯥꯛꯂꯤꯕꯁꯤ ꯅꯍꯥꯛꯄꯨ ꯉꯥꯛꯊꯣꯛꯆꯅꯕꯒꯤꯗꯃꯛ, ꯅꯍꯥꯛꯀꯤ ꯏꯃꯥꯕꯨ ꯀꯟꯅꯅꯕꯒꯤꯗꯃꯛ, ꯅꯍꯥꯛꯀꯤ ꯈꯨꯟꯕꯨ ꯀꯟꯅꯅꯕꯒꯤꯗꯃꯛꯇ ꯑꯩ ꯂꯥꯛꯂꯤꯕꯅꯤ꯫ ꯅꯍꯥꯛ ꯃꯍꯩ ꯍꯩꯇꯕ ꯌꯥꯗꯕꯅꯤ꯫ ꯑꯗꯨꯝꯅ ꯍꯥꯏꯔꯛꯄꯗꯨꯗ ꯗꯨꯕꯤꯌꯥꯡꯖꯨꯟꯅ ꯅꯁꯛ ꯅꯁꯥꯁꯨ ꯎꯍꯟꯗꯦ, ꯃꯔꯤ ꯃꯈꯣꯡ ꯁꯝꯅꯗꯕ ꯉꯥꯛꯇ, ꯀꯅꯥꯅꯣ ꯃꯥ ꯍꯥꯏꯕꯕꯣ? ꯑꯩꯉꯣꯟꯗꯒꯤ ꯆꯍꯤ ꯍꯜꯂꯤꯕꯅ ꯀꯅꯥꯅꯣ? ꯑꯩ ꯑꯝꯇ ꯈꯪꯗꯦ, ꯑꯩ ꯇꯨꯝꯃꯨꯔꯒꯦ꯫ ꯑꯁꯨꯝꯅ ꯗꯨꯕꯤꯌꯥꯡꯖꯨꯟꯅ ꯃꯈꯣꯏꯒꯤ ꯈꯨꯜ ꯑꯗꯨꯒ ꯊꯪꯅꯅ ꯂꯩꯔꯤꯕ ꯈꯨꯜ ꯃꯆꯥ ꯑꯗꯨꯗ ꯂꯩꯔꯤꯕ ꯃꯤꯑꯣꯏꯁꯤꯡ ꯑꯗꯨꯅ ꯃꯉꯣꯟꯗ ꯂꯛꯅꯔꯤꯕꯣꯏ ꯅꯤꯡꯗꯨꯅ ꯏꯃꯨꯡꯂꯣꯝꯗ ꯆꯪꯈꯤꯒ ꯇꯧꯏ꯫ ꯃꯇꯝ ꯑꯗꯨꯗ ꯏꯈꯪ ꯈꯪꯍꯧꯗꯅ ꯃꯍꯥꯛꯀꯤ ꯌꯨꯝ ꯑꯗꯣ ꯃꯥꯡꯈ꯭ꯔꯤ꯫ ꯌꯨꯝ ꯑꯗꯨꯅ ꯃꯥꯡꯈꯤꯕꯗꯨꯗ ꯗꯨꯕꯤꯌꯥꯡꯖꯨꯟꯗꯨ ꯏꯄꯥ ꯄꯥꯈꯠꯂꯤ꯫ ꯑꯩꯒꯤ ꯌꯨꯝ ꯀꯗꯥꯏ ꯆꯠꯈ꯭ꯔꯕꯒꯦ ꯍꯥꯏꯗꯨꯅ ꯀꯨꯂꯩ ꯂꯩꯗꯨꯅ ꯌꯦꯡꯉꯤ꯫ ꯃꯇꯝ ꯑꯗꯨꯗ ꯃꯍꯥꯛꯀꯤ ꯇꯨꯡꯂꯣꯝꯗꯒꯤ ꯃꯁꯛꯇꯤ ꯎꯗꯕ ꯁꯛꯇꯝ ꯑꯗꯨꯅ ꯅꯍꯥꯛꯀꯤ ꯌꯨꯝꯕꯨ ꯅꯪꯅ ꯑꯣꯏꯕ ꯄꯥꯝꯂꯕꯗꯤ ꯑꯩꯅ ꯅꯪꯕꯨ ꯁꯣꯏꯗꯅ ꯃꯍꯩ ꯇꯝꯕꯤꯒꯅꯤ꯫ ꯃꯍꯩ ꯑꯁꯤ ꯍꯦꯛ ꯍꯩꯕꯒ ꯅꯍꯥꯛꯅ ꯅꯪꯒꯤ ꯌꯨꯝ ꯑꯗꯨꯕꯨ ꯎꯕ ꯐꯪꯖꯒꯅꯤ꯫ ꯂꯥꯎ, ꯃꯍꯩ ꯑꯗꯣ ꯇꯥꯛꯄꯤꯔꯒꯦ ꯂꯥꯎ꯫ ꯑꯁꯨꯝꯅ ꯍꯥꯏꯔꯛꯄꯗ ꯗꯨꯕꯤꯌꯥꯡꯖꯨꯟꯅ ꯑꯩꯕꯨ ꯀꯗꯥꯏꯗ ꯂꯥꯛꯑꯣ ꯍꯥꯏꯔꯤꯕꯅꯣ ꯍꯥꯏꯗꯨꯅ ꯍꯪꯉꯤ꯫ ꯃꯇꯝ ꯑꯗꯨꯗ ꯁꯛꯎꯗꯕ ꯑꯗꯨꯅ ꯅꯪꯒꯤ ꯅꯃꯥꯡꯗ ꯍꯧꯔꯤꯕ ꯎ ꯄꯥꯝꯕꯤ ꯑꯁꯤꯒꯤ ꯃꯈꯣꯡꯗ ꯑꯃꯨꯕ ꯃꯩꯈꯨ ꯉꯔꯪ ꯀꯥꯔꯤꯕꯁꯤ ꯎꯕ꯭ꯔꯥ? ꯃꯁꯤꯒꯤ ꯃꯅꯥꯛꯇ ꯅꯍꯥꯛ ꯆꯠꯂꯨ꯫ ꯑꯗꯨꯝꯅ ꯍꯥꯏꯔꯛꯄꯗ ꯗꯨꯕꯤꯌꯥꯡꯖꯨꯟꯗꯨ ꯍꯣꯏ ꯍꯥꯏꯗꯨꯅ ꯑꯃꯨꯕ ꯃꯩꯈꯨ ꯆꯕꯨꯟ ꯀꯥꯔꯤꯕ ꯑꯗꯨꯒꯤ ꯃꯅꯥꯛꯇ ꯄꯔꯞ ꯆꯪꯁꯤꯜꯂꯛꯂꯤ꯫ ꯑꯁꯨꯝꯅ ꯆꯪꯁꯤꯜꯂꯛꯂꯕ ꯃꯇꯨꯡꯗ ꯃꯐꯝ ꯑꯗꯨ ꯍꯦꯛ ꯌꯧꯕꯒꯗꯤ ꯑꯃꯨꯕ ꯃꯩꯈꯨ ꯃꯌꯥꯝ ꯑꯃ ꯀꯥꯔꯤꯕꯗꯣ ꯀꯥꯔꯝꯗ꯭ꯔꯤ꯫ ꯑꯗꯨꯒ ꯃꯐꯝ ꯑꯗꯣ ꯑꯃꯨꯕ ꯂꯩꯆꯤꯟꯅ ꯄꯨꯡꯀꯨꯞ ꯀꯨꯞꯁꯤꯟꯈꯤ꯫ ꯃꯇꯝ ꯑꯗꯨꯗ ꯗꯨꯕꯤꯌꯥꯡꯖꯨꯟꯒꯤ ꯃꯃꯥꯡ ꯑꯗꯨꯃꯛꯇꯗ ꯃꯀꯣꯛꯇꯅ ꯑꯃꯨꯕ ꯀꯣꯌꯦꯠ ꯌꯦꯠꯄ ꯑꯗꯨꯗꯨꯒ ꯑꯃꯨꯕ ꯐꯤꯖꯣꯜ ꯂꯩꯇꯦꯡꯕ, ꯃꯃꯥꯏ ꯃꯃꯤꯠ ꯏꯆꯞ ꯆꯞꯄ, ꯌꯦꯡꯕꯗ ꯑꯀꯤꯕ ꯁꯛꯇꯝ ꯃꯥꯜꯂꯕ ꯑꯍꯜ ꯑꯃ ꯊꯣꯔꯛꯂꯤ ꯑꯃꯨꯕ ꯃꯩꯈꯨ ꯃꯔꯛ ꯑꯗꯨꯗꯒꯤ꯫ ꯃꯗꯨ ꯎꯕꯗ ꯗꯨꯕꯤꯌꯥꯡꯖꯨꯟꯗꯨ ꯀꯤꯔꯗꯨꯅ ꯃꯍꯥꯛ ꯆꯦꯟꯈꯤꯅꯕ ꯍꯣꯠꯅꯔꯛꯏ꯫ ꯑꯗꯨꯕꯨ ꯆꯪꯉꯛꯂꯤꯕ ꯑꯍꯜ ꯑꯗꯨꯅ ꯆꯦꯟꯈꯤꯒꯅꯨ, ꯑꯩꯅ ꯋꯥꯔꯤ ꯄꯨꯝꯕ ꯂꯤꯒꯅꯤ꯫ ꯅꯍꯥꯛꯄꯨ ꯑꯩꯒꯨꯝꯅ ꯑꯍꯜ ꯑꯣꯏꯔꯕ ꯃꯤ ꯑꯃꯠꯇ ꯎꯗ꯭ꯔꯤꯕ꯭ꯔꯥ ꯍꯥꯏꯗꯨꯅ ꯍꯪꯉꯛꯏ꯫ ꯃꯐꯝ ꯑꯗꯨ ꯇꯥꯕꯗ ꯗꯨꯕꯤꯌꯥꯡꯖꯨꯟꯅ ꯑꯩ ꯑꯃꯨꯛꯇ ꯐꯥꯎꯕ ꯎꯗ꯭ꯔꯤ, ꯑꯍꯜ ꯑꯣꯏꯕ ꯍꯥꯏꯕꯁꯤ ꯀꯔꯤꯅꯣ ꯍꯥꯏꯕ ꯑꯩ ꯈꯪꯗꯦ ꯍꯥꯏꯗꯨꯅ ꯈꯨꯝꯃꯤ꯫ ꯃꯇꯝ ꯑꯗꯨꯗ ꯃꯍꯥꯛꯀꯤ ꯃꯅꯥꯛꯇ ꯆꯪꯁꯤꯜꯂꯛꯂꯤꯕ ꯃꯤꯑꯣꯏ ꯑꯗꯨꯅ ꯑꯩꯒꯤ ꯏꯃꯤꯡꯁꯤ ꯃꯥꯂꯦꯝꯖꯥꯏ ꯍꯥꯏꯗꯨꯅꯕꯨ ꯀꯧꯏ꯫ ꯅꯍꯥꯛꯀꯤ ꯅꯄꯥꯕꯨꯡꯒ ꯑꯩꯒ ꯂꯨꯅ ꯆꯥꯟꯅ ꯇꯤꯟꯅꯔꯝꯃꯤ꯫ ꯃꯔꯝ ꯑꯗꯨꯅ ꯅꯄꯥꯕꯨꯡꯗ ꯍꯩꯈꯤꯕ ꯃꯍꯩ ꯑꯗꯨꯒ ꯆꯞ ꯃꯥꯟꯅꯅ ꯅꯍꯥꯛꯁꯨ ꯍꯩꯇꯕ ꯌꯥꯗꯕꯅꯤ꯫ ꯃꯍꯩ ꯑꯗꯨ ꯍꯩꯅꯕꯒꯤꯗꯃꯛꯇ ꯑꯩꯅ ꯅꯪꯕꯨ ꯉꯁꯤꯗꯒꯤ ꯇꯥꯛꯄꯤ ꯇꯝꯕꯤꯒꯗꯧꯔꯤꯕꯅꯤ꯫ ꯅꯪꯒ ꯂꯝꯕꯥ ꯄꯥꯒꯗꯧꯔꯤꯕ ꯃꯤꯁꯛ ꯑꯗꯨꯗꯤ ꯌꯥꯝꯅ ꯍꯦꯟꯅ ꯍꯩꯊꯣꯏ ꯁꯤꯡꯊꯣꯏꯈ꯭ꯔꯦ꯫ ꯃꯔꯝ ꯑꯗꯨꯅ ꯅꯍꯥꯛꯁꯨ ꯉꯁꯤꯗꯒꯤ ꯑꯩꯒ ꯂꯣꯏꯅꯅ ꯃꯍꯩ ꯇꯝꯒꯗꯕꯅꯤꯀꯣ꯫ ꯐꯔꯦ, ꯅꯍꯥꯛꯀꯤ ꯌꯨꯝꯕꯨ ꯎꯖꯕ ꯉꯝꯅꯅꯕ ꯂꯩꯋꯥ ꯃꯟꯇ꯭ꯔꯁꯤ ꯍꯥꯟꯅ ꯇꯝꯂꯁꯤ꯫ ꯑꯁꯨꯝꯅ ꯍꯥꯏꯔꯗꯨꯅ ꯗꯨꯕꯤꯌꯥꯡꯖꯨꯟꯅ ꯂꯩꯋꯥ ꯃꯟꯇ꯭ꯔ ꯑꯗꯣ ꯇꯝꯖꯈꯤ꯫ ꯂꯩꯋꯥ ꯃꯟꯇ꯭ꯔ ꯑꯗꯣ ꯍꯦꯛ ꯍꯩꯕ ꯍꯦꯛ ꯂꯣꯏꯕꯒ ꯃꯍꯥꯛꯅ ꯂꯩꯋꯥ ꯑꯗꯣ ꯁꯤꯖꯤꯟꯅꯗꯨꯅ ꯌꯦꯡꯂꯛꯄꯗ ꯌꯨꯝ ꯑꯗꯣ ꯍꯥꯟꯅꯒꯤ ꯃꯐꯝꯗ ꯑꯗꯨꯃꯛ ꯂꯩꯕ ꯎꯔꯤ꯫ ꯃꯗꯨ ꯎꯕꯗ ꯗꯨꯕꯤꯌꯥꯡꯖꯨꯟꯗꯨ ꯂꯩꯋꯥ ꯃꯟꯇ꯭ꯔ ꯍꯩꯕꯒꯤ ꯅꯨꯡꯉꯥꯏꯕ ꯀꯔꯤꯅꯣ ꯈꯔ ꯈꯪꯕ ꯍꯧꯔꯛꯈꯤ꯫ ꯃꯁꯤꯗꯒꯤꯗꯤ ꯗꯨꯕꯤꯌꯥꯡꯖꯨꯟꯒꯤ ꯃꯃꯥ ꯀꯧꯖꯨꯂꯤꯌꯥꯟꯗꯨ ꯃꯍꯥꯛꯅ ꯃꯤꯀꯞ ꯊꯣꯛꯂꯛꯄꯗ ꯃꯆꯥꯅꯨꯄꯥ ꯂꯩꯔꯝꯗꯕ ꯑꯗꯨꯗ ꯀꯗꯥꯏꯋꯥꯏꯗ ꯆꯠꯈ꯭ꯔꯕ ꯖꯥꯠꯅꯣ ꯍꯥꯏꯗꯨꯅ ꯀꯣꯏꯊꯤ ꯊꯤꯕ ꯃꯄꯥꯟꯗ ꯊꯣꯛꯂꯛꯄꯗꯒꯤ ꯗꯨꯕꯤꯌꯥꯡꯖꯨꯟꯗꯨ ꯃꯈꯥ ꯇꯥꯅ ꯂꯩꯋꯥ ꯃꯟꯇ꯭ꯔ ꯇꯝꯕ ꯌꯥꯔꯔꯣꯏ, ꯏꯃꯨꯡꯗ ꯆꯪꯂꯒꯦ ꯍꯥꯏꯔꯝꯂꯒ ꯃꯍꯥꯛ ꯏꯃꯨꯡꯂꯣꯝꯗ ꯑꯗꯨꯃꯛ ꯆꯪꯉꯛꯂꯤ꯫ ꯗꯨꯕꯤꯌꯥꯡꯖꯨꯟ ꯂꯥꯛꯄ ꯎꯕꯗ ꯀꯗꯥꯏ ꯆꯠꯂꯨꯔꯤꯕꯅꯣ ꯍꯥꯏꯗꯨꯅ ꯍꯪꯉꯤ ꯃꯃꯥ ꯀꯧꯖꯨꯂꯤꯌꯥꯟꯅ꯫ ꯃꯇꯝ ꯑꯗꯨꯗ ꯗꯨꯕꯤꯌꯥꯡꯖꯨꯟꯅ ꯑꯩ ꯑꯁꯦ ꯃꯄꯥꯟ ꯊꯣꯛꯂꯨꯔꯤꯕꯅꯤ ꯍꯥꯏꯗꯨꯅ ꯈꯨꯝꯃꯤ꯫ ꯃꯁꯤꯗꯒꯤꯗꯤ ꯀꯧꯖꯨꯂꯤꯌꯥꯟꯅ
matung manau mapan thokpada aingonda hairamgadabani haiduna imungda pusinki adubu Dobi Yangjunna ai sima angang macha natrabani phanayam chaurabani aduna ikai haiduna khumi adubu Kawu Juliana numonda kanana phana chauraba pakhang macha pharaba nupa machani haibati kanana haiduna sairi tung manau ai haudoktuna mapandana tomta thokpa yaroi haiduna sairi matam maduta Dobi Yangjun su hoi haiduna mahak adumak tumkhri Kawu Julian su tumthaki Dobi Yangjunna mahakna hek hipthabaga tumthaki haiduna hek tawbaga mahana haikiba lewa mantra sing adu nataba karam mahi leiba janu ataisu haininglakhi asidagiri Dobi Yangjunna nungti numit khudingi amamba hing athengbada thoktuna lewa mantra tamlagi haiduna khanki aduga ayama matamda nahaka yengnaba oigadoriba mi adudi nangonda gesu chahi yamba heli aduga haibesu mahana henkhri hairibasi misak adu kanabu oriba jano hayengdi soidana hanglage khaladuna mahak ado tumthaki